ꯈꯨꯔꯨꯝꯖꯔꯤ, ꯇꯥꯏꯝꯁ ꯑꯣꯐ ꯃꯅꯤꯄꯨꯔꯒꯤ The Morning Talk Raising the Voice ꯇꯥꯕꯤ ꯄꯨꯝꯅꯃꯛꯄꯨ ꯇꯔꯥꯝꯅ ꯑꯣꯛꯆꯔꯤ꯫ ꯑꯍꯥꯟꯕꯗ ꯉꯁꯤ ꯃꯅꯤꯄꯨꯔꯗ ꯐꯣꯡꯂꯤꯕ ꯄꯥꯎꯆꯦꯁꯤꯡꯗ ꯀꯔꯤ ꯀꯔꯝꯕ ꯄꯥꯎꯅ ꯑꯍꯥꯟꯕ ꯂꯃꯥꯏꯗ ꯃꯔꯨꯑꯣꯏꯕ ꯄꯥꯎ ꯑꯣꯏꯅ ꯐꯣꯡꯂꯤꯕꯒꯦ ꯑꯗꯨꯝꯇꯪ ꯌꯦꯡꯃꯤꯟꯅꯁꯤ꯫ ꯍꯨꯌꯦꯟ ꯂꯥꯟꯄꯥꯎ, ꯍꯨꯌꯦꯟ ꯂꯥꯟꯄꯥꯎꯗ ꯌꯥꯎꯔꯤꯕ ꯄꯥꯎꯁꯤ ꯄꯨꯋꯥꯔꯤꯗ ꯑꯍꯥꯟꯕ ꯑꯣꯏꯅ ꯃꯩꯇꯩ ꯆꯦꯡ ꯀꯦꯖꯤ 1ꯗ ꯂꯨꯄꯥ 52 ꯌꯧꯔꯦ, ꯍꯦꯟꯅꯁꯨ ꯇꯥꯡꯈꯠꯂꯛꯈꯤꯒꯗꯧꯔꯤ꯫ ꯏꯁꯤꯡ ꯇꯦꯡꯀꯤ ꯇꯦꯡꯀꯤ ꯂꯩꯗꯨꯅ ꯂꯧ ꯎꯈꯤꯕ ꯂꯧꯐꯝ ꯀꯌꯥꯗꯤ ꯐꯧ ꯅꯤꯡꯊꯤꯅ ꯄꯥꯟꯗꯨꯅ ꯂꯣꯛꯅꯕ ꯌꯥꯎꯔꯦ ꯍꯥꯏꯕꯅꯤ꯫ ꯂꯧ ꯁꯪꯒꯝ ꯑꯃꯒ ꯂꯝ ꯃꯈꯥꯏꯗ ꯃꯩꯇꯩ ꯐꯧ, ꯐꯧꯕꯣꯠ 35ꯔꯣꯝ ꯊꯣꯛꯄ ꯊꯦꯡꯅꯔꯦ꯫ ꯗꯤꯁꯦꯝꯕꯔ 18ꯗꯒꯤ ꯑꯦꯁꯦꯝꯕ꯭ꯂꯤ ꯀꯧꯅꯕ ꯀꯦꯕꯤꯅꯦꯠꯅ ꯋꯥꯔꯦꯞ ꯂꯧꯈ꯭ꯔꯦ꯫ ꯇꯨꯡꯖꯣꯏꯒꯤ ꯑꯩꯈꯣꯏꯒꯤ ꯗꯤꯁꯄ꯭ꯌꯨꯠ ꯁꯦꯇꯜ ꯇꯧꯅꯕ ꯀꯃꯤꯇꯤ ꯁꯦꯝꯕ ꯍꯥꯏꯅꯁꯨ ꯂꯦꯞꯅꯈ꯭ꯔꯦ꯫ ꯃꯤꯌꯥꯝꯒꯤ ꯃꯨꯚꯃꯦꯟꯠ ꯃꯈꯥ ꯇꯥꯅ ꯆꯠꯊꯅꯕ ꯋꯥꯔꯦꯞ ꯂꯧꯈ꯭ꯔꯦ ꯍꯥꯏꯕꯁꯤꯃ ꯍꯨꯌꯦꯟ ꯂꯥꯟꯄꯥꯎꯒꯤ ꯄꯥꯎ ꯑꯣꯏꯅ ꯌꯥꯎꯔꯤ꯫ ꯏꯆꯦꯜ ꯑꯦꯛꯁꯄ꯭ꯔꯦꯁꯇ ꯃꯅꯤꯄꯨꯔꯒꯤ ꯑꯦꯁꯦꯝꯕ꯭ꯂꯤ ꯃꯤꯐꯝ ꯀꯧꯗꯨꯅ ꯀꯦꯝꯞ ꯅꯥꯒꯥ ꯏꯁꯨꯒꯤ ꯃꯇꯥꯡꯗ ꯀꯨꯞꯅ ꯈꯟꯅꯅꯕ ꯀꯦꯕꯤꯅꯦꯠ ꯃꯤꯐꯝꯅ ꯋꯥꯔꯦꯞ ꯂꯧꯈ꯭ꯔꯦ꯫ ꯂꯝꯗꯝꯁꯤꯗ ꯍꯦꯟꯂꯨꯝ ꯑꯃꯗꯤ ꯍꯦꯟꯗꯤꯀ꯭ꯔꯥꯐꯠꯀꯤ ꯁꯦꯛꯇꯔꯅ ꯂꯂꯣꯟ ꯏꯇꯤꯛꯀꯤ ꯂꯝꯗ ꯑꯆꯧꯕ ꯊꯧꯗꯥꯡ ꯂꯧꯔꯤ ꯍꯥꯏꯕ ꯆꯤꯐ ꯃꯤꯅꯤꯁꯇꯔꯒꯤ ꯋꯥꯐꯝ ꯀꯣꯠ ꯇꯧꯗꯨꯅ ꯏꯆꯦꯜ ꯑꯦꯛꯁꯄ꯭ꯔꯦꯁꯇ ꯐꯣꯡꯂꯤ꯫ ꯃꯊꯪ ꯏꯔꯩꯕꯥꯛꯇ ꯃꯅꯤꯄꯨꯔꯗ ꯇꯦꯔꯤꯇꯣꯔꯤꯌꯦꯜ ꯀꯥꯎꯟꯁꯤꯜ ꯁꯦꯝꯕ ꯌꯥꯔꯣꯏ, ꯁꯉꯥꯏ ꯐꯦꯁꯇꯤꯚꯦꯜ ꯕꯣꯏꯀꯣꯠ ꯍꯟꯗꯣꯛꯄꯒꯤ ꯃꯇꯥꯡꯗꯗꯤ ꯋꯥꯔꯦꯞ ꯂꯧꯈꯤꯗ꯭ꯔꯦ꯫ ꯁꯤꯈ꯭ꯔꯕ ꯃꯤꯑꯣꯏ ꯑꯃ ꯊꯥ 6 ꯆꯨꯞꯅ ꯊꯕꯛ ꯁꯨꯍꯜꯂꯝꯂꯦ꯫ ꯑꯗꯨꯒ ꯑꯇꯣꯞꯄ ꯄꯥꯎ ꯑꯃꯗ ꯁꯉꯥꯏ ꯐꯦꯁꯇꯤꯚꯦꯜ 2019 ꯂꯥꯛꯂꯤꯕ ꯅꯤꯡꯊꯧꯀꯥꯕ ꯅꯨꯃꯤꯠ ꯐꯥꯎꯕꯗ ꯁꯥꯡꯗꯣꯛꯈ꯭ꯔꯦ꯫ ꯑꯦꯁꯦꯝꯕ꯭ꯂꯤꯒꯤ ꯃꯤꯐꯝ ꯗꯤꯁꯦꯝꯕꯔ 18ꯗ ꯐꯝꯂꯒꯅꯤ꯫ ꯃꯊꯪ ꯂꯝꯖꯤꯡꯕ ꯇꯥꯏꯝꯁ, ꯂꯝꯖꯤꯡꯕ ꯇꯥꯏꯝꯁꯇ ꯀꯦꯕꯤꯅꯦꯠ ꯃꯤꯐꯝ ꯗꯤꯁꯦꯝꯕꯔ 18ꯗꯒꯤ ꯅꯤꯡꯊꯝ ꯃꯤꯐꯝ, ꯀꯦꯕꯤꯅꯦꯠ ꯃꯤꯐꯝꯅ, ꯌꯦꯁ, ꯗꯤꯁꯦꯝꯕꯔ 18ꯗꯒꯤ ꯅꯤꯡꯊꯝ ꯃꯤꯐꯝ ꯄꯥꯡꯊꯣꯛꯅꯕ ꯋꯥꯔꯦꯞ ꯂꯧꯔꯦ ꯍꯥꯏꯕ ꯁ꯭ꯄꯣꯛꯁꯄꯔꯁꯟ ꯒꯚꯔꯟꯃꯦꯟꯠꯀꯤ ꯔꯥꯙꯦꯁ꯭ꯌꯥꯝ꯫ ꯁꯉꯥꯏ ꯐꯦꯁꯇꯤꯚꯦꯜ ꯗꯤꯁꯦꯝꯕꯔ 2 ꯐꯥꯎꯕ ꯁꯥꯡꯗꯣꯛꯈ꯭ꯔꯦ꯫ ꯀꯣꯀꯣꯃꯤꯒꯤ ꯈꯣꯡꯖꯪ ꯍꯦꯟꯅ ꯀꯟꯁꯤꯟꯅꯕ ꯃꯤꯌꯥꯝꯅ ꯆꯦꯛꯁꯤꯟꯅ ꯂꯩꯕ ꯃꯊꯧ ꯇꯥꯏ ꯍꯥꯏꯕ ꯁꯨꯅꯤꯜ ꯀꯔꯥꯝꯒꯤ ꯋꯥꯐꯝ ꯀꯣꯠ ꯇꯧꯔꯤ꯫ ꯑꯇꯣꯞꯄꯗ CABꯗ ꯑꯋꯥꯡ ꯅꯣꯡꯄꯣꯛ ꯌꯥꯎꯍꯟꯗꯅꯕ ꯑꯣꯄꯣꯖꯤꯁꯟ MPꯁꯤꯡꯅ ꯇꯛꯁꯤꯟꯈ꯭ꯔꯦ꯫ ꯃꯅꯤꯄꯨꯔꯤꯁꯤꯡ ꯊꯕꯛ ꯁꯨꯕꯒꯤ ꯆꯥꯡ ꯍꯦꯟꯒꯠꯂꯛꯄꯅ ꯂꯝꯗꯝ ꯑꯁꯤꯒꯤ ꯁꯦꯟꯃꯤꯠꯂꯣꯟ ꯐꯒꯠꯂꯛꯂꯤ ꯍꯥꯏꯕ CMꯒꯤ ꯋꯥꯐꯝ꯫ ꯑꯐꯕ ꯈꯨꯟꯅꯥꯏ ꯑꯃꯒꯤꯗꯃꯛ ꯃꯍꯩꯔꯣꯏꯁꯤꯡꯅ ꯊꯕꯛ ꯇꯧꯒꯗꯕꯅꯤ ꯍꯥꯏꯕꯁꯤꯃꯁꯨ ꯑꯩꯈꯣꯏꯒꯤ ꯂꯝꯖꯤꯡꯕ ꯇꯥꯏꯝꯁꯇ ꯐꯣꯡꯂꯤ꯫ ꯃꯊꯪ ꯅꯍꯥꯔꯣꯜꯒꯤ ꯊꯧꯗꯥꯡ, ꯅꯍꯥꯔꯣꯜꯒꯤ ꯊꯧꯗꯥꯡꯗ ꯁ꯭ꯇꯦꯠ ꯀꯦꯕꯤꯅꯦꯠꯅ ꯑꯦꯁꯦꯝꯕ꯭ꯂꯤ ꯃꯤꯐꯝ ꯗꯤꯁꯦꯝꯕꯔ 18 ꯀꯧꯈ꯭ꯔꯦ꯫ ꯅꯥꯒꯥꯂꯦꯟꯗꯅ ꯂꯝ ꯍꯦꯟꯖꯤꯜꯂꯛꯄꯒꯤ ꯌꯦꯡꯁꯤꯟꯅꯕ ꯀꯃꯤꯇꯤ ꯁꯦꯝꯈ꯭ꯔꯦ꯫ ꯏꯌꯣꯡ ꯐꯤꯁꯥꯕꯤꯁꯤꯡꯅ ꯁꯥꯕ ꯐꯤꯔꯣꯜꯗꯒꯤ ꯁ꯭ꯀꯨꯜ ꯃꯍꯩꯔꯣꯏꯁꯤꯡꯒꯤ ꯌꯨꯅꯤꯐꯣꯔꯝ ꯇꯨꯅꯕ ꯁꯔꯀꯥꯔꯅ ꯈꯟꯅꯔꯤ ꯍꯥꯏꯕ ꯆꯤꯐ ꯃꯤꯅꯤꯁꯇꯔꯒꯤ ꯋꯥꯐꯝ꯫ ꯍꯣꯝ ꯃꯤꯅꯤꯁꯇꯔꯅ ꯇꯦꯔꯤꯇꯣꯔꯤꯌꯦꯜ ꯀꯥꯎꯟꯁꯤꯜ ꯁꯦꯝꯕꯒꯤ ꯍꯥꯏꯅ ꯅꯥꯀꯣꯏꯅꯅ ꯊꯝꯂꯛꯈꯤꯕ ꯋꯥꯐꯝꯒꯤ ꯃꯥꯌꯣꯛꯇ ꯂꯦꯞꯅꯕ ꯋꯥꯔꯦꯞ ꯂꯧꯈ꯭ꯔꯦ, ꯂꯦꯞꯅꯕ ꯋꯥꯔꯦꯞ ꯂꯧꯈ꯭ꯔꯦ ꯍꯥꯏꯕꯅꯤ꯫ ꯖꯄꯥꯟꯒꯤ ꯄ꯭ꯔꯥꯏꯝ ꯃꯤꯅꯤꯁꯇꯔ ꯁꯤꯟꯖꯣ ꯑꯥꯕꯦ ꯏꯝꯐꯥꯜꯗ ꯂꯥꯛꯀꯗꯧꯔꯤ ꯍꯥꯏꯕ ꯄꯥꯎꯁꯤꯃꯁꯨ ꯅꯍꯥꯔꯣꯜꯒꯤ ꯊꯧꯗꯥꯡꯒꯤ ꯄꯥꯎꯗ ꯌꯥꯎꯔꯤ꯫ ꯃꯊꯪ ꯄꯣꯛꯅꯐꯝꯗ ꯌꯥꯎꯔꯤꯁꯦ ꯃꯅꯤꯄꯨꯔ ꯁꯉꯥꯏ ꯐꯦꯁꯇꯤꯚꯦꯜ ꯅꯨꯃꯤꯠ 2ꯅꯤ ꯁꯥꯡꯗꯣꯛꯈ꯭ꯔꯦ꯫ ꯅꯤꯡꯊꯝ ꯃꯤꯐꯝ ꯗꯤꯁꯦꯝꯕꯔ 18ꯗꯒꯤ ꯐꯝꯂꯅꯤ꯫ ꯃꯤꯌꯥꯝꯒꯤ ꯃꯤꯐꯝꯅ ꯆꯪꯁꯤꯜꯂꯤꯕ ꯈꯣꯡꯖꯪ ꯑꯁꯤ ꯃꯈꯥ ꯇꯥꯅ ꯆꯪꯁꯤꯟꯅꯕ ꯍꯥꯏꯕ ꯌꯥꯎꯅ ꯄꯨꯟꯅ ꯋꯥꯔꯦꯞ ꯃꯉꯥ ꯂꯧꯈ꯭ꯔꯦ꯫ ꯍꯦꯟꯂꯨꯝ ꯑꯦꯟ ꯍꯦꯟꯗꯤꯀ꯭ꯔꯥꯐꯠ ꯃꯣꯜ ꯍꯥꯡꯗꯣꯛꯈ꯭ꯔꯦ꯫ ꯑꯗꯨꯒ CAA ꯕꯤꯜꯒꯤ ꯈꯟꯅꯕꯗ ꯃꯅꯤꯄꯨꯔꯒꯤꯗꯤ ꯕꯥꯇꯣꯟ ꯐꯪꯗꯦ꯫ ꯅꯦꯁꯣꯒꯤ ꯖꯦꯅꯔꯦꯜ ꯁꯦꯀ꯭ꯔꯦꯇꯔꯤꯗꯤ ꯏꯝꯐꯥꯜ ꯊꯥꯗꯣꯛꯈ꯭ꯔꯦ꯫ ꯁꯦꯟꯇꯔꯒꯤ ꯊꯧꯑꯣꯡ ꯑꯁꯤ ꯃꯤꯌꯥꯝꯒꯤ ꯑꯌꯥꯕ ꯂꯧꯕ ꯅꯠꯇꯦ, ꯈꯟꯅꯔꯝꯂꯦ ꯍꯥꯏꯕꯗꯨ ꯈꯛꯀꯤꯅꯤ ꯍꯥꯏꯕ ꯅꯤꯡꯊꯧꯖꯥ ꯂꯟꯆꯥꯒꯤ ꯋꯥꯐꯝ ꯌꯥꯎꯔꯤ꯫ ꯃꯊꯪꯗ ꯁꯅꯥ ꯂꯩꯕꯥꯛ, ꯁꯅꯥ ꯂꯩꯕꯥꯛꯇ ARꯅ ꯅꯨꯄꯤꯒꯤ ꯍꯛꯆꯥꯡ ꯊꯣꯡ ꯃꯅꯨꯡꯗ ꯈꯨꯠ ꯊꯤꯟꯖꯤꯟꯗꯨꯅ ꯆꯦꯛ ꯇꯧꯈ꯭ꯔꯦ꯫ MHRCꯅ DGPꯗꯒꯤ ꯃꯔꯤꯛ ꯆꯨꯝꯕ ꯔꯤꯄꯣꯔꯠ ꯀꯧꯈ꯭ꯔꯦ꯫ ꯖꯄꯥꯟꯒꯤ ꯄ꯭ꯔꯥꯏꯝ ꯃꯤꯅꯤꯁꯇꯔ ꯏꯝꯐꯥꯜꯗ ꯂꯥꯛꯀꯗꯧꯔꯤ, ꯑꯗꯨꯒ ꯑꯦꯁꯦꯝꯕ꯭ꯂꯤ ꯁꯦꯁꯟ ꯗꯤꯁꯦꯝꯕꯔ 18ꯗ ꯀꯧꯅꯕ ꯔꯤꯀꯃꯦꯟ ꯇꯧꯈ꯭ꯔꯦ꯫ ꯃꯩꯒꯤ ꯇꯦꯛꯁ ꯍꯦꯟꯒꯠꯅꯕ ꯋꯥꯔꯦꯞ ꯂꯧꯈ꯭ꯔꯦ꯫ ꯑꯔꯣꯏꯕꯗ ꯁꯉꯥꯏ ꯑꯦꯛꯁꯄ꯭ꯔꯦꯁꯇ ꯉꯁꯤ ꯌꯥꯎꯔꯤꯕꯁꯤ ꯀꯣꯀꯣꯃꯤꯒꯤ ꯃꯤꯐꯝ ꯈꯣꯡꯖꯪ ꯃꯈꯥ ꯇꯥꯅ ꯑꯗꯨꯃꯛ ꯆꯪꯁꯤꯟꯅꯕ ꯋꯥꯔꯦꯞ ꯂꯧꯈ꯭ꯔꯦ꯫ MP 12ꯅ CAA ꯕꯤꯜꯒꯤ ꯃꯥꯌꯣꯛꯇ PMꯗ ꯆꯦ ꯏꯈ꯭ꯔꯦ꯫ ꯄꯥꯔꯂꯤꯌꯥꯃꯦꯟꯠꯀꯤ ꯃꯄꯥꯟꯗ ꯈꯣꯡꯖꯪ ꯆꯪꯁꯤꯟꯈ꯭ꯔꯦ ꯍꯥꯏꯕꯁꯤꯃ ꯁꯉꯥꯏ ꯑꯦꯛꯁꯄ꯭ꯔꯦꯁꯀꯤ ꯃꯁꯤ ꯃꯔꯨꯑꯣꯏꯕ ꯄꯥꯎ ꯑꯣꯏꯅ ꯐꯣꯡꯂꯤ꯫ ꯉꯁꯤ ꯐꯣꯡꯂꯤꯕ ꯁꯤꯒꯨꯝꯕ ꯃꯔꯨꯑꯣꯏꯕ ꯄꯥꯎꯁꯤꯡꯁꯤꯒꯤ ꯃꯇꯥꯡꯗ ꯈꯟꯅꯅꯕ ꯑꯩꯈꯣꯏꯒꯤ ꯁ꯭ꯇꯨꯗꯤꯑꯣꯗ ꯍꯧꯖꯤꯛ ꯂꯦꯡꯁꯤꯟꯗꯨꯅ ꯂꯩꯕꯁꯤ ꯀꯪꯂꯩꯄꯥꯛꯀꯤ ꯃꯩꯔꯥꯒꯤ ꯑꯦꯗꯤꯇꯔ ꯇꯥꯃꯣ ꯁꯝꯖꯥꯏ, ꯇꯥꯃꯣ ꯁꯝꯖꯥꯏ ꯇꯔꯥꯝꯅ ꯑꯣꯛꯆꯔꯤ꯫ ꯇꯥꯃꯣ, ꯑꯍꯥꯟꯕꯗ ꯑꯩꯈꯣꯏ ꯉꯔꯥꯡꯒꯤ ꯀꯣꯀꯣꯃꯤꯒꯤ ꯃꯤꯌꯥꯝꯒꯤ ꯃꯤꯐꯝ ꯍꯥꯏꯕ ꯇꯥꯔꯦ, ꯅꯍꯥꯟ ꯌꯨꯅꯤꯌꯟ ꯃꯤꯅꯤꯁꯇꯔꯒ ꯎꯅꯔꯨꯔꯕ ꯃꯇꯨꯡꯗ, ꯃꯗꯨꯒꯤ ꯃꯇꯨꯡꯗ ꯀꯔꯤ ꯃꯈꯥ ꯇꯥꯕ ꯃꯤꯌꯥꯝꯒꯤ ꯑꯣꯏꯕ ꯐꯤꯔꯦꯞ ꯂꯧꯒꯗꯒꯦ ꯍꯥꯏꯕꯗꯨꯒꯤ ꯃꯇꯥꯡꯗ ꯉꯔꯥꯡ ꯑꯩꯈꯣꯏꯒꯤ ꯐꯝꯈꯤꯕ ꯃꯤꯐꯝꯅ ꯋꯥꯔꯦꯞ ꯃꯉꯥ ꯂꯧꯈ꯭ꯔꯦ꯫ ꯃꯔꯨꯑꯣꯏꯅ ꯑꯩꯈꯣꯏꯒꯤ ꯑꯦꯁꯦꯝꯕ꯭ꯂꯤ ꯁꯦꯁꯟ, ꯁ꯭ꯄꯦꯁꯦꯜ ꯑꯦꯁꯦꯝꯕ꯭ꯂꯤ ꯁꯦꯁꯟ ꯑꯃ ꯑꯗꯨꯝ ꯃꯈꯥ ꯇꯥꯅ ꯑꯩꯈꯣꯏꯒꯤ ꯀꯧꯍꯟꯅꯅꯕꯒꯤ ꯗꯤꯃꯥꯟ ꯌꯥꯎꯔꯤ꯫ ꯁꯉꯥꯏ ꯐꯦꯁꯇꯤꯚꯦꯜꯒꯤ ꯕꯣꯏꯀꯣꯠ ꯍꯟꯗꯣꯛꯄ ꯂꯩꯇ꯭ꯔꯤ꯫ ꯑꯗꯨꯒ ꯍꯥꯏꯔꯤꯕ ꯑꯩꯈꯣꯏꯒꯤ ꯇꯦꯔꯤꯇꯣꯔꯤꯌꯦꯜ ꯀꯥꯎꯟꯁꯤꯜꯒꯨꯝꯕ ꯁꯦꯝꯕ ꯌꯥꯕꯒꯤ ꯏꯪꯒꯤꯠ ꯑꯃ ꯌꯨꯅꯤꯌꯟ ꯃꯤꯅꯤꯁꯇꯔꯅ ꯄꯤꯔꯛꯄ ꯑꯗꯨ ꯁꯨꯅꯤꯜ ꯀꯔꯥꯝꯅꯁꯨ ꯑꯩꯈꯣꯏ ꯇꯣꯝ ꯇꯤꯚꯤꯗ ꯁꯦ ꯑꯩꯈꯣꯏ ꯇꯣꯉꯥꯟ ꯇꯣꯉꯥꯟꯅ ꯑꯦꯀꯥꯗꯃꯤꯛ ꯑꯣꯚꯔꯑꯣꯜ ꯌꯦꯡꯉꯀꯥꯟꯗ ꯑꯃꯨꯛ ꯉꯔꯥꯡꯒꯤ ꯁꯨꯝꯕ ꯑꯩꯈꯣꯏꯒꯤ ꯀꯣꯀꯣꯃꯤꯒꯤ ꯃꯤꯌꯥꯝꯒꯤ ꯃꯤꯐꯝꯅ ꯂꯧꯔꯛꯂꯤꯕ ꯋꯥꯔꯦꯞꯁꯤꯡ ꯑꯁꯤ ꯃꯇꯥꯡꯗ ꯇꯥꯃꯣꯒꯤ ꯋꯥꯈꯜꯂꯣꯟ ꯈꯤꯇꯪ ꯊꯝꯕꯤꯔꯛꯀꯅꯤ꯫ ꯃꯁꯤ ꯑꯩꯈꯣꯏꯒꯤ ꯁꯤꯒꯤ ꯇꯧꯕꯅꯦ꯫ ꯀꯣꯀꯣꯃꯤꯒꯤ ꯉꯔꯥꯡꯒꯤ ꯑꯩꯈꯣꯏꯒꯤ ꯃꯤꯐꯝꯗ ꯂꯧꯈꯤꯕ ꯋꯥꯔꯦꯞ ꯑꯁꯤꯃꯛꯁꯤ ꯃꯥꯅ ꯀꯣꯀꯣꯃꯤꯒꯤ ꯈꯣꯡꯖꯪ ꯑꯁꯤ ꯍꯟꯗꯣꯛꯑꯣꯏ ꯍꯥꯏꯕꯅꯤ꯫ ꯃꯤꯌꯥꯝꯅ ꯌꯥꯝ ꯊꯥꯖꯔꯝꯕꯁꯤ ꯑꯩꯈꯣꯏꯒꯤ ꯍꯧꯖꯤꯛ ꯑꯣꯏꯔꯤꯕ ꯑꯩꯈꯣꯏꯒꯤ ꯅꯥꯒꯥꯒꯤ ꯋꯥꯔꯤ ꯁꯥꯕꯒꯤ ꯋꯥꯔꯣꯏꯁꯤꯟ ꯄꯨꯔꯛꯄꯗ ꯃꯅꯤꯄꯨꯔ ꯇꯦꯔꯤꯇꯣꯔꯤꯌꯦꯜ ꯏꯟꯇꯤꯒ꯭ꯔꯤꯇꯤ ꯑꯃꯗꯤ ꯑꯩꯈꯣꯏꯒꯤ ꯀꯔꯤꯒꯨꯝꯕ ꯍꯤꯔꯝ ꯑꯃꯠꯇꯅ ꯃꯅꯤꯄꯨꯔ ꯀꯥꯏꯕ ꯌꯥꯔꯣꯏꯅ ꯍꯥꯏꯕꯁꯤꯅꯦꯕ꯫ ꯑꯗꯨ ꯃꯇꯥꯡꯁꯤꯒꯤ ꯃꯇꯥꯡꯗꯅꯦ ꯑꯩꯈꯣꯏꯒꯤ ꯃꯅꯤꯄꯨꯔ ꯆꯤꯐ ꯃꯤꯅꯤꯁꯇꯔ ꯑꯩꯈꯣꯏꯒꯤ ꯑꯣꯅꯔꯦꯕꯜ ꯑꯩꯈꯣꯏꯒꯤ ꯕꯤꯔꯦꯟꯅꯗꯤ ꯏꯍꯥꯟ ꯍꯥꯟꯕꯗ ꯑꯩꯈꯣꯏ ꯁ꯭ꯇꯦꯛ ꯍꯣꯜꯗꯔ ꯍꯥꯏꯇꯥꯔꯦ, ꯑꯗꯒꯤ ꯑꯩꯈꯣꯏꯒꯤ ꯃꯌꯥꯝ ꯀꯣꯀꯣꯃꯤꯗ ꯀꯩꯅꯣ ꯍꯥꯏ ꯂꯩꯔꯦꯕ꯫ ꯁꯤ ꯑꯩꯈꯣꯏꯒꯤ ꯄ꯭ꯔꯥꯏꯝ ꯃꯤꯅꯤꯁꯇꯔꯅ ꯑꯗꯒꯤ ꯑꯩꯈꯣꯏ ꯌꯨꯅꯤꯌꯟ ꯍꯣꯝ ꯃꯤꯅꯤꯁꯇꯔꯅ ꯀꯔꯤꯃꯠꯇ ꯅꯥꯒꯥꯒꯤ ꯑꯩꯈꯣꯏ ꯋꯥꯔꯣꯏꯁꯤꯟ ꯄꯨꯔꯛꯄ ꯃꯇꯝꯁꯤꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯑꯗꯒꯤ ꯑꯄꯨꯟꯕꯒꯤ ꯁꯛꯇꯝ ꯑꯗꯨꯒ ꯑꯦꯅꯤ ꯑꯃꯠꯇ ꯍꯤꯔꯝꯗ ꯀꯥꯏꯕ ꯄꯤꯔꯣꯏ ꯍꯥꯏꯕꯁꯦ ꯍꯥꯏꯗꯅ ꯂꯩꯔꯕꯅꯤ꯫ ꯁ꯭ꯇꯦꯛ ꯍꯣꯜꯗꯔ ꯇꯥꯟꯅꯒꯅꯤ ꯍꯥꯏꯅ ꯑꯗꯨꯝ ꯁꯤ ꯑꯦꯅꯤ ꯏꯁꯨ ꯈꯨꯗꯤꯡꯒꯤ ꯄ꯭ꯔꯥꯏꯝ ꯃꯤꯅꯤꯁꯇꯔ, ꯑꯩꯈꯣꯏꯒꯤ ꯆꯤꯐ ꯃꯤꯅꯤꯁꯇꯔ ꯍꯥꯏ ꯂꯩꯔꯕꯅꯦꯕ꯫ ꯑꯗꯨꯕꯨ ꯊꯥꯖꯗꯕꯗꯒꯤ ꯃꯈꯣꯏꯁꯤ ꯑꯃꯨꯛꯇ ꯎꯅꯕ ꯆꯠꯁꯤ ꯍꯥꯏꯅ ꯑꯩꯈꯣꯏ ꯎꯅꯕ ꯆꯠꯂꯨꯕꯅꯦꯕ꯫ ꯑꯗꯨꯕꯨ ꯎꯅꯕ ꯆꯠꯂꯝꯗꯥꯏ ꯃꯇꯝꯗꯨꯗ ꯀꯣꯀꯣꯃꯤꯅꯁꯨ ꯑꯩꯈꯣꯏꯒꯤ ꯃꯅꯤꯄꯨꯔ ꯃꯤꯌꯥꯝꯒꯤ ꯑꯌꯥꯕ ꯑꯃ ꯂꯧꯔꯀꯥꯟꯗ ꯑꯩꯈꯣꯏ ꯎꯅꯔꯨꯔꯥ ꯎꯅꯒꯗ꯭ꯔꯥ ꯍꯥꯏꯕꯗꯨꯃꯗꯤ ꯂꯧꯔꯝꯗ꯭ꯔꯦ꯫ ꯑꯗꯨ ꯃꯣꯏ ꯌꯥꯝꯅ ꯍꯥꯊꯨ ꯍꯥꯊꯨꯅ ꯍꯦꯛꯇ ꯅꯨꯃꯤꯗꯥꯡ ꯀꯣꯏꯆꯦꯟ ꯆꯦꯟꯅꯗꯅ ꯇꯧꯔꯀꯥꯟꯗ ꯅꯣꯡꯉꯥꯜꯂꯒ ꯎꯅꯕ ꯆꯠꯈ꯭ꯔꯦ꯫ ꯎꯅꯕ ꯆꯠꯄꯗꯨꯗ ꯑꯩꯈꯣꯏꯅ ꯆꯤꯐ ꯃꯤꯅꯤꯁꯇꯔ ꯑꯩꯈꯣꯏ ꯑꯦꯟ ꯕꯤꯔꯦꯟꯅ ꯍꯥꯏꯈꯤꯕ ꯋꯥꯐꯝ ꯈꯨꯗꯤꯡꯃꯛ ꯀꯔꯤꯃꯠꯇ ꯍꯣꯡꯗꯅ ꯑꯩꯈꯣꯏꯒꯤ ꯌꯨꯅꯤꯌꯟ ꯍꯣꯝ ꯃꯤꯅꯤꯁꯇꯔꯅ ꯑꯩꯈꯣꯏꯒꯤ ꯑꯃꯤꯠ ꯁꯥꯍꯅ ꯑꯗꯨꯝ ꯍꯥꯏꯔꯛꯑꯦ, ꯆꯞ ꯃꯥꯟꯅꯩꯌꯦꯕ꯫ ꯑꯗꯨꯅ ꯁꯤꯃ ꯇꯧꯔꯔꯣꯏ, ꯅꯣꯏ ꯑꯩꯈꯣꯏ ꯎꯅꯔꯕꯅꯤꯅ ꯁꯤ ꯇꯧꯔꯔꯣꯏ, ꯑꯩ ꯁꯦꯡꯅ ꯍꯥꯏꯕꯁꯤꯅꯤ, ꯑꯗꯨꯒ ꯑꯏꯕ ꯆꯦꯔꯣꯜ ꯄꯤꯕ ꯆꯠꯅꯗꯦ ꯍꯥꯏꯕ ꯁꯤꯁꯤꯅꯦꯅ ꯍꯥꯏꯕꯗꯨ ꯃꯣꯏ ꯑꯁꯦꯡꯕꯗꯨ ꯍꯥꯏꯕ ꯌꯥꯏꯑꯕ꯫ ꯑꯗꯨ ꯅꯠꯇ꯭ꯔꯒꯁꯨ ꯃꯥꯅ ꯑꯩꯈꯣꯏꯒꯤ ꯄ꯭ꯔꯥꯏꯝ ꯃꯤꯅꯤꯁꯇꯔ ꯐꯥꯎꯅ ꯐꯥꯎꯕ ꯌꯥꯝ ꯊꯋꯥꯏ ꯌꯥꯎꯅ ꯀꯧꯗꯅ, "ꯑꯦ, ꯅꯈꯣꯏꯒꯤ ꯃꯅꯤꯄꯨꯔꯗ ꯑꯋꯥꯡ ꯅꯣꯡꯄꯣꯛ ꯂꯥꯡꯉꯤ ꯄꯨꯝꯅꯃꯛ ꯁꯣꯛꯍꯜꯂꯣꯏ" ꯍꯥꯏꯔꯒ ꯄ꯭ꯔꯥꯏꯝ ꯃꯤꯅꯤꯁꯇꯔ ꯑꯩꯈꯣꯏꯒꯤꯁꯤ, ꯑꯩꯈꯣꯏ ꯑꯣꯅꯔꯦꯕꯜ ꯄ꯭ꯔꯥꯏꯝ ꯃꯤꯅꯤꯁꯇꯔ ꯑꯩꯈꯣꯏꯒꯤꯁꯤꯅ ꯅꯔꯦꯟꯗ꯭ꯔ ꯃꯣꯗꯤꯅ ꯁꯤ ꯀꯣꯀꯣꯃꯤꯗ ꯕꯥꯇꯣꯟ ꯇꯧꯕ ꯌꯥꯏ꯫ ꯑꯩꯈꯣꯏ ꯑꯣꯜ ꯄꯣꯂꯤꯇꯤꯀꯦꯜ ꯄꯥꯔꯇꯤꯗ ꯑꯩꯈꯣꯏꯒꯤ ꯁꯤ ꯃꯌꯥꯝꯗ ꯕꯥꯇꯣꯟ ꯇꯧꯕ ꯌꯥꯏ꯫ ꯑꯗꯒꯤ ꯃꯅꯤꯄꯨꯔꯒꯤ ꯑꯩꯈꯣꯏꯒꯤ ꯆꯤꯐ ꯃꯤꯅꯤꯁꯇꯔ ꯀꯣ ꯅꯆꯤꯡꯕꯗ ꯍꯥꯏ ꯂꯥꯛꯑꯀꯥꯟꯗ, "ꯑꯩ ꯅꯪꯅ ꯑꯩꯈꯣꯏꯒꯤ ꯂꯤꯗꯔꯅꯤ, ꯁꯔꯀꯥꯔꯁꯤꯒꯤꯗꯤ ꯂꯩꯗꯅꯀꯣ, ꯆꯤꯐ ꯃꯤꯅꯤꯁꯇꯔꯅꯤ, ꯑꯗꯨ ꯁꯤ ꯑꯩꯈꯣꯏ ꯀꯔꯝ ꯇꯧꯔꯣꯏ" ꯍꯥꯏꯕꯁꯨ ꯍꯥꯟꯅ ꯄ꯭ꯔꯥꯏꯝ ꯃꯤꯅꯤꯁꯇꯔꯅ ꯍꯥꯏꯗꯅ ꯍꯥꯏꯕ ꯌꯥꯏꯑꯕ꯫ ꯑꯗꯨꯕꯨ ꯄ꯭ꯔꯥꯏꯝ ꯃꯤꯅꯤꯁꯇꯔ ꯑꯃꯁꯨꯡ ꯌꯨꯅꯤꯌꯟ ꯍꯣꯝ ꯃꯤꯅꯤꯁꯇꯔ ꯑꯩꯈꯣꯏ ꯑꯃꯤꯠ ꯁꯥꯍꯒꯤ ꯃꯕꯨꯛꯆꯦꯜ ꯁꯦꯡꯗꯦ꯫ ꯑꯗꯨꯅꯅꯤ ꯉꯔꯥꯡ ꯑꯩꯈꯣꯏꯒꯤ ꯑꯃꯨꯛ ꯍꯟꯅ ꯑꯩꯈꯣꯏꯒꯤ ꯃꯌꯥꯝ ꯃꯅꯤꯄꯨꯔꯒꯤ ꯃꯤꯌꯥꯝꯅꯁꯨ ꯀꯣꯀꯣꯃꯤꯒ ꯑꯩꯈꯣꯏ ꯍꯣꯝ ꯃꯤꯅꯤꯁꯇꯔ ꯎꯅꯔꯨꯕꯗꯒꯤꯗꯤ ꯌꯥꯝꯅ ꯂꯥꯡꯇꯛꯅꯕ ꯑꯃ, ꯀꯣꯀꯣꯃꯤꯒꯤ ꯐꯤꯔꯦꯞꯁꯤ ꯀꯔꯤꯅꯣ, ꯃꯥꯒꯤ ꯐꯥꯔꯝ ꯁ꯭ꯇꯦ ꯑꯃ ꯂꯧꯐꯝ ꯊꯣꯛꯏ ꯍꯥꯏꯕꯁꯤ ꯂꯩꯔꯤꯅꯦꯕ꯫ ꯑꯗꯨ ꯉꯔꯥꯡꯁꯦ ꯂꯝꯐꯦꯜꯗ ꯑꯩꯈꯣꯏꯒꯤ ꯏꯟꯗꯤꯌꯥꯟ ꯃꯦꯗꯤꯀꯦꯜ ꯑꯦꯁꯣꯁꯤꯌꯦꯁꯟꯒꯤ ꯀꯟꯐꯔꯦꯟꯁ ꯍꯣꯜꯗ ꯑꯩꯈꯣꯏ ꯃꯤꯇꯤꯡ ꯇꯧꯔꯦ꯫ ꯃꯤ ꯑꯩꯈꯣꯏ 34-5 ꯋꯥ ꯉꯥꯡꯉꯦ꯫ ꯑꯗꯨ ꯃꯌꯥꯝꯗꯨꯒꯤ ꯋꯥ ꯉꯥꯡꯕꯒꯤ ꯂꯧꯕ ꯃꯇꯝꯗ ꯃꯣꯏꯅ ꯈꯣꯡꯖꯪ ꯍꯟꯗꯣꯛꯑꯣꯏ, ꯆꯪꯁꯤꯟꯒꯅꯤ꯫ ꯑꯩꯈꯣꯏꯒꯤ ꯀꯩꯅꯣꯁꯨꯅꯤ, ꯀꯩꯅꯣ, ꯁꯉꯥꯏ ꯐꯦꯁꯇꯤꯚꯦꯜꯁꯨ ꯕꯣꯏꯀꯣꯠ ꯇꯧꯕꯒꯤ ꯈꯣꯡꯖꯪ ꯍꯟꯗꯣꯛꯇꯦ꯫ ꯑꯗꯨ ꯂꯥꯛꯏꯕ ꯗꯤꯁꯦꯝꯕꯔ ꯑꯩꯈꯣꯏꯒꯤ ꯇꯥꯡ 10ꯁꯤꯐꯥꯎꯒꯤ ꯃꯅꯨꯡꯗ ꯑꯈꯟꯅꯕ ꯑꯦꯁꯦꯝꯕ꯭ꯂꯤ ꯃꯤꯐꯝ ꯁꯦꯁꯟ ꯑꯃ ꯀꯧꯔꯀꯥꯟꯗ ꯑꯃꯨꯛꯀ ꯍꯟꯅ ꯑꯩꯈꯣꯏꯒꯤ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯄꯨꯝꯅꯃꯛ ꯁꯛꯇꯝ ꯑꯃꯁꯨꯡ ꯑꯦꯅꯤ ꯍꯤꯔꯝ ꯑꯃꯗ ꯀꯥꯏꯍꯟꯕ ꯌꯥꯔꯣꯏ ꯍꯥꯏꯕꯒꯤ ꯋꯥꯔꯦꯞ ꯂꯧ ꯑꯅ ꯍꯥꯏꯕꯅꯤ꯫ ꯃꯌꯥꯝ ꯑꯩꯈꯣꯏ ꯆꯪꯁꯤꯜꯂꯛꯏꯕꯁꯦ꯫ ꯑꯗꯨꯅꯗꯤ ꯍꯧꯖꯤꯛꯇꯤ ꯑꯗꯨꯗ ꯁꯨꯅꯤꯜ ꯈꯔꯥꯝꯅ ꯍꯥꯏ, ꯌꯥꯝ ꯁꯦꯡꯅ ꯃꯥꯅ ꯍꯥꯏꯕꯅ, ꯌꯥꯝ ꯕꯣꯜꯗꯂꯤ ꯍꯥꯏꯕ ꯋꯥ ꯑꯃꯅ, ꯑꯣꯅꯔꯦꯕꯜꯅ ꯑꯩꯈꯣꯏꯒꯤ ꯌꯨꯅꯤꯌꯟ ꯍꯣꯝ ꯃꯤꯅꯤꯁꯇꯔꯗ ꯐꯣꯡꯗꯣꯔꯛꯄ ꯃꯇꯝꯗꯗꯤ ꯑꯩꯈꯣꯏꯒꯤ ꯃꯁꯤ ꯋꯥꯔꯣꯏꯁꯤꯟ ꯄꯨꯔꯛꯄ ꯃꯇꯝꯗ ꯑꯩꯈꯣꯏꯒꯤ ꯇꯦꯔꯤꯇꯣꯔꯤꯌꯦꯜ ꯀꯥꯎꯟꯁꯤꯜ ꯑꯃ ꯑꯩꯈꯣꯏꯒꯤ ꯄꯤꯅꯤꯡꯕꯒꯤ ꯋꯥꯁꯤ ꯌꯥꯝ ꯁꯦꯡꯅ ꯑꯩꯈꯣꯏꯒꯤ ꯐꯣꯡꯗꯣꯛꯄꯗꯨ ꯎꯔꯦ꯫ ꯃꯗꯨꯗꯤ ꯁꯨꯡꯌꯥ ꯌꯥꯔꯣꯏ ꯁꯤꯅꯦꯕ꯫ ꯃꯗꯨꯅ ꯃꯅꯤꯄꯨꯔ ꯀꯥꯏꯕ ꯍꯧꯔꯕꯅꯤ꯫ ꯑꯩꯈꯣꯏꯒꯤ ꯍꯥꯏꯕꯗꯤ ꯑꯩꯈꯣꯏ ꯏꯊꯤꯀꯦꯜ ꯂꯥꯏꯟꯗ, ꯀꯥꯡꯂꯨꯞꯀꯤ ꯂꯥꯏꯟꯗ ꯁꯤꯁꯤ ꯇꯧꯔꯛꯄ ꯈꯣꯠꯂꯛꯄ ꯇꯣꯉꯥꯟꯕꯁꯤ ꯄꯤꯕꯁꯤꯗꯤ ꯃꯅꯤꯄꯨꯔ ꯀꯥꯏꯕ ꯍꯧꯔꯕꯅꯤ꯫ ꯑꯗꯨ ꯑꯗꯨꯛ ꯋꯥꯅ ꯆꯍꯤ 2, ꯆꯍꯤ 2000ꯒꯤ ꯏꯇꯤꯍꯥꯁ ꯂꯩꯖꯔꯕ ꯏꯆꯤꯟ ꯏꯅꯥꯎ ꯑꯃꯠꯇꯅꯦꯅ ꯑꯩꯈꯣꯏ ꯇꯣꯉꯥꯟ ꯇꯣꯉꯥꯟ ꯀꯥꯡꯂꯨꯞ 37, 38 ꯂꯩꯃꯤꯟꯅꯅ ꯂꯩꯔꯤꯕꯁꯦ, ꯃꯁꯤ ꯅꯥꯒꯥꯒꯤ ꯄꯤꯁ ꯇꯣꯛꯁꯤꯅ ꯁꯦꯄꯔꯦꯠ ꯇꯧꯔ ꯁꯤꯅ ꯁꯤꯒ ꯇꯧꯕꯗꯨ ꯌꯥꯔꯣꯏ ꯍꯥꯏꯕꯁꯤꯒꯤꯗꯤ ꯁꯨꯅꯤꯜ ꯈꯔꯥꯝꯒꯤꯁꯨ ꯌꯥꯝ ꯐꯖꯩ꯫ ꯑꯗꯨꯅ ꯃꯁꯤꯗꯤ, ꯃꯁꯤꯒꯤ ꯑꯩꯈꯣꯏ ꯃꯤꯌꯥꯝꯅ ꯂꯧꯔꯤꯕ ꯏꯍꯨꯜ, ꯑꯗꯒꯤ ꯑꯩꯈꯣꯏ ꯀꯣꯀꯣꯃꯤ ꯇꯥꯔꯛꯏ ꯋꯥꯔꯦꯞ ꯄꯨꯝꯅꯃꯛꯁꯤꯡꯁꯦ ꯑꯩꯈꯣꯏꯒꯤ ꯃꯅꯤꯄꯨꯔ ꯒꯚꯔꯟꯃꯦꯟꯠꯅꯁꯨ ꯌꯥꯝ ꯃꯨꯟꯅ ꯈꯟꯕꯤꯕ ꯊꯣꯛꯏ꯫ ꯍꯥꯏꯕꯗꯤ ꯑꯩꯈꯣꯏ ꯃꯤꯌꯥꯝꯒ ꯒꯚꯔꯟꯃꯦꯟꯠꯒ ꯑꯅꯤꯃꯛꯁꯦ ꯆꯞ ꯃꯥꯟꯅꯐꯝ ꯊꯣꯛꯏ ꯏꯁꯨ ꯈꯨꯗꯤꯡꯃꯛꯇ꯫ ꯇꯣꯉꯥꯟꯅ ꯆꯠꯅ, ꯍꯥꯏꯗꯤ ꯃꯤꯌꯥꯝ ꯂꯩꯕꯒꯤꯗꯃꯛꯇ ꯒꯚꯔꯟꯃꯦꯟꯠ ꯂꯩꯔꯤꯅꯤ꯫ ꯑꯗꯨ ꯃꯤꯌꯥꯝꯁꯤ ꯂꯩꯇ꯭ꯔꯒꯗꯤ ꯒꯚꯔꯟꯃꯦꯟꯠꯁꯦ ꯂꯩꯔꯣꯏꯗꯣꯏꯅꯤ꯫ ꯒꯚꯔꯟꯃꯦꯟꯠꯁꯤ ꯁꯥꯁꯟ ꯄꯥꯏꯔꯤꯕ ꯃꯌꯥꯝꯒꯤ, ꯃꯌꯥꯝꯁꯦ ꯑꯩꯈꯣꯏ ꯃꯤꯌꯥꯝꯅ ꯚꯣꯠ ꯇꯧꯔꯒꯅ ꯃꯤꯌꯥꯝꯒꯤ ꯃꯤꯍꯨꯠ ꯑꯣꯏꯅ ꯈꯜꯂꯤ, ꯔꯤꯄ꯭ꯔꯖꯦꯟꯇꯦꯠ ꯌꯥꯝ ꯇꯧꯔꯤ꯫ ꯃꯤꯌꯥꯝꯒꯤ ꯀꯦꯟꯗ꯭ꯔ ꯑꯃꯒꯤ MLA ꯑꯃꯅ ꯀꯦꯟꯗ꯭ꯔꯒꯤ ꯃꯤꯌꯥꯝꯗꯨꯒꯤ ꯃꯥꯒꯤ ꯚꯣꯏꯁ ꯑꯣꯏꯗꯣꯔꯤꯕꯅꯤ꯫ ꯃꯤꯌꯥꯝꯒꯤ ꯋꯥ ꯇꯥꯗꯅ ꯃꯥꯏ ꯄꯪꯍꯥꯏꯗ ꯍꯥꯏꯕ ꯌꯥꯕ ꯅꯠꯇꯦ꯫ ꯑꯗꯨ ꯑꯣꯅꯔꯦꯕꯜ ꯆꯤꯐ ꯃꯤꯅꯤꯁꯇꯔ ꯀꯥꯏꯁꯦ ꯃꯅꯤꯄꯨꯔꯒꯤ ꯄꯨꯝꯅꯃꯛ ꯃꯤ ꯂꯥꯈ 30ꯃꯨꯛꯁꯤꯒꯤ ꯃꯥꯒꯤ ꯑꯗꯨꯒꯨꯝꯕ ꯃꯄꯥꯎꯗꯣ ꯑꯣꯏꯗꯣꯔꯤꯕꯅꯤ꯫ ꯑꯩ ꯆꯤꯐ ꯃꯤꯅꯤꯁꯇꯔꯅꯦ ꯀꯥꯏꯅ ꯃꯥꯅ ꯄꯪꯍꯥꯏ ꯍꯥꯏꯕ ꯉꯥꯡꯕ ꯌꯥꯕ ꯅꯠꯇꯦꯕ꯫ ꯑꯗꯨꯅ ꯃꯥꯕꯨ, ꯑꯗꯒꯤ ꯑꯩꯈꯣꯏꯒꯤ MLA ꯑꯃꯕꯨ, ꯃꯤꯅꯤꯁꯇꯔ ꯑꯃꯕꯨ ꯃꯥꯒꯤ ꯐꯝꯗꯒꯤ ꯆꯤꯡꯊꯍꯟꯕ ꯍꯥꯏꯕꯁꯦ ꯀꯅꯥꯝꯇꯅ ꯉꯝꯗ꯭ꯔꯦ꯫ ꯃꯤꯌꯥꯝꯅ ꯌꯥꯝ ꯂꯥꯏ ꯉꯝꯃꯦꯕ꯫ ꯑꯗꯨꯅ ꯃꯤꯌꯥꯝꯒꯤ ꯁꯦꯟꯇꯤꯃꯦꯟꯅꯤ, ꯃꯤꯌꯥꯝꯒꯤ ꯁꯦꯟꯇꯤꯃꯦꯟꯗ ꯆꯠꯄꯁꯨ ꯌꯥꯕ ꯅꯠꯇꯦ꯫ ꯑꯩꯗꯤ ꯃꯔꯩꯕꯥꯛ ꯃꯔꯝꯗꯝꯁꯤ ꯀꯥꯏꯔꯛꯀꯅꯤ, ꯀꯥꯏꯍꯟꯒꯨꯝꯁꯤ, ꯊꯨꯒꯥꯏꯕꯤꯒꯅꯨ꯫ ꯏꯟꯗꯤꯌꯥꯗ ꯅꯝꯗꯅ ꯑꯩꯈꯣꯏ ꯑꯦꯅꯦꯛꯁ ꯇꯤꯟꯈ꯭ꯔꯦ꯫ ꯇꯤꯜꯂ ꯃꯇꯨꯡꯁꯤꯗ ꯑꯩꯈꯣꯏ ꯏꯟꯗꯤꯌꯥꯒꯤ ꯁ꯭ꯇꯦꯠ ꯑꯃ ꯑꯣꯏꯔꯦ꯫ ꯏꯟꯗꯤꯌꯥꯒꯤ ꯁ꯭ꯇꯦꯠ ꯑꯃ ꯑꯣꯏꯕꯁꯤꯒꯤ ꯃꯅꯨꯡꯗ ꯍꯥꯟꯅꯒꯤ ꯀꯥꯡꯂꯨꯞ ꯐꯨꯔꯨꯞ ꯃꯌꯥꯝ ꯑꯃ, ꯌꯦꯜꯍꯧꯃꯤ ꯃꯌꯥꯝ ꯑꯃ ꯂꯩꯃꯤꯟꯅꯔꯤ ꯃꯌꯥꯝ ꯄꯨꯝꯅꯃꯛꯁꯦ ꯑꯃꯒꯤ ꯑꯃꯒꯤ ꯁꯤꯅ ꯑꯩꯈꯣꯏ ꯁꯨꯃꯥꯏꯅ ꯁꯨꯝ ꯖꯥꯠ ꯀꯨꯆꯨ ꯈꯥꯏꯔꯀꯥꯟꯗ ꯏꯊꯤꯀꯦꯜ ꯂꯥꯏꯟꯗ ꯈꯥꯏꯗꯣꯛꯇꯅ ꯇꯦꯔꯤꯇꯣꯔꯤꯌꯦꯜ ꯏꯟꯇꯤꯒ꯭ꯔꯤꯇꯤ ꯍꯦꯛ ꯁꯤꯗ ꯇꯧꯕꯁꯤ ꯇꯧꯒꯅꯨ ꯍꯥꯏꯕꯗꯨꯅꯦꯕ꯫ ꯑꯗꯨꯅꯗꯤ ꯍꯧꯖꯤꯛ ꯌꯥꯝ ꯂꯨꯕ ꯃꯇꯝ ꯑꯃ ꯑꯣꯏꯁꯤꯜꯂꯛꯑꯦ꯫ ꯑꯣꯏꯁꯤꯜꯂꯛꯄ ꯃꯇꯝꯁꯤꯗꯗꯤ ꯒꯚꯔꯟꯃꯦꯟꯠꯁꯨ ꯋꯥꯈꯜ ꯈꯟꯕ ꯇꯥꯔꯦ꯫ ꯑꯗꯨꯒ ꯅꯈꯣꯏꯒꯤ ꯃꯤꯌꯥꯝꯁꯨ ꯆꯞ ꯃꯥꯟꯅꯅ ꯑꯩꯈꯣꯏꯒꯤ ꯏꯟꯗꯤꯌꯥ ꯒꯚꯔꯟꯃꯦꯟꯠꯅ ꯑꯩꯈꯣꯏꯒꯤ ꯑꯁꯦꯡꯕꯗꯣ ꯄ꯭ꯔꯦꯁꯔ ꯑꯃ ꯄꯤꯔꯀꯥꯟꯗ ꯅꯥꯒꯥ ꯁꯥꯟꯇꯤꯒꯤ ꯋꯥꯔꯤ ꯁꯥꯔꯛꯄ ꯑꯁꯤꯅ ꯃꯅꯤꯄꯨꯔ ꯑꯄꯨꯟꯕ ꯁꯛꯇꯝ ꯑꯃ ꯇꯦꯔꯤꯇꯣꯔꯤꯌꯦꯜ ꯏꯟꯇꯤꯒ꯭ꯔꯤꯇꯤ ꯑꯦꯅꯤ ꯍꯤꯔꯝ ꯑꯃꯗ ꯀꯥꯏꯕ ꯌꯥꯔꯣꯏ ꯍꯥꯏꯕꯁꯤꯗꯅ ꯀꯔꯤꯝꯇ ꯍꯣꯡꯗꯕꯤꯗ ꯃꯅꯤꯄꯨꯔ ꯒꯚꯔꯟꯃꯦꯟꯠ ꯑꯃꯁꯨꯡ ꯃꯤꯌꯥꯝ, ꯀꯣꯀꯣꯃꯤ ꯃꯤꯌꯥꯝ ꯑꯩꯈꯣꯏꯅ ꯂꯦꯞꯄꯒꯤ ꯃꯊꯧ ꯑꯃ ꯇꯥꯔꯤ ꯍꯥꯏꯕꯁꯤ ꯑꯩ ꯀꯦꯁꯣ ꯑꯩ ꯊꯝꯖꯒꯦ꯫ ꯍꯣꯏ꯫ ꯃꯊꯪꯗ ꯑꯩꯈꯣꯏꯒꯤ ꯉꯔꯥꯡ ꯒꯚꯔꯟꯃꯦꯟꯠꯀꯤ ꯁ꯭ꯄꯣꯛꯁ ꯄꯔꯁꯟ Th ꯔꯥꯙꯦꯁ꯭ꯌꯥꯝꯅ ꯅꯨꯡꯗꯥꯡꯋꯥꯏꯔꯝ ꯑꯊꯦꯡꯕꯗ ꯍꯥꯏꯕ ꯇꯥꯔꯦ, ꯅꯨꯡꯗꯥꯡ ꯑꯊꯦꯡꯕꯗ ꯀꯧꯕ ꯑꯗꯨꯒꯨꯝꯕ ꯄ꯭ꯔꯦꯁ ꯃꯤꯠ ꯑꯃꯗ ꯅꯤꯡꯊꯝ ꯃꯤꯐꯝ ꯗꯤꯁꯦꯝꯕꯔ 18ꯗꯒꯤ ꯍꯧꯅꯕꯒꯤ ꯑꯗꯨꯒꯨꯝꯕ ꯃꯌꯥꯝꯗ ꯈꯪꯍꯟꯕ ꯑꯃ꯫ ꯑꯗ ꯃꯤꯐꯝꯁꯤꯗ ꯃꯔꯨꯑꯣꯏꯅ ꯍꯧꯖꯤꯛ ꯂꯩꯔꯤꯕ ꯏꯁꯨꯁꯤꯡ, ꯀꯦꯕ ꯑꯃꯗꯤ ꯅꯥꯒꯥ ꯏꯁꯨ ꯌꯥꯎꯅ ꯍꯟꯗꯛꯇ ꯑꯩꯈꯣꯏꯒꯤ ꯅꯥꯒꯥꯂꯦꯟꯒ ꯇꯥꯏꯅꯕ ꯇꯨꯡꯖꯣꯏ ꯑꯃꯗꯤ ꯖꯨꯀꯣꯗ ꯃꯔꯨꯑꯣꯏꯅ ꯑꯩꯈꯣꯏꯒꯤ ꯂꯝ ꯈꯣꯞꯆꯤꯟꯅꯕꯒꯤ ꯋꯥꯍꯧꯗ ꯑꯗꯨꯝ ꯅꯤꯡꯉꯥꯏ ꯁꯪꯗꯥꯅꯕ ꯂꯩꯕꯗꯨꯒꯤ ꯃꯇꯥꯡꯗ ꯑꯩꯈꯣꯏ ꯀꯃꯤꯇꯤ ꯑꯃ ꯁꯦꯝꯃꯒ ꯊꯤꯖꯤꯟꯅꯅꯕꯒꯤ, ꯌꯦꯡꯁꯤꯟꯅꯅꯕꯒꯤ ꯃꯗꯨꯁꯨ ꯄꯨꯊꯣꯛꯀꯅꯤ ꯍꯥꯏꯕꯒꯤ ꯔꯥꯙꯦꯁ꯭ꯌꯥꯝꯅ ꯊꯝꯕꯤꯈꯤ ꯍꯥꯏꯇꯥꯔꯦ꯫ ꯑꯃꯔꯣꯝꯗ ꯍꯥꯏꯔꯤꯕ ꯅꯤꯡꯊꯝ ꯃꯤꯐꯝꯁꯤ ꯆꯨꯝꯅ ꯑꯗꯨꯝ ꯑꯩꯈꯣꯏꯒꯤ ꯃꯍꯧꯁꯥꯗꯒꯤ ꯆꯠꯊꯔꯛꯄ ꯑꯃꯗꯨ ꯑꯃ ꯑꯩꯈꯣꯏꯒꯤ ꯁꯦꯁꯟꯅꯤ, ꯁ꯭ꯄꯦꯁꯦꯜ ꯁꯦꯁꯟ ꯑꯣꯟ ꯑꯩꯈꯣꯏꯒꯤ ꯂꯩꯔꯤꯕ ꯏꯁꯨ ꯀꯦꯕ ꯑꯣꯔ ꯀꯩꯅꯣꯒꯤ ꯅꯥꯒꯥꯒꯤ ꯏꯁꯨ ꯅꯠꯇꯦ ꯍꯥꯏꯗꯅ ꯑꯩꯈꯣꯏꯒꯤ ꯑꯣꯄꯣꯖꯤꯁꯟꯅꯁꯨ ꯊꯝꯈꯤꯕ ꯂꯩꯔꯦ꯫ ꯕꯠ ꯑꯦꯅꯤꯋꯦ, ꯍꯧꯖꯤꯛ ꯂꯩꯔꯤꯕ ꯁꯤꯆꯨꯋꯦꯁꯟꯁꯤꯗꯩꯁꯤꯗ ꯑꯦꯁꯦꯝꯕ꯭ꯂꯤ ꯃꯤꯐꯝ ꯀꯧꯔꯛꯑꯒ ꯃꯁꯤꯗ ꯑꯩꯈꯣꯏꯅ ꯀꯔꯤ ꯀꯔꯤ ꯈꯟꯅꯍꯧꯕ ꯌꯥꯕ, ꯀꯔꯤ ꯀꯔꯤ ꯄꯨꯈꯠꯍꯧꯕ ꯌꯥꯕꯒꯤ ꯇꯥꯟꯖꯥ ꯂꯧꯍꯧꯕ ꯌꯥꯕꯒꯦ ꯍꯥꯏꯕꯗꯨꯁꯨ ꯈꯤꯇꯪ ꯊꯝꯕꯤꯔꯛꯀꯦ꯫ ꯀꯩꯅꯣꯅꯤ, ꯀꯦꯁꯣ, ꯆꯨꯝꯃꯤ, ꯍꯧꯖꯤꯛꯀꯤ ꯑꯩꯈꯣꯏꯒꯤ ꯇꯥꯡ 18ꯗꯒꯤ ꯒꯚꯔꯟꯃꯦꯟꯠꯀꯤ ꯁ꯭ꯄꯣꯛꯁ ꯄꯔꯁꯟ ꯑꯣꯏꯕꯤꯔꯤꯕ ꯑꯣꯅꯔꯦꯕꯜ ꯑꯩꯈꯣꯏꯒꯤ Th Radheshyam, education ꯃꯤꯅꯤꯁꯇꯔꯅ ꯍꯥꯏꯕꯤꯔꯤꯕꯗꯨꯗꯤ ꯑꯩꯈꯣꯏꯒꯤ ꯇꯥꯡ 18ꯗꯒꯤ ꯑꯦꯁꯦꯝꯕ꯭ꯂꯤ ꯁꯦꯁꯟ ꯀꯧꯒꯅꯤ ꯍꯥꯏꯕꯅꯤ꯫ ꯃꯁꯤꯗꯤ ꯍꯥꯟꯅꯒꯤ ꯑꯩꯈꯣꯏꯒꯤ ꯃꯥꯒꯤ ꯁꯨꯝ ꯀꯥꯏꯗꯅ ꯂꯥꯛꯄ ꯃꯥꯒꯤ ꯃꯁꯥꯒꯤ ꯑꯩꯈꯣꯏꯒꯤ ꯇꯥꯖꯕ ꯁꯦꯁꯟ ꯑꯃꯅꯤꯀꯣ꯫ ꯍꯣꯏ, ꯑꯦꯁꯦꯝꯕ꯭ꯂꯤ ꯁꯦꯁꯟ ꯍꯥꯏꯕꯁꯤ ꯑꯩꯈꯣꯏ ꯌꯥꯝ ꯂꯨꯕ ꯑꯃꯅꯤꯗꯤ꯫ ꯂꯩꯕꯥꯛꯀꯤ ꯑꯣꯏꯕ ꯋꯥꯐꯝ ꯃꯌꯥꯝ ꯑꯃ ꯃꯁꯤ ꯑꯦꯖꯦꯟꯗꯥ ꯋꯥꯏꯁ ꯇꯧꯔꯒ ꯑꯩꯈꯣꯏꯒꯤ ꯃꯣꯏ ꯇꯧꯒꯗꯕꯅꯤ꯫ ꯑꯗꯨꯅ ꯃꯣꯏꯒꯤ ꯑꯗꯨꯒꯤ ꯕꯤꯖꯤꯅꯦꯁ ꯂꯤꯁ ꯀꯩꯀꯩ ꯁꯦꯝ ꯈꯣꯠꯇꯅ ꯃꯣꯏ ꯇꯧꯔꯝꯕꯅꯤ ꯈꯜꯂꯦ꯫ ꯑꯗꯨ ꯃꯔꯨꯑꯣꯏꯕꯗꯤ ꯍꯧꯖꯤꯛ ꯑꯩꯈꯣꯏꯒꯤ ꯃꯥꯡꯗ ꯇꯥꯗꯅ ꯂꯩꯔꯤꯕ ꯑꯩꯈꯣꯏꯒꯤ ꯏꯁꯨꯁꯤꯡ ꯑꯁꯦ, ꯃꯁꯤ ꯑꯩꯈꯣꯏꯒꯤ ꯕꯔꯅꯤꯡ ꯏꯁꯨ ꯃꯌꯥꯝꯁꯤꯡꯁꯦ ꯑꯩꯈꯣꯏꯅ ꯑꯦꯁꯦꯝꯕ꯭ꯂꯤꯗ ꯑꯩꯈꯣꯏꯒꯤ ꯐꯖꯅ ꯈꯜꯂꯒ ꯑꯩꯈꯣꯏꯒꯤ ꯍꯥꯎꯁꯀꯤ ꯃꯦꯝꯕꯔꯁ ꯃꯌꯥꯝ ꯄꯨꯝꯅꯃꯛꯁꯤꯅ ꯑꯃꯠꯇ ꯑꯣꯏꯅ ꯅꯩꯅꯔꯀꯥꯟꯗ ꯑꯩꯈꯣꯏ ꯈꯟꯅꯍꯧꯗꯨꯅ ꯄꯥꯁ ꯇꯧꯕꯒꯤ ꯑꯃ ꯆꯪꯉꯤ꯫ ꯃꯁꯤꯗ ꯑꯩ ꯍꯥꯏꯕꯗꯤ, ꯑꯩꯈꯣꯏ ꯀꯤꯁꯣꯟ ꯇꯥꯛꯄꯤꯔꯤ, ꯍꯧꯖꯤꯛ ꯍꯧꯖꯤꯛ ꯑꯩꯈꯣꯏꯒꯤ ꯁꯤꯇꯤꯖꯟꯁꯤꯞ ꯑꯦꯃꯦꯟꯃꯦꯟ ꯕꯤꯜ ꯃꯥꯡꯗ ꯇꯥꯗ ꯂꯩꯔꯤ꯫ ꯑꯋꯥꯡ ꯅꯣꯡꯄꯣꯛꯀꯤ ꯁ꯭ꯇꯦꯠ ꯈꯨꯗꯤꯡꯃꯛꯇ ꯃꯁꯤ ꯑꯩꯈꯣꯏꯒꯤ ꯆꯠꯅꯕ ꯌꯥꯔꯣꯏ ꯍꯥꯏ꯫ ꯍꯤꯔꯝꯁꯤꯒꯤ ꯃꯇꯥꯡꯗ ꯑꯁꯥꯝꯒꯤ ꯆꯤꯐ ꯃꯤꯅꯤꯁꯇꯔꯅ ꯑꯩꯈꯣꯏꯒꯤ ꯀꯩꯅꯣꯒꯤ ꯄ꯭ꯔꯥꯏꯝ ꯃꯤꯅꯤꯁꯇꯔ ꯍꯦꯛꯇ ꯎꯅꯔꯒ ꯍꯦꯛꯇ ꯑꯩꯈꯣꯏ ꯍꯥꯏꯈ꯭ꯔꯦ꯫ ꯑꯗꯒꯤ ꯑꯩꯈꯣꯏ ꯃꯦꯘꯥꯂꯌꯥꯒꯤ, ꯑꯗꯩ ꯑꯔꯨꯅꯥꯆꯜ ꯄ꯭ꯔꯗꯦꯁꯀꯤ ꯃꯌꯥꯝ ꯄꯨꯝꯅꯃꯛꯇꯤ ꯁꯤ ꯆꯠꯅꯕ ꯌꯥꯔꯣꯏ ꯍꯥꯏꯈ꯭ꯔꯦ꯫ ꯑꯗꯨꯒ ꯃꯅꯤꯄꯨꯔꯒꯤ ꯆꯤꯐ ꯃꯤꯅꯤꯁꯇꯔꯃꯛꯅꯁꯨ ꯑꯩꯈꯣꯏꯒꯤ ꯄ꯭ꯔꯥꯏꯝ ꯃꯤꯅꯤꯁꯇꯔ ꯎꯅꯔꯒ ꯍꯥꯏꯕꯒꯤ ꯃꯇꯝ ꯐꯥꯎꯕ ꯄꯤꯗꯦ꯫ ꯑꯗꯩ ꯍꯧꯖꯤꯛ ꯍꯧꯖꯤꯛ ꯃꯁꯤ ꯀꯦꯕꯁꯤꯒꯤ ꯃꯇꯥꯡꯁꯤꯗ ꯑꯋꯥꯡ ꯅꯣꯡꯄꯣꯛꯁꯤꯡꯒꯤ ꯃꯌꯥꯝ ꯄꯨꯝꯅꯃꯛ, CSO, ꯑꯗꯩ ꯑꯩꯈꯣꯏꯒꯤ ꯁ꯭ꯇꯨꯗꯦꯟ ꯕꯣꯗꯤ, ꯑꯗꯩ ꯁ꯭ꯇꯦꯛ ꯍꯣꯜꯗꯔ, ꯑꯗꯒꯤ ꯄꯣꯂꯤꯇꯤꯀꯦꯜ ꯄꯥꯔꯇꯤ ꯃꯌꯥꯝ ꯄꯨꯝꯅꯃꯛꯁꯦ ꯑꯩꯈꯣꯏꯒꯤ ꯁꯣꯝꯗ ꯑꯩꯈꯣꯏ ꯌꯨꯅꯤꯌꯟ ꯍꯣꯝ ꯃꯤꯅꯤꯁꯇꯔꯅ ꯕꯥꯇꯣꯟ ꯏꯟꯚꯥꯏꯇꯦꯁꯟ ꯇꯧꯔꯀꯥꯟꯗ ꯂꯣꯏꯅ ꯀꯧꯔꯀꯥꯟꯗ ꯃꯁꯤ ꯈꯟꯅꯒꯅꯤ꯫ ꯁꯤ ꯃꯦꯔꯤꯠ ꯑꯦꯟ ꯗꯤꯃꯦꯔꯤꯠ ꯁꯤ ꯑꯩꯈꯣꯏꯅ ꯁꯣꯛꯍꯜꯂꯣꯏ, ꯁꯣꯛꯀꯅꯤ, ꯁꯣꯛꯑꯒ ꯁꯤ ꯃꯥꯡ ꯇꯧꯔꯣꯏ ꯍꯥꯏꯕꯒꯤ ꯈꯟꯅꯅꯤ ꯍꯥꯏꯕꯒꯤ ꯇꯧꯈ꯭ꯔꯦꯕꯀꯣ꯫ ꯁꯤꯃꯛꯁꯤ ꯌꯨꯅꯤꯌꯟ ꯍꯣꯝ ꯃꯤꯅꯤꯁꯇꯔꯒꯤ ꯌꯥꯝꯅ ꯐꯖꯕ ꯑꯩꯈꯣꯏ ꯑꯃꯅꯦꯅ ꯂꯧꯏꯀꯣ꯫ ꯑꯗꯨꯕꯨ ꯍꯣꯏ, ꯀꯔꯤꯒꯤꯗꯃꯛꯇꯅꯣ ꯑꯩꯈꯣꯏꯒꯤ ꯃꯅꯤꯄꯨꯔꯒꯤ ꯏꯟꯚꯥꯏꯠ ꯇꯧꯕ ꯀꯔꯤꯒꯤꯅꯣ? ꯃꯥꯅꯦ, ꯃꯁꯤ ꯈ꯭ꯋꯥꯏꯗꯒꯤ ꯍꯦꯟꯅ ꯁꯤꯗ ꯑꯩꯈꯣꯏꯒꯤ ꯕꯔꯅꯤꯡ ꯄ꯭ꯔꯣꯕ꯭ꯂꯦꯝ ꯑꯣꯏꯔꯕ, ꯌꯥꯝ ꯋꯣꯔꯁ ꯑꯣꯏꯅꯤ ꯍꯥꯏꯔꯤꯕꯁꯤ ꯃꯅꯤꯄꯨꯔꯗ ꯍꯦꯟꯅ ꯍꯥꯏꯔꯤꯕꯅꯦꯕ꯫ ꯑꯗꯣ ꯃꯅꯤꯄꯨꯔꯕꯨ ꯑꯩꯈꯣꯏꯅ ꯁꯨꯃꯥꯏꯅ ꯇ꯭ꯋꯤꯁ ꯇꯧꯔꯝꯃꯒ ꯊꯩꯗꯣꯛꯇꯨꯅ ꯊꯝꯕ ꯑꯃ ꯑꯩꯈꯣꯏꯅ ꯐꯥꯎꯋꯦꯕ꯫ ꯃꯅꯤꯄꯨꯔ ꯄꯤꯄꯜ ꯍꯧꯖꯤꯛ ꯍꯧꯖꯤꯛ ꯑꯩꯈꯣꯏ ꯃꯅꯤꯄꯨꯔꯒꯤ ꯅꯥꯒꯥ ꯄꯤꯁ ꯇꯣꯛꯀꯤ ꯁꯤꯒꯤ ꯃꯇꯥꯡꯁꯤ ꯑꯣꯏꯔꯤꯕ ꯃꯇꯝꯁꯤꯗ ꯀꯦꯕ ꯑꯃꯨꯛ ꯂꯥꯛꯏꯕꯅꯤ꯫ ꯑꯗꯩ ꯑꯩꯈꯣꯏ ꯕꯣꯔꯗꯔ ꯏꯁꯨꯒ ꯂꯥꯛꯇꯅ ꯑꯃꯨꯛ ꯑꯩꯈꯣꯏ ꯁꯕꯁꯤꯗꯤꯌꯔꯤ ꯄꯤꯂꯔ ꯊꯥꯡꯖꯤꯜꯂꯦ ꯀꯥꯏꯅ ꯂꯥꯛꯏꯕꯅꯤ꯫ ꯍꯥꯏꯗꯤ ꯀꯅꯥꯅꯣꯝ ꯁꯥꯟꯅꯕ ꯑꯃ ꯌꯥꯎꯔꯤꯕ ꯑꯩꯈꯣꯏꯁꯤꯗ, ꯏꯔꯥꯛ ꯂꯥꯛꯍꯟꯕ ꯑꯃ ꯌꯥꯎꯔꯤꯕ꯫ ꯑꯗꯨꯅ ꯍꯧꯖꯤꯛꯀꯤ ꯃꯁꯤꯗꯗꯤ ꯑꯩꯈꯣꯏꯒꯤ ꯀꯩꯅꯣꯅ, ꯌꯨꯅꯤꯌꯟ ꯒꯚꯔꯟꯃꯦꯟꯁꯤꯅ ꯑꯩꯈꯣꯏꯁꯤ ꯌꯥꯝꯅ ꯁꯨꯝ ꯁꯥꯏꯗꯂꯥꯏꯟ ꯇꯧꯕ ꯑꯩꯈꯣꯏ ꯑꯃ ꯂꯩꯌꯦꯕ꯫ ꯑꯗꯣ ꯃꯁꯤꯒꯤ ꯃꯣꯏꯒꯤ ꯃꯑꯣꯡ ꯃꯇꯧ ꯃꯌꯥꯝꯁꯤꯡꯁꯦ ꯑꯩꯈꯣꯏꯒꯤ ꯂꯩꯉꯥꯛ ꯄꯥꯏꯕꯤꯔꯤꯕ, ꯁꯔꯀꯥꯔ ꯄꯥꯏꯕꯤꯔꯤꯕ ꯑꯩꯈꯣꯏ honourable chief minister, council of minister ꯀꯩ ꯃꯌꯥꯝ ꯄꯨꯝꯅꯃꯛ ꯈꯪꯕ ꯇꯥꯕꯅꯦꯕ꯫ ꯍꯦꯛ ꯈꯪꯕꯅꯤꯗ, ꯃꯤꯒꯤ ꯃꯤꯠꯌꯦꯡꯁꯤꯅ ꯑꯩꯕꯨ ꯅꯨꯡꯁꯤ, ꯑꯩꯕꯨ ꯄꯤꯖꯅꯤꯡꯉꯤ, ꯄꯤꯖꯅꯤꯡꯗꯦ, ꯀꯧꯅꯤꯡꯉꯤ, ꯀꯧꯅꯤꯡꯗꯦ, ꯑꯩꯈꯣꯏ ꯕꯤꯇ꯭ꯔꯦ ꯇꯧꯏ ꯍꯥꯏꯕꯁꯦ ꯃꯥꯏ ꯇꯧꯊꯣꯔꯛꯄ ꯊꯕꯛ, ꯃꯥꯒꯤ ꯁꯥꯖꯠ ꯁꯑꯣꯡ, ꯑꯗꯒꯤ ꯃꯥꯒꯤ ꯂꯣꯏꯅꯃꯛ ꯕꯣꯗꯤ ꯂꯦꯡꯒ꯭ꯋꯦꯖ, ꯃꯨꯚꯃꯦꯟ ꯂꯣꯏ ꯈꯪꯕꯅꯦꯕ꯫ ꯑꯗꯨꯅ ꯏꯟꯗꯤꯌꯥꯟ ꯒꯚꯔꯟꯃꯦꯟꯅ ꯇꯧꯔꯤꯕꯁꯤꯗꯤ ꯑꯩꯈꯣꯏ ꯃꯅꯤꯄꯨꯔ ꯒꯚꯔꯟꯃꯦꯟꯅ ꯌꯦꯡꯉꯤꯕ ꯑꯩꯈꯣꯏ ꯃꯤꯌꯥꯝꯒꯤ ꯅꯨꯡꯉꯥꯏꯇꯦꯕ꯫ ꯅꯨꯡꯉꯥꯏꯇꯕꯅ ꯍꯧꯖꯤꯛ ꯉꯔꯥꯡꯁꯤ ꯅꯦꯁꯣꯒꯤ, ꯅꯣꯔꯠ ꯏꯁꯀꯤ ꯑꯩꯈꯣꯏ ꯁ꯭ꯇꯨꯗꯦꯟ ꯑꯣꯔꯒꯅꯥꯏꯖꯦꯁꯟ ꯅꯦꯁꯣꯒꯤ ꯑꯩꯈꯣꯏ ꯖꯦꯅꯔꯦꯜ ꯁꯦꯀ꯭ꯔꯦꯇꯔꯤꯁꯤ ꯑꯩꯈꯣꯏ ꯃꯅꯤꯄꯨꯔ ꯃꯆꯥꯅꯤ, ꯏꯝꯐꯥꯜ ꯃꯆꯥꯅꯤ, ꯁꯤꯗꯥꯝ ꯄ꯭ꯔꯀꯥꯁ, ꯑꯩꯒꯤꯗꯤ ꯂꯩꯀꯥꯏꯒꯤ ꯏꯆꯥꯁꯤꯡꯅꯤ꯫ ꯑꯗꯣ ꯉꯔꯥꯡ ꯃꯁꯤ ꯃꯥꯅ ꯑꯦꯌꯥꯔꯄꯣꯔꯠ ꯊꯥꯗꯣꯛꯑꯝꯗꯥꯏꯗ ꯑꯩꯉꯣꯟꯗ ꯑꯩ ꯋꯥꯔꯤ ꯁꯥꯔꯦ, ꯑꯩ ꯇꯦꯂꯤꯐꯣꯟ ꯇꯧꯅ ꯋꯥꯔꯤ ꯁꯥꯟꯅꯩꯌꯦꯕ꯫ ꯃꯥꯅ ꯊꯋꯥꯏ ꯅꯨꯡꯉꯥꯏꯇꯅ ꯍꯥꯏꯌꯦꯕ꯫ ꯃꯥꯅ ꯑꯩꯉꯣꯟꯗ ꯕꯕꯥ ꯀꯧꯏ, "ꯕꯕꯥ, ꯑꯩ ꯁꯨꯃꯥꯏꯅ ꯇꯧꯗꯅ ꯀꯩꯅꯣꯒꯤ ꯁꯣꯝꯅ ꯌꯨꯅꯤꯌꯟ ꯍꯣꯝ ꯃꯤꯅꯤꯁꯇꯔꯅ ꯀꯧꯕꯒꯤ ꯑꯩꯈꯣꯏꯒꯤ ꯀꯦꯕꯀꯤꯗꯣ ꯑꯩ ꯆꯠꯂꯦ ꯑꯦꯔꯣꯄ꯭ꯂꯦꯟꯗ, ꯑꯩꯈꯣꯏꯒꯤ ꯃꯣꯏꯒꯤ ꯀꯩꯅꯣꯒꯤ ꯅꯦꯁꯣꯒꯤ ꯄ꯭ꯔꯁꯤꯗꯦꯟ, ꯆꯤꯌꯔꯃꯦꯟ ꯍꯥꯏ, ꯑꯇꯩ ꯃꯣꯏ ꯃꯤ ꯂꯣꯏꯅꯃꯛ ꯃꯣꯏ ꯌꯥꯎꯗꯣꯔꯤ꯫ ꯑꯗꯨꯒ ꯑꯩꯈꯣꯏ ꯃꯅꯤꯄꯨꯔꯁꯤꯗ ꯑꯩꯈꯣꯏꯅ ꯁꯨꯃꯥꯏꯅ ꯍꯥꯏꯕꯤꯔꯛꯇꯕ, ꯑꯩꯈꯣꯏ ꯃꯅꯤꯄꯨꯔꯒꯤ ꯑꯦꯝꯁꯨ ꯈꯪꯗꯦ, ꯃꯦꯟꯄꯦꯛ ꯈꯪꯗꯦ, ꯅꯦꯄꯦꯛ ꯀꯣ, ꯂꯣꯏ ꯂꯩꯔꯤꯕ, ꯑꯗꯒꯤ ꯑꯣꯜ ꯄꯣꯂꯤꯇꯤꯀꯦꯜ ꯄꯥꯔꯇꯤꯕꯨ ꯍꯥꯏꯕꯤꯔꯛꯇꯕ ꯃꯌꯥꯝꯁꯤꯡꯁꯦ ꯅꯨꯡꯉꯥꯏꯇꯦ꯫ ꯑꯗꯣ ꯑꯩꯗꯤ ꯍꯦꯛ ꯌꯧꯕ ꯀꯥꯟꯗ, ꯗꯤꯜꯂꯤ ꯌꯧꯕ ꯃꯇꯝꯗ ꯑꯩꯗꯤ ꯌꯨꯅꯤꯌꯟ ꯍꯣꯝ ꯃꯤꯅꯤꯁꯇꯔ ꯎꯕ ꯃꯇꯝꯗ ꯑꯗꯨꯒ ꯍꯥꯟꯅ ꯑꯩꯗ ꯍꯥꯟꯅ ꯍꯥꯏꯒꯅꯤ꯫ ꯀꯔꯤꯒꯤꯗꯃꯛꯇ ꯃꯈꯣꯏ ꯃꯅꯤꯄꯨꯔ ꯁꯥꯏꯗꯂꯥꯏꯟ ꯇꯧꯕꯤꯔꯤꯕ ꯀꯔꯤꯒꯤꯅꯣ? ꯁꯤ ꯍꯥꯏꯅ ꯍꯥꯏꯒꯅꯤ꯫ ꯑꯗꯨꯅ ꯃꯅꯤꯄꯨꯔꯒꯤ ꯑꯩꯈꯣꯏ ꯄꯥꯎꯆꯦꯁꯤꯡ ꯏꯕꯤꯔꯛꯎ, ꯏꯗꯤꯇꯣꯔꯤꯌꯦꯜ ꯏꯕꯤꯔꯛꯎ, ꯃꯤꯌꯥꯝꯒꯤ ꯏꯍꯧ ꯈꯪꯍꯟꯕꯤꯔꯛꯎ, ꯑꯩꯈꯣꯏꯅ ꯑꯥꯗ ꯂꯩꯔꯤꯉꯩꯗ꯫ ꯑꯗꯨ ꯅꯠꯇ꯭ꯔꯒꯗꯤ ꯑꯩꯈꯣꯏꯒꯤ ꯀꯩꯅꯣꯒꯤ ꯑꯩꯈꯣꯏꯒꯤ ꯌꯨꯅꯤꯌꯟ ꯒꯣꯔꯃꯦꯟ ꯃꯌꯥꯝꯁꯤꯡꯁꯦ ꯑꯩꯈꯣꯏ ꯇꯥꯗꯕ ꯑꯃ ꯇꯧꯕ ꯑꯃ ꯂꯩꯔꯦ꯫ ꯃꯅꯤꯄꯨꯔꯁꯦ ꯑꯩꯈꯣꯏꯅ ꯉꯝꯈꯩꯗꯃꯛ ꯅꯨꯡꯁꯤꯔꯀꯥꯟꯗ ꯃꯅꯤꯄꯨꯔ ꯄ꯭ꯔꯖꯥ ꯃꯌꯥꯝꯁꯦ ꯅꯨꯡꯁꯤꯗꯕ꯫ ꯏꯟꯗꯤꯌꯥꯒꯤ ꯄꯥꯔꯠ ꯑꯣꯐ ꯀꯩꯅꯣꯅꯦꯅ ꯑꯩꯈꯣꯏ ꯌꯥꯝꯅ ꯁꯦꯟꯁꯤꯇꯤꯞ ꯑꯣꯏꯕ, ꯌꯥꯝꯅ ꯀꯩꯅꯣ ꯑꯣꯏꯕ ꯑꯩꯈꯣꯏꯒꯤ ꯕꯣꯔꯗꯔ ꯑꯩꯈꯣꯏ ꯆꯤꯅꯥꯒ ꯂꯣꯟꯅꯕ ꯃꯌꯥꯝ ꯂꯣꯏꯅꯕꯅꯦꯅ ꯏꯁꯇ꯭ꯔꯦꯇꯦꯖꯤꯛ ꯄꯣꯏꯟ ꯑꯃꯗ ꯃꯣꯏ ꯃꯤꯁꯤ ꯅꯨꯡꯁꯤꯕ ꯌꯥꯝꯅ ꯒꯦꯠꯋꯦꯅꯦ ꯀꯥꯏ ꯍꯥꯏꯔꯀꯥꯟꯗ, ꯁꯥꯎꯠ ꯏꯁ ꯑꯦꯁꯤꯌꯥ ꯒꯦꯠꯋꯦꯅꯦ ꯀꯥꯏꯅꯒ ꯍꯥꯏꯔꯒꯗꯤ ꯍꯥꯏꯔꯀꯥꯟꯗ ꯃꯅꯤꯄꯨꯔꯒꯤ ꯏꯁꯨ ꯃꯌꯥꯝꯁꯤꯗꯤ ꯃꯣꯏ ꯀꯝ ꯈꯪꯗꯕ ꯂꯩꯌꯦꯕꯀꯣ꯫ ꯑꯗꯨꯃꯥꯏꯅ ꯑꯩꯈꯣꯏ ꯅꯦꯁꯣꯒꯤ ꯑꯩꯈꯣꯏꯒꯤ ꯖꯦꯅꯔꯦꯜ ꯁꯦꯀ꯭ꯔꯦꯇꯔꯤ ꯁꯤꯅꯥꯝ ꯄ꯭ꯔꯀꯥꯁꯅ ꯐꯥꯎꯏ꯫ ꯑꯗꯨꯅ ꯑꯩꯈꯣꯏ ꯃꯅꯤꯄꯨꯔ ꯃꯤꯌꯥꯝꯅꯁꯨ ꯑꯩꯈꯣꯏꯅ ꯁꯦꯟꯇ꯭ꯔꯦꯜ ꯒꯣꯔꯃꯦꯟꯅ ꯌꯦꯡꯉꯤꯕꯁꯤꯡꯁꯦ ꯃꯁꯤ ꯑꯩꯈꯣꯏ ꯀꯔꯤꯅꯣ ꯍꯥꯏꯕꯁꯤ ꯑꯩꯈꯣꯏꯅ ꯈꯟꯕ ꯇꯥꯕꯅꯤ꯫ ꯑꯗꯨꯒ ꯍꯧꯖꯤꯛꯀꯤ ꯑꯦꯁꯦꯝꯕ꯭ꯂꯤꯒꯤ ꯃꯤꯐꯝꯁꯤ ꯑꯩꯈꯣꯏꯒꯤ ꯏꯀꯥꯏ ꯈꯨꯝꯅꯖꯔꯤꯕ ꯑꯩꯈꯣꯏꯒꯤ ꯑꯦꯁꯦꯝꯕ꯭ꯂꯤꯒꯤ ꯍꯥꯎꯁ ꯃꯦꯝꯕꯔ ꯑꯣꯏꯔꯤꯕ MLAꯁꯤꯡ, ꯑꯣꯄꯣꯖꯤꯁꯟ ꯑꯃꯁꯨꯡ ꯔꯨꯂꯤꯡ ꯑꯅꯤꯃꯛ ꯂꯩꯔꯤꯕ, ꯇ꯭ꯔꯦꯖꯔꯤ ꯕꯦꯟꯆ, ꯑꯗꯨ ꯕꯦꯟꯆ ꯂꯩꯔꯤꯕ, ꯑꯣꯄꯣꯖꯤꯁꯟ ꯕꯦꯟꯆ ꯂꯩꯔꯤꯕꯁꯤꯡ ꯑꯁꯦ ꯄꯨꯝꯅꯃꯛꯁꯤ ꯑꯩꯈꯣꯏꯒꯤ, ꯑꯩ ꯁꯤ ꯌꯥꯝꯅ ꯑꯩꯈꯣꯏ ꯊꯧꯒꯜꯂꯣꯟ ꯈꯪꯗꯕ ꯅꯠꯇꯦꯀꯣ, ꯑꯇꯣꯞꯄ ꯑꯩꯈꯣꯏꯒꯤ ꯌꯥꯝꯅ ꯄꯦꯄꯥꯔ ꯑꯣꯏꯕ ꯋꯥꯐꯝꯁꯤꯡꯗ ꯂꯥꯡꯅ ꯈꯣꯠꯅꯗꯅ ꯇꯧꯕ ꯋꯥꯗꯨꯗꯤ ꯇꯧꯕꯤꯗ꯭ꯔꯕ꯫ ꯇꯣꯛꯁꯦꯕ, ꯍꯣꯏ꯫ ꯑꯗꯨ ꯇꯁꯦꯡꯅ ꯍꯧꯖꯤꯛ ꯑꯣꯏꯔꯤꯕ ꯃꯥꯡꯗ ꯇꯥꯔꯤꯕ ꯑꯩꯈꯣꯏꯒꯤ ꯏꯁꯨ ꯃꯌꯥꯝ ꯄꯨꯝꯅꯃꯛꯁꯦ, ꯃꯣꯏ ꯍꯤꯌꯥꯔ ꯗꯤꯌꯥꯔ ꯀꯗꯥꯏꯗ ꯀꯔꯤ ꯂꯩꯔꯦ ꯍꯥꯏꯕꯁꯦ ꯌꯥꯝ ꯃꯨꯟꯅ ꯊꯤꯕꯤꯔꯀꯥꯟꯗ ꯑꯣꯄꯣꯖꯤꯁꯟ ꯑꯃꯁꯨꯡ ꯔꯨꯂꯤꯡ ꯑꯅꯤꯃꯛꯀꯤꯅ ꯂꯧꯕꯤꯔꯀꯥꯟꯗ ꯀꯦꯕꯅ ꯁꯣꯛꯍꯜꯂꯛꯀꯗꯕ, ꯑꯗꯒꯤ ꯑꯩꯈꯣꯏꯒꯤ ꯏꯟꯅꯔ ꯂꯥꯏꯟ ꯄꯥꯔꯃꯤꯠ ꯁꯤꯁꯇꯦꯝꯒꯤ ꯃꯇꯥꯡ ꯂꯩꯔꯤꯕ ꯂꯣꯏ ꯂꯩꯔꯤꯀꯣ꯫ ꯑꯩꯈꯣꯏ ꯁꯤ ꯃꯌꯥꯝ ꯂꯩꯔꯤꯕ ꯑꯩꯈꯣꯏ ꯃꯅꯤꯄꯨꯔ ꯄꯤꯄꯜ ꯕꯤꯜ ꯑꯥꯗ ꯇꯥꯗꯅ ꯂꯩꯈ꯭ꯔꯦꯕ꯫ ꯀꯩꯅꯣꯒꯤ ꯑꯩꯈꯣꯏ ꯀꯩꯅꯣꯗ ꯑꯣꯅꯔꯦꯕꯜ ꯑꯩꯈꯣꯏꯒꯤ ꯚꯥꯔꯠꯀꯤ ꯄ꯭ꯔꯁꯤꯗꯦꯟꯠꯀꯤꯗ ꯇꯥ ꯂꯩꯈ꯭ꯔꯤꯕ ꯄꯨꯝꯅꯃꯛꯁꯤ ꯃꯁꯤ ꯏꯔꯦꯡ ꯂꯦꯡꯗꯕ ꯃꯌꯥꯝ ꯑꯃ ꯂꯩꯔꯤꯕ ꯃꯌꯥꯝ ꯄꯨꯝꯅꯃꯛꯁꯤꯗ ꯃꯨꯟꯅ ꯈꯟꯅꯔꯀꯥꯟꯗ ꯃꯁꯤ ꯑꯩꯈꯣꯏꯒꯤ ꯋꯥꯔꯦꯞ ꯑꯃ ꯂꯧꯕ ꯇꯥꯏ꯫ ꯑꯗꯨꯅꯅꯤ ꯀꯣꯀꯣꯃꯤꯅꯁꯨ ꯅꯣꯏꯒꯤ ꯁꯦꯗꯨꯜ ꯁꯨꯝ ꯑꯦꯁꯦꯝꯕ꯭ꯂꯤꯒꯤ ꯂꯥꯛꯄ ꯆꯍꯤ ꯑꯃꯗ ꯐꯝꯒꯗꯕ ꯂꯥꯛꯄꯗꯣ, ꯑꯗꯨ ꯅꯠꯇ꯭ꯔꯤ ꯃꯃꯥꯡꯗ ꯁꯔꯀꯥꯔꯁꯤꯅ ꯏꯟꯇꯔꯦꯁ ꯑꯃ ꯂꯧꯔꯀꯥꯟꯗ ꯃꯥꯅꯦ, ꯑꯩꯈꯣꯏ ꯂꯩꯔꯤꯅ, ꯍꯣꯏ꯫ ꯑꯩꯈꯣꯏꯅ ꯂꯩꯔꯤꯅ ꯍꯦꯛ ꯎꯠꯂꯀꯥꯟꯗ ꯑꯦꯁꯦꯝꯕ꯭ꯂꯤ ꯁꯦꯁꯟ ꯑꯃ ꯍꯦꯛꯇ ꯀꯧꯔꯀꯥꯟꯗ, ꯍꯦꯛꯇ ꯈꯟꯅꯔꯀꯥꯟꯗ, ꯑꯗꯩꯗ ꯀꯩꯅꯣ ꯑꯣꯄꯣꯖꯤꯁꯟ ꯑꯃ ꯃꯌꯥꯝ ꯄꯨꯝꯅꯃꯛ ꯆꯞ ꯃꯥꯟꯅꯔꯀꯥꯟꯗ ꯑꯗꯨ ꯋꯥꯔꯦꯞꯇꯣ ꯄꯥꯏꯔꯒ prime minister, union home minister, ꯁꯦ ꯑꯩꯈꯣꯏꯅ ꯌꯥꯗꯦ, ꯁꯤ ꯇꯧꯕꯤꯌꯨ ꯍꯥꯏꯕ ꯃꯣꯏ ꯃꯇꯨꯡ ꯏꯟꯅ CSO ꯃꯌꯥꯝ ꯏꯟꯅꯒꯅꯤ, ꯄ꯭ꯔꯖꯥ ꯏꯟꯅꯒꯅꯤ ꯍꯥꯏꯔꯀꯥꯟꯗ ꯃꯣꯏ ꯂꯨꯆꯤꯡꯕꯁꯦ ꯃꯣꯏꯗꯤ ꯆꯤꯡꯉ ꯄꯨꯒꯗꯕꯅꯤ꯫ ꯄꯨꯜ ꯇꯧꯔꯀꯥꯟꯗꯀꯣ, ꯃꯌꯥꯝꯁꯤ ꯇꯧꯒꯗꯕꯅꯦꯕ ꯍꯥꯏꯔꯀꯥꯟꯗ ꯑꯗꯨ ꯎꯠꯂꯨꯁꯤꯅꯦꯕ꯫ ꯑꯗꯨ ꯎꯠꯄ ꯉꯝꯗꯅ ꯁꯨꯝ ꯂꯩ ꯇꯥꯔꯦ꯫ ꯑꯗꯨ ꯇꯧꯔꯨꯔꯒ ꯑꯩꯈꯣꯏ ꯁꯨꯝ ꯁꯔꯀꯥꯔ ꯀꯥꯏꯗꯣꯏꯖꯥꯠꯂꯥ? ꯑꯗ PR ꯊꯝꯖꯤꯟꯕꯤꯔꯛꯇꯣꯏꯖꯥꯠꯂꯥ? ꯑꯗ ꯑꯦꯁꯦꯝꯕ꯭ꯂꯤ ꯁꯦꯁꯟ ꯀꯧꯔꯒꯅ ꯑꯩꯈꯣꯏ ꯃꯥꯏꯅꯣꯔꯤꯇꯤ ꯇꯥꯗ ꯇꯧ ꯋꯥ ꯋꯥ ꯈꯨꯋꯥ ꯈꯨꯔꯀꯥꯟꯗ ꯇꯧꯖ, ꯑꯗꯨꯕꯨꯗꯤ ꯃꯁꯤ ꯐꯝꯅ ꯍꯦꯟꯅ ꯂꯨꯕꯖꯥꯠꯂꯥ ꯀꯥꯏꯅ ꯈꯟꯕꯤꯔꯕ꯭ꯔꯥ ꯍꯥꯏꯕꯒꯤ ꯋꯥ ꯃꯤꯌꯥꯝꯅ ꯐꯥꯎꯋꯦ ꯍꯥꯏꯕꯅꯤ꯫ ꯁꯝꯖꯥꯏꯅ ꯍꯥꯏꯕ ꯅꯠꯇꯦ꯫ ꯃꯥꯅꯦ꯫ ꯁꯝꯖꯥꯏꯅ ꯐꯥꯎꯕ, ꯃꯤꯌꯥꯝꯅ ꯐꯥꯎꯕꯗꯨ ꯁꯝꯖꯥꯏꯅ ꯑꯣꯅꯔꯦꯕꯜ ꯃꯌꯥꯝꯗ ꯑꯩꯈꯣꯏꯅ ꯊꯝꯖꯔꯤꯅꯤ꯫ ꯁꯨꯃꯥꯏꯅ ꯐꯥꯎꯏ ꯍꯥꯏꯕꯁꯦ꯫ ꯑꯗꯨꯒꯤ ꯏꯟꯗꯤꯀꯦꯇꯔ ꯑꯃ ꯍꯥꯏꯔꯒ ꯑꯩ ꯄꯤꯖꯕ ꯋꯥꯗꯨꯅꯤ꯫ ꯃꯥꯅꯦ꯫ ꯑꯗꯨꯅ ꯑꯦꯁꯦꯝꯕ꯭ꯂꯤ ꯃꯤꯐꯝꯁꯤ ꯀꯣꯀꯣꯃꯤꯅ ꯍꯥꯏꯔꯤꯕꯗꯨꯁꯨ ꯇꯧꯕ ꯌꯥꯕ꯭ꯔꯥ ꯌꯦꯡꯕꯤꯔꯣ꯫ ꯑꯗꯨꯅ ꯁꯔꯀꯥꯔ ꯁꯤꯟꯁꯤꯌꯔꯤꯇꯤ, ꯑꯣꯅꯦꯁꯇꯤ, ꯑꯗꯩ ꯑꯩꯈꯣꯏ ꯅꯦꯁꯅꯦꯂꯤꯖꯝ, ꯃꯔꯩꯕꯥꯛ ꯅꯨꯡꯁꯤꯕ ꯍꯥꯏꯕ ꯎꯠꯄꯨ ꯍꯥꯏꯕꯅꯦꯕ꯫ ꯑꯗꯨ ꯉꯝꯕ꯭ꯔꯥ ꯍꯥꯏꯗꯣ ꯑꯃꯨꯛꯇꯪ ꯌꯦꯡꯕꯤꯔꯣ꯫ ꯑꯩꯗꯤ ꯉꯝꯐꯝꯗꯨ ꯊꯣꯛꯏ, ꯌꯥꯝ ꯂꯥꯏꯕꯅꯤ ꯈꯜꯂꯦꯅ ꯈꯟꯖꯩ꯫ ꯁꯤꯅ ꯑꯩ ꯊꯝꯖꯒꯦ꯫ ꯍꯣꯏ꯫ ꯍꯧꯖꯤꯛ ꯑꯩꯈꯣꯏꯅꯁꯨ ꯈꯟꯅꯔꯤ ꯍꯥꯏꯇꯥꯔꯦ, ꯑꯩꯈꯣꯏꯒꯤ ꯂꯩꯔꯤꯕ ꯁꯤꯇꯤꯖꯟꯁꯤꯞ ꯑꯦꯃꯦꯟꯃꯦꯟ ꯕꯤꯜꯒꯤ ꯃꯇꯥꯡꯗ ꯈꯟꯅꯅꯕꯒꯤ ꯌꯨꯅꯤꯌꯟ ꯃꯤꯅꯤꯁꯇ꯭ꯔꯤꯅ ꯀꯧꯔꯛꯄꯗ ꯃꯅꯤꯄꯨꯔ ꯌꯥꯎꯗꯕ ꯍꯥꯏꯕꯁꯤ ꯑꯆꯧꯕ ꯑꯗꯥꯏꯗ ꯋꯥꯍꯪ ꯑꯃ ꯂꯩꯔꯤꯕ꯭ꯔꯥ ꯍꯥꯏꯅ ꯈꯜꯂꯤ꯫ ꯍꯥꯏꯔꯤꯕ ꯑꯩꯈꯣꯏꯒꯤ ꯀꯧꯔꯛꯇꯕꯁꯤꯒꯤ ꯃꯇꯥꯡꯗ ꯂꯩꯉꯥꯛꯁꯤꯅꯁꯨ ꯃꯤꯌꯥꯝꯗ ꯃꯗꯨꯒꯤ ꯋꯥꯐꯝꯗꯨꯃ ꯀꯔꯤꯒꯤꯅꯣ ꯍꯥꯏꯕꯗꯨꯃ ꯁꯦꯡꯗꯣꯛꯐꯝ ꯊꯣꯛꯄ꯭ꯔꯥ ꯍꯥꯏꯕꯁꯤꯃꯁꯨ ꯑꯩꯈꯣꯏꯅꯁꯨ ꯂꯧꯖꯩ ꯍꯥꯏꯕ ꯇꯥꯔꯦ꯫ ꯃꯔꯝꯗꯤ ꯂꯩꯔꯤꯕ ꯐꯤꯕꯝꯁꯤꯗꯩꯁꯤꯗ ꯃꯅꯤꯄꯨꯔ ꯊꯥꯗꯣꯛꯑꯒ ꯑꯇꯣꯞꯄ ꯑꯋꯥꯡ ꯅꯣꯡꯄꯣꯛꯀꯤ ꯁ꯭ꯇꯦꯠꯁꯤꯡꯒꯤ ꯃꯤ, ꯑꯩꯈꯣꯏꯒꯤ ꯌꯨꯅꯤꯌꯟ, ꯑꯩꯈꯣꯏꯒꯤ ꯍꯣꯝ ꯃꯤꯅꯤꯁꯇꯔ ꯍꯥꯏꯇꯥꯔꯦ, ꯃꯗꯨꯒꯤ ꯃꯐꯝꯗꯨꯒꯤ CSOꯁꯤꯡ, ꯁꯤꯚꯤꯜ ꯕꯣꯗꯤꯁꯤꯡ ꯀꯧꯔꯒ ꯋꯥꯔꯤꯗꯤ ꯈꯟꯅꯕꯗ ꯃꯅꯤꯄꯨꯔ ꯌꯥꯎꯔꯛꯇꯕ ꯍꯥꯏꯕꯁꯤ ꯆꯤꯡꯅꯗꯕ ꯉꯝꯗꯦ꯫ ꯑꯗꯨꯒ ꯑꯃꯅ ꯀꯧꯒꯗꯧꯔꯤꯕ, ꯍꯣꯏ, ꯗꯤꯁꯦꯝꯕꯔ 18ꯗꯒꯤ ꯐꯝꯒꯗꯧꯔꯤꯕ ꯑꯦꯁꯦꯝꯕ꯭ꯂꯤ ꯁꯦꯁꯟꯁꯤ, ꯍꯣꯏ, ꯅꯣꯔꯃꯦꯜ ꯕꯤꯖꯤꯅꯦꯁ ꯑꯗꯨꯝ ꯇꯧꯕꯤꯌꯨ꯫ ꯑꯗꯨꯒ ꯑꯩꯈꯣꯏꯅ ꯍꯥꯏꯖꯅꯤꯡꯕꯗꯤ, ꯑꯈꯟꯅꯕ ꯅꯨꯃꯤꯠ ꯑꯃ ꯂꯩꯔꯤꯕ ꯏꯁꯨ, ꯀꯦꯕ ꯑꯃꯗꯤ ꯑꯩꯈꯣꯏꯒꯤ ꯅꯥꯒꯥ ꯄꯤꯁ ꯇꯣꯛꯀꯤ ꯃꯇꯥꯡꯗ ꯈꯟꯅꯅꯅꯕ ꯀ꯭ꯋꯦꯁꯟ ꯑꯋꯥꯔ, ꯖꯤꯔꯣ ꯑꯋꯥꯔꯗ ꯍꯪꯕꯗꯨ ꯅꯠꯇꯕ, ꯁ꯭ꯄꯦꯁꯦꯜ ꯅꯨꯃꯤꯠ ꯑꯃ ꯍꯥꯏꯔꯤꯕ ꯑꯩꯈꯣꯏꯒꯤ 18ꯗꯒꯤ ꯍꯧꯒꯗꯧꯔꯤꯕꯁꯤꯗ ꯈꯥꯛꯄꯤꯔꯒꯗꯤ ꯃꯌꯥꯝꯅ ꯑꯩꯈꯣꯏꯅ ꯈꯟꯖꯔꯤꯕ, ꯅꯤꯡꯖꯔꯤꯕꯁꯦ ꯁꯨꯡꯁꯣꯏ ꯁꯣꯏꯗꯅꯃꯛꯀꯤ ꯈꯤꯇꯪꯗ ꯑꯣꯏꯔꯁꯨ ꯄꯦꯟꯒꯗ꯭ꯔꯥ ꯍꯥꯏꯅꯁꯦ ꯈꯜꯂꯦ ꯍꯥꯏꯕ ꯇꯥꯔꯦ꯫ ꯕ꯭ꯔꯦꯛ ꯑꯝꯇꯪ ꯂꯧꯃꯤꯟꯅꯁꯤ꯫ ꯕ꯭ꯔꯦꯛꯀꯤ ꯃꯇꯨꯡꯗ ꯑꯃꯨꯛ ꯍꯟꯅ ꯃꯈꯥ ꯇꯥꯅ ꯉꯁꯤ ꯄꯥꯎꯆꯦꯗ ꯌꯥꯎꯔꯤꯕ ꯄꯥꯎꯁꯤꯡꯁꯤ ꯈꯟꯅꯖꯈꯤꯒꯦ꯫ ꯕ꯭ꯔꯦꯛ ꯑꯝꯇꯪ ꯂꯧꯃꯤꯟꯅꯔꯤ꯫ ꯃꯤꯌꯥꯝꯗ ꯁꯦꯡꯗꯣꯛꯆꯕ, ꯑꯩꯍꯥꯛ ꯂꯝꯖꯤꯡꯕ ꯒ꯭ꯔꯨꯞꯀꯤ ꯃꯥꯔꯀꯦꯇꯤꯡ ꯁꯦꯛꯁꯟꯗ ꯑꯦꯛꯖꯤꯀ꯭ꯌꯨꯇꯤꯚ ꯑꯃ ꯑꯣꯏꯅ ꯊꯕꯛ ꯇꯧꯖꯔꯝꯕꯅꯤ꯫ ꯑꯩꯍꯥꯛꯅ ꯏꯁꯥꯒꯤ ꯑꯣꯏꯖꯕ ꯈꯔꯒꯤ ꯌꯦꯡꯗꯨꯅ ꯂꯝꯖꯤꯡꯕ ꯒ꯭ꯔꯨꯞꯀꯤ ꯍ꯭ꯌꯨꯃꯦꯟ ꯔꯤꯁꯣꯔꯁ ꯗꯤꯄꯥꯔꯠꯃꯦꯟꯠꯇ ꯂꯩꯕ ꯃꯤ ꯁꯥꯗꯨꯅ ꯒ꯭ꯔꯨꯞ ꯑꯁꯤꯗ ꯊꯕꯛ ꯍꯥꯞꯄꯤꯒꯅꯤ ꯍꯥꯏꯗꯨꯅ ꯃꯤꯑꯣꯏ ꯑꯃꯗꯒꯤ ꯁꯦꯟꯐꯝ ꯈꯔ ꯂꯧꯔꯨꯔꯦ꯫ ꯃꯁꯤꯃꯛ ꯑꯩꯍꯥꯛꯀꯤ ꯈ꯭ꯋꯥꯏꯗꯒꯤ ꯆꯥꯎꯕ ꯏꯔꯥꯜꯅꯤ ꯑꯃꯗꯤ ꯂꯝꯖꯤꯡꯕ ꯒ꯭ꯔꯨꯞꯄꯨ ꯃꯤꯡꯆꯠ ꯇꯥꯍꯟꯕꯒꯤ ꯊꯧꯑꯣꯡ ꯑꯃ ꯍꯥꯏꯕꯗꯨ ꯑꯣꯏꯔꯦ꯫ ꯑꯁꯤꯒꯨꯝꯕ ꯊꯕꯛ ꯇꯧꯔꯨꯕ ꯑꯁꯤ ꯒ꯭ꯔꯨꯞꯁꯤꯒꯤ ꯑꯣꯏꯅ ꯑꯩꯅ ꯑꯍꯥꯟꯕꯅꯤ꯫ ꯃꯇꯨꯡ ꯇꯥꯕꯗꯁꯨ ꯑꯩꯅ ꯇꯧꯈꯤꯕ ꯑꯔꯥꯟꯕ ꯑꯁꯤ ꯑꯃꯨꯛ ꯍꯟꯅ ꯇꯧꯔꯣꯏ ꯑꯃꯗꯤ ꯒ꯭ꯔꯨꯞ ꯑꯁꯤꯗ ꯂꯩꯃꯤꯟꯅꯔꯤꯕ ꯄꯨꯝꯅꯃꯛꯁꯨ ꯇꯧꯒꯦ ꯈꯟꯕꯤꯒꯅꯨ꯫ ꯏꯁꯥꯒꯤ ꯏꯔꯥꯜ ꯌꯥꯖꯔꯤ ꯍꯥꯏꯅ ꯃꯤꯌꯥꯝ ꯈꯪꯅ ꯂꯝꯖꯤꯡꯕ ꯒ꯭ꯔꯨꯞ, ꯃꯔꯨꯑꯣꯏꯅ ꯍ꯭ꯌꯨꯃꯦꯟ ꯔꯤꯁꯣꯔꯁ ꯗꯤꯄꯥꯔꯠꯃꯦꯟꯠꯀꯤ ꯃꯐꯝꯗ ꯁꯦꯡꯗꯣꯛꯆꯔꯤ꯫ ꯋꯥꯐꯝ ꯑꯁꯤ ꯀꯅꯥꯒꯤꯁꯨ ꯊꯧꯑꯣꯏꯟ ꯁꯤꯟ ꯌꯥꯎꯗꯅ ꯏꯁꯥꯅ ꯁꯦꯡꯗꯣꯛꯆꯕꯅꯤ꯫ ꯁꯦꯡꯗꯣꯛꯆꯔꯤꯕ ꯇꯣꯏꯖꯝ ꯖꯣꯟꯁꯟ ꯁꯤꯡ, ꯀꯤꯌꯥꯝꯒꯩ ꯈꯣꯏꯔꯣꯝ ꯂꯩꯀꯥꯏ, ꯁꯟ ꯑꯣꯐ ꯇꯣꯏꯖꯝ ꯑꯣꯡꯕꯤ ꯏꯟꯗꯤꯔꯥ ꯗꯦꯕꯤ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯑꯗꯣꯝꯅ ꯃꯤꯠꯌꯦꯡ ꯇꯥꯕꯤꯔꯤꯁꯦ ꯇꯥꯏꯝꯁ ꯑꯣꯐ ꯃꯅꯤꯄꯨꯔꯒꯤ ꯗ ꯃꯣꯔꯅꯤꯡ ꯇꯣꯛ, ꯔꯦꯖꯤꯡ ꯗ ꯚꯣꯏꯁꯅꯤ꯫ ꯑꯗꯨꯒ ꯉꯁꯤꯒꯤ ꯊꯧꯔꯝꯗ ꯑꯩꯈꯣꯏꯅ ꯎꯅꯖꯔꯝꯂꯤꯕꯁꯤ ꯀꯪꯂꯩꯄꯥꯛꯀꯤ ꯃꯩꯔꯥꯒꯤ ꯑꯦꯗꯤꯇꯔ ꯇꯥꯃꯣ ꯁꯝꯖꯥꯏꯒꯅꯤ꯫ ꯇꯥꯃꯣ, ꯃꯈꯥ ꯇꯥꯅ ꯑꯩꯈꯣꯏꯒꯤ ꯉꯔꯥꯡꯁꯤ ꯆꯤꯐ ꯃꯤꯅꯤꯁꯇꯔꯁꯨ ꯍꯥꯏꯐꯦꯠ ꯑꯩꯈꯣꯏꯒꯤ ꯄꯜꯂꯤ, ꯑꯗꯨꯒ ꯃꯁꯤꯃꯛ ꯑꯩꯈꯣꯏ ꯀꯟꯐꯔꯝ ꯇꯧꯔꯦ ꯍꯥꯏꯇꯥꯔꯦ꯫ ꯆꯠꯊꯔꯛꯂꯤꯕ, ꯍꯧꯖꯤꯛ ꯍꯧꯖꯤꯛ ꯆꯠꯊꯔꯤꯕ ꯃꯅꯤꯄꯨꯔ ꯁꯉꯥꯏ ꯐꯦꯁꯇꯤꯚꯦꯜ ꯑꯁꯤ ꯅꯨꯃꯤꯠ ꯅꯤꯅꯤ ꯑꯃꯒ ꯁꯥꯡꯗꯣꯛꯅꯅꯕꯒꯤ ꯀꯦꯕꯤꯅꯦꯠꯅ ꯋꯥꯔꯦꯞ ꯂꯧꯈ꯭ꯔꯦ, ꯂꯩꯉꯥꯛꯅ ꯋꯥꯔꯦꯞ ꯂꯧꯈ꯭ꯔꯦ ꯍꯥꯏꯕꯁꯤꯗ ꯑꯃ ꯋꯥꯈꯜꯂꯣꯟ ꯈꯤꯇꯪ ꯊꯝꯕꯤꯔꯛꯀꯅꯤ꯫ ꯀꯔꯤ ꯃꯔꯝꯒꯤ, ꯃꯁꯤ ꯃꯔꯝ ꯆꯥꯕ꯭ꯔꯥ ꯆꯥꯗꯕ꯭ꯔꯥ, ꯃꯤꯌꯥꯝꯅ ꯄꯥꯝꯕ ꯑꯣꯏꯕ ꯑꯣꯏꯗꯕ꯭ꯔꯥ, ꯁꯥꯡꯗꯣꯛꯐꯝ ꯊꯣꯛꯏ ꯊꯣꯛꯇꯦ ꯍꯥꯏꯕꯅꯆꯤꯡꯕ ꯈꯤꯇꯪ ꯊꯝꯕꯤꯌꯨ꯫ ꯃꯁꯤ ꯀꯩꯅꯣꯒꯤ ꯁꯨꯁꯥꯟ, ꯏꯔꯥꯏ ꯌꯥꯝ ꯂꯥꯏꯕ ꯑꯃꯗ ꯑꯩꯈꯣꯏꯒꯤ ꯇꯁꯦꯡꯅ ꯑꯩꯈꯣꯏꯒꯤ ꯅꯨꯄꯥ ꯑꯃ ꯃꯤꯍꯥꯠ ꯇꯥꯗꯅ ꯑꯩꯈꯣꯏꯒꯤ ꯖꯦꯜꯗ ꯂꯩꯔꯕ, ꯖꯦꯜꯗ ꯃꯤꯍꯥꯠ ꯇꯥꯕꯗꯁꯨ ꯃꯥꯒꯤ ꯍꯦꯡꯒꯤ ꯀꯩꯅꯣꯁꯦ ꯊꯣꯛꯑꯕ꯫ ꯑꯗꯨꯗ ꯃꯥꯅ ꯍꯦꯡ ꯁꯣꯏꯗꯒꯤ ꯐꯥꯁꯤ ꯇꯧꯔꯒ ꯍꯥꯠꯂꯒꯅꯤ ꯍꯥꯏꯕꯁꯤ ꯃꯥꯒꯤ ꯑꯩꯈꯣꯏꯒꯤ ꯃꯥꯒꯤ ꯃꯁꯥ ꯈꯪꯉꯕ꯫ ꯑꯗꯨꯅ ꯍꯧꯖꯤꯛꯀꯤꯗꯨꯅ ꯐꯥꯁꯤ ꯇꯧꯗꯅ ꯍꯥꯠꯀꯗꯕ ꯅꯨꯄꯥꯗꯨꯃꯅ ꯀꯩꯗꯧꯉꯩꯗ ꯃꯥꯗ ꯑꯍꯥꯎ ꯑꯊꯨꯝ ꯅꯨꯡꯉꯥꯏꯗꯅ ꯖꯒꯣꯏ ꯁꯥꯎ, ꯏꯁꯩ ꯁꯛꯎ, ꯅꯨꯡꯉꯥꯏꯗꯅ ꯑꯩꯈꯣꯏꯒꯤ ꯂꯩꯀꯣꯜ ꯀꯣꯏꯗꯅ ꯌꯦꯡꯗꯅ ꯄꯨꯛꯅꯤꯡ ꯊꯤꯜꯂꯨ ꯍꯥꯏꯕꯁꯤ ꯁꯨꯡꯌꯥ ꯌꯥꯔꯣꯏ꯫ ꯑꯗꯨꯅ ꯃꯤꯑꯣꯏꯕꯒꯤ ꯈ꯭ꯋꯥꯏꯗꯒꯤ ꯍꯦꯟꯅ ꯃꯃꯜ ꯌꯥꯝꯕ, ꯈ꯭ꯋꯥꯏꯗꯒꯤ ꯍꯦꯟꯅ ꯑꯩꯈꯣꯏꯒꯤ ꯂꯨꯅ ꯈꯟꯕꯒꯤ ꯀꯩꯅꯣ ꯍꯥꯏꯕꯗ ꯑꯩꯈꯣꯏꯒꯤ ꯃꯔꯩꯕꯥꯛ ꯃꯔꯝꯗꯝ ꯍꯥꯏꯕꯁꯦ ꯄꯣꯠꯅꯐꯝꯗ ꯑꯗꯨꯝ ꯍꯥꯏꯕꯁꯨ ꯂꯨꯅ ꯈꯟꯕꯁꯨ ꯂꯩꯇꯦꯕ꯫ ꯑꯗꯨꯒ ꯑꯃ ꯂꯩ, ꯑꯍꯜ ꯂꯃꯟ ꯍꯥꯏꯅꯕꯗ, ꯃꯤꯑꯣꯏꯕꯒꯤ ꯄꯨꯟꯁꯤꯗ ꯂꯧꯔꯤ ꯌꯣꯟꯐꯝ ꯀꯥꯔ ꯁꯣꯛꯂꯛꯑꯕ, ꯏꯇꯨ ꯏꯆꯥꯒꯤ ꯀꯥꯔ ꯁꯣꯛꯂꯛꯑꯕ ꯍꯥꯏꯕꯁꯦ ꯀꯅꯥꯝꯇ ꯈꯥꯡꯕ ꯉꯝꯃꯣꯏ ꯍꯥꯏꯌꯦꯕ꯫ ꯑꯗꯨꯅ ꯃꯅꯤꯄꯨꯔꯁꯤ ꯅꯥꯒꯥ ꯄꯤꯁ ꯇꯣꯛꯀꯤ ꯋꯥꯔꯣꯏꯁꯤꯟ ꯄꯨꯔꯛꯄꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ, ꯑꯄꯨꯟꯕ ꯁꯛꯇꯝ ꯑꯃꯗꯤ ꯍꯤꯔꯝ ꯈꯨꯗꯤꯡꯃꯛ ꯀꯥꯏꯔꯛꯄ ꯌꯥꯕꯒꯤ ꯑꯆꯧꯕ ꯑꯃ ꯂꯩꯕꯁꯦ, ꯃꯁꯤ ꯄꯤꯛꯏꯕ ꯑꯉꯥꯡ ꯈꯔ ꯈꯔ ꯒ꯭ꯌꯥꯟ ꯇꯥꯕ, A for ball ꯀꯥꯏꯅꯒ ꯍꯥꯏꯕ ꯍꯩꯕ ꯑꯉꯥꯡ ꯐꯥꯎꯗ ꯃꯣꯏꯁꯨ ꯅꯨꯡꯉꯥꯏꯇꯦꯕ꯫ ꯌꯥꯝꯅ ꯅꯨꯡꯉꯥꯏꯇꯦ, ꯃꯔꯦꯞ ꯌꯥꯝꯅ ꯅꯨꯡꯉꯥꯏꯇꯦ꯫ ꯑꯗꯨꯅ ꯃꯅꯤꯄꯨꯔ ꯃꯌꯥꯝ ꯄꯨꯝꯅꯃꯛꯁꯤꯗ ꯑꯩꯈꯣꯏ ꯃꯌꯨꯝꯗꯒꯤ ꯆꯥꯛ ꯐꯥꯎ ꯆꯥꯔꯀꯥꯟꯗ ꯑꯩꯈꯣꯏꯒꯤꯁꯤ ꯃꯕꯨꯛ ꯊꯟꯅ ꯆꯥ ꯉꯝꯗꯕ ꯍꯥꯏꯗꯤ ꯆꯥꯅꯤꯡꯗꯕ, ꯑꯗꯒꯤ ꯑꯩꯈꯣꯏꯒꯤ ꯋꯥ ꯉꯥꯡꯅꯤꯡꯗꯕ, ꯑꯗꯒꯤ ꯇꯧꯕ ꯍꯥꯏꯕ ꯑꯃ ꯂꯩ, ꯅꯨꯡꯉꯥꯏ ꯂꯩꯇꯦꯕ꯫ ꯑꯗꯨ ꯁꯤ ꯃꯇꯝꯁꯤꯗ ꯁꯥꯏꯃꯜꯇꯦꯅꯤꯌꯁꯂꯤ ꯑꯩꯈꯣꯏꯒꯤ ꯁꯤꯗ ꯂꯥꯏꯕꯛ ꯊꯤꯔꯤꯗꯤ ꯁꯉꯥꯏ ꯐꯦꯁꯇꯤꯚꯦꯜꯁꯤ ꯃꯥꯒꯤ ꯀꯦꯂꯦꯟꯗꯔ ꯏꯌꯥꯔꯒꯤ ꯇꯥꯁꯤꯜꯂꯛꯑꯦꯕ꯫ ꯑꯗꯨꯕꯨ ꯅꯨꯡꯉꯥꯏꯕ, ꯍꯔꯥꯎ ꯇꯌꯥꯝꯕ ꯑꯩꯈꯣꯏꯒꯤ ꯃꯅꯤꯄꯨꯔ ꯃꯔꯩꯕꯥꯛ ꯀꯥꯏꯗꯣꯔꯦ ꯍꯥꯏꯕ ꯃꯇꯝꯁꯤꯗ ꯃꯁꯤꯗ ꯑꯩꯈꯣꯏꯒꯤ ꯃꯌꯥꯝꯅ ꯁꯉꯥꯏ ꯐꯦꯁꯇꯤꯚꯦꯜꯁꯤꯗ ꯏꯟꯖꯣꯏ ꯇꯧ ꯍꯥꯏꯕꯁꯤ ꯀꯅꯥꯝꯇ ꯌꯥꯅꯤꯡꯗꯦꯕ꯫ ꯃꯁꯤ ꯒꯚꯔꯟꯃꯦꯟꯠꯇ ꯁꯥꯎꯕ ꯅꯠꯇꯦꯀꯣ꯫ ꯒꯚꯔꯟꯃꯦꯟꯠꯅꯁꯨ ꯃꯥꯏ ꯄꯥꯡꯐꯝ ꯊꯣꯛꯄ ꯄꯥꯡꯊꯣꯛꯏꯅꯤ꯫ ꯑꯗꯨꯕꯨ ꯏꯍꯥꯟ ꯍꯥꯟꯕꯗꯗꯤ ꯒꯚꯔꯟꯃꯦꯟꯠꯅꯁꯨ ꯃꯇꯝꯁꯤ ꯌꯥꯗꯦ, ꯀꯩꯅꯣꯁꯨ ꯈꯤꯇꯪ ꯍꯟꯗꯣꯛꯄꯤꯌꯨ ꯍꯥꯏꯕꯗꯤ ꯄ꯭ꯔꯖꯥ ꯃꯌꯥꯝꯁꯨ ꯍꯥꯏꯕ ꯌꯥꯏꯀꯣ꯫ ꯑꯗꯣ ꯒꯚꯔꯟꯃꯦꯟꯠꯅꯗꯤ ꯑꯩ ꯇꯧꯒꯅꯤ ꯍꯥꯏꯔꯦ꯫ ꯃꯤ ꯁꯦꯗꯨꯜꯒꯤ ꯁꯨꯝ ꯂꯥꯛꯄꯅꯤꯅ ꯇꯧꯈ꯭ꯔꯦꯕ꯫ ꯑꯗꯨ ꯑꯣꯏꯔꯁꯨ ꯃꯅꯤꯄꯨꯔ ꯃꯤꯌꯥꯝꯁꯤꯅ ꯇꯧꯔꯤꯁꯦ ꯒꯚꯔꯟꯃꯦꯟꯠꯗ ꯑꯩꯈꯣꯏ ꯃꯥꯏꯊꯤ ꯄꯤꯕ ꯅꯠꯇꯦꯕ꯫ ꯅꯣꯏꯅ ꯄꯥꯡꯊꯣꯛꯄ ꯇꯥꯔꯒꯁꯨ ꯒꯚꯔꯟꯃꯦꯟꯠ ꯃꯥꯏꯊꯤ ꯄꯤꯕ ꯅꯠꯇꯦ꯫ ꯑꯩꯈꯣꯏꯒꯤ ꯏꯔꯩꯕꯥꯛꯁꯦ ꯀꯥꯏꯒꯗꯧꯔꯦ꯫ ꯑꯗꯨ ꯏꯔꯩꯕꯥꯛ ꯀꯟꯕꯔꯣꯝꯗ ꯍꯦꯟꯅ ꯆꯨꯝꯃꯤ꯫ ꯂꯥꯡꯒꯣꯏ ꯆꯟꯗꯅ ꯑꯩꯈꯣꯏꯒꯤ ꯃꯩ ꯆꯥꯛꯁꯤꯜꯂꯛꯑꯦ꯫ ꯖꯨꯍꯥꯔ ꯍꯥꯔꯦ, ꯑꯥꯔꯊꯀ꯭ꯋꯦꯛ ꯇꯧꯗꯅ ꯅꯤꯛꯇꯣꯔꯦ꯫ ꯑꯗꯨꯅ ꯑꯩꯈꯣꯏ ꯁꯤꯗ ꯀꯌꯥ ꯅꯨꯡꯉꯥꯏꯕ ꯉꯝꯃꯣꯏ꯫ ꯁꯤꯅ ꯑꯩꯈꯣꯏ ꯇꯧꯖꯗꯕꯅꯦꯕꯀꯣ꯫ ꯁꯤꯗ ꯒꯚꯔꯟꯃꯦꯟꯠꯅ ꯀꯔꯤꯝ ꯁꯥꯎꯅꯤꯡꯉꯥꯏ ꯂꯩꯇꯦ꯫ ꯑꯗꯨꯒ ꯒꯚꯔꯟꯃꯦꯟꯠꯅ ꯈꯪꯕꯤꯒꯗꯕꯗꯤ ꯃꯌꯥꯝ, ꯑꯩꯈꯣꯏ ꯄ꯭ꯔꯖꯥ ꯃꯌꯥꯝꯒꯤ ꯑꯩꯈꯣꯏ ꯇꯦꯝꯄꯔꯃꯦꯟꯠ, ꯃꯣꯏꯅ ꯐꯥꯎꯔꯤꯕ ꯏꯊꯤꯜ, ꯑꯣ, ꯁꯤ ꯌꯧꯔ ꯃꯥꯜꯂꯦ ꯍꯥꯏꯕꯁꯦ, ꯃꯁꯤꯗ ꯑꯩꯈꯣꯏꯒꯤ ꯃꯁꯤꯗ ꯋꯥꯏꯠꯇꯨ ꯑꯣꯜꯂꯀꯥꯟꯗ ꯑꯗꯨ ꯒꯚꯔꯟꯃꯦꯟꯠ ꯂꯦꯞꯄꯤꯒꯗꯕꯅꯦꯕ꯫ ꯄ꯭ꯔꯖꯥꯗ ꯁꯥꯎꯕ ꯌꯥꯗꯦ, ꯕꯣꯠ ꯍꯟꯖꯤꯟꯕ ꯌꯥꯗꯦ, ꯆꯩꯕ ꯌꯥꯗꯦ, ꯈꯨꯠ ꯊꯤꯜꯂ ꯉꯥꯡꯕ ꯌꯥꯗꯦ꯫ ꯑꯣꯏꯔꯤꯕ ꯃꯑꯣꯡꯗ ꯃꯥꯏ ꯃꯦꯃꯦꯟꯇꯣꯁꯤꯅ ꯑꯩꯈꯣꯏ ꯂꯥꯛꯄꯒꯤ ꯃꯑꯣꯡ ꯑꯃꯅꯦꯕ꯫ ꯑꯗꯨꯕꯨ ꯅꯨꯃꯤꯠ ꯅꯤꯅꯤ ꯍꯨꯝꯅꯤ ꯉꯔꯥꯡ ꯅꯍꯥꯟꯗꯤ ꯑꯩꯈꯣꯏꯒꯤ ꯁꯉꯥꯏ ꯐꯦꯁꯇꯤꯚꯦꯜꯁꯤ ꯃꯤ ꯈꯔ ꯌꯥꯝꯃꯦ, ꯌꯥꯝꯃꯦ ꯈꯣꯠꯂꯦ, ꯌꯦꯡꯉꯦ ꯈꯣꯠꯂꯦ ꯍꯥꯏꯅꯩ꯫ ꯑꯗꯩ ꯀꯅꯥꯒꯨꯝꯕ ꯚꯤꯖꯤꯇꯔꯁꯤꯡ ꯆꯪꯉꯨꯕꯁꯤꯡꯅ ꯌꯦꯡꯕ ꯃꯇꯝꯗꯗꯤ ꯍꯦꯛ ꯆꯪꯈ꯭ꯔꯀꯥꯟꯗ ꯃꯅꯨꯡꯗꯒꯤ ꯊꯣꯛꯄ ꯌꯥꯗꯦꯅꯦ ꯃꯄꯥꯟꯗ꯫ ꯁꯦꯀ꯭ꯌꯨꯔꯤꯇꯤꯅ ꯊꯣꯛꯄ ꯉꯥꯏꯈꯣ, ꯑꯗꯨ ꯇꯧꯗꯅ ꯏꯟꯖꯣꯏ ꯇꯧꯗꯅ ꯂꯩꯌꯨꯅ ꯍꯥꯏꯕꯒꯤ ꯑꯗꯨꯃꯥꯏꯅ ꯂꯩꯅꯦ꯫ ꯍꯥꯏꯕꯗ ꯑꯩꯗꯤ ꯀꯩꯅꯣꯅꯤꯀꯣ, ꯑꯩ ꯈꯕꯔꯅꯤ, ꯑꯩ ꯏꯗꯤꯇꯔꯅꯤ, ꯑꯗꯨꯒ ꯑꯩꯒꯤ ꯄꯥꯎꯃꯤꯁꯤꯡꯅ ꯆꯠꯂꯨꯕ ꯃꯇꯝꯗ ꯑꯩꯉꯣꯟꯗ ꯇꯝꯕꯗꯨꯅꯤ꯫ ꯑꯗꯩ ꯑꯗꯨ ꯑꯩꯁꯦ ꯁꯤ ꯒꯚꯔꯟꯃꯦꯟꯠꯅ ꯁꯝꯅ ꯍꯥꯏꯔꯨꯔꯗꯤ ꯁꯥꯎꯗꯣꯏꯅꯦ꯫ ꯇꯣꯝ ꯇꯤꯚꯤꯗ ꯃꯥ ꯑꯗꯨ ꯍꯥꯏꯈ꯭ꯔꯦ, ꯃꯤ ꯁꯟꯗꯣꯛꯑꯦ ꯀꯥꯏ ꯍꯥꯏꯗꯣꯏꯅꯦꯕ꯫ ꯑꯩ ꯒꯣꯁꯤꯞ ꯇꯣꯉꯥꯟ ꯅꯠꯇꯦꯀꯣ, ꯑꯩ ꯍꯥꯏꯁꯦ꯫ ꯑꯁꯦꯡꯕ ꯑꯩꯒꯤ ꯄꯥꯎꯃꯤꯗ ꯂꯥꯛꯄ ꯑꯩꯒꯤ ꯚꯤꯗꯤꯑꯣ ꯐꯨꯇꯦꯖꯇ ꯍꯥꯏꯔꯛꯄ ꯂꯣꯏ ꯂꯩꯀꯣ꯫ ꯑꯗꯨꯃꯥꯏꯅ ꯍꯥꯏꯌꯦꯕ꯫ ꯁꯨꯃꯥꯏꯅ ꯇꯧꯗꯅ ꯑꯩꯈꯣꯏꯒꯤ ꯃꯇꯝ ꯈꯨꯗꯤꯡꯃꯛꯇ ꯒꯚꯔꯟꯃꯦꯟꯠ ꯑꯃꯁꯨꯡ ꯄꯤꯄꯜ ꯑꯅꯤꯃꯛꯁꯤꯗ ꯑꯩꯈꯣꯏꯒꯤ ꯍꯨꯟꯅꯕ ꯑꯃ ꯇꯧꯕꯁꯦ ꯇꯣꯛꯑꯁꯤ꯫ ꯑꯩꯈꯣꯏꯗꯤ ꯒꯚꯔꯟꯃꯦꯟꯠꯅꯁꯨ ꯈꯔ ꯑꯩꯈꯣꯏꯒꯤ ꯐꯥꯊꯕꯤꯔꯣ, ꯑꯗꯒꯤ ꯄ꯭ꯔꯖꯥ ꯃꯌꯥꯝꯁꯨ ꯒꯚꯔꯟꯃꯦꯟꯠꯅ ꯁꯥꯎꯗꯧꯕ ꯋꯥꯁꯦ ꯄꯪꯍꯥꯏ ꯍꯥꯏꯕ ꯇꯣꯛꯄꯤꯔꯣꯕ꯫ ꯑꯗꯣ ꯒꯚꯔꯟꯃꯦꯟꯠꯅꯁꯨ ꯍꯦꯛꯇ ꯌꯥꯝꯅ ꯍꯦꯛꯇ ꯂꯥꯟꯅ ꯑꯁ ꯑꯗꯨ ꯍꯥꯏꯔꯦ ꯄ꯭ꯔꯖꯥꯗꯤ ꯀꯥꯏꯅ, ꯑꯁ ꯑꯩꯗꯤ ꯅꯤꯡꯊꯧꯅꯤ, ꯑꯗꯨ ꯑꯣꯏꯔꯦ, ꯑꯩꯉꯣꯟꯗ ꯍꯥꯏ ꯌꯥꯕ꯭ꯔꯥ ꯍꯥꯏꯕ ꯈꯟꯕꯤꯕ ꯇꯣꯛꯄꯤꯔꯣꯕ꯫ ꯑꯗꯨꯅ ꯉꯔꯥꯡ ꯍꯥꯊꯨ ꯍꯥꯊꯨ ꯃꯣꯏꯒꯤ ꯑꯩꯈꯣꯏ ꯀꯦꯕꯤꯅꯦꯠꯀꯤ ꯑꯩꯈꯣꯏꯒꯤ ꯗꯤꯁꯤꯖꯟꯁꯦ ꯂꯧꯗꯅ ꯈꯣꯠꯇꯅ ꯑꯩꯈꯣꯏ ꯑꯦꯁꯦꯝꯕ꯭ꯂꯤꯒꯤ ꯃꯤꯐꯝ ꯐꯝꯅꯕ, ꯑꯗꯒꯤ ꯑꯩꯈꯣꯏꯒꯤ ꯁꯤꯒꯤ ꯑꯩꯈꯣꯏ ꯁꯉꯥꯏ ꯐꯦꯁꯇꯤꯚꯦꯜꯁꯤ ꯑꯩꯈꯣꯏ ꯅꯨꯃꯤꯠ ꯅꯤꯅꯤ ꯑꯩꯈꯣꯏ ꯁꯥꯡꯗꯣꯛꯅꯕ ꯍꯣꯠꯅꯕ ꯍꯥꯏꯕꯁꯦ ꯐꯩ꯫ ꯒꯚꯔꯟꯃꯦꯟꯠꯅ ꯁꯤ ꯌꯥꯝ ꯍꯔꯥꯎ ꯇꯌꯥꯝ ꯄꯥꯡꯊꯣꯛꯅꯕ ꯇꯧꯗꯣꯏꯅꯤ꯫ ꯑꯗꯨꯕꯨ ꯃꯁꯤꯗ ꯀꯌꯥꯝ ꯄꯤꯄꯜ ꯄꯥꯔꯇꯤꯁꯤꯄꯦꯠ ꯇꯧꯒꯗꯒꯦ? ꯑꯗꯒꯤ ꯀꯣꯀꯣꯃꯤꯅꯗꯤ ꯑꯗꯨꯒꯨꯝꯕ ꯍꯦꯛ ꯃꯥꯅ ꯋꯥꯔꯦꯞ ꯂꯧꯔꯤ ꯃꯗꯨꯅ ꯀꯣꯀꯣꯃꯤꯅꯗꯤ ꯋꯥꯔꯦꯞ ꯂꯥꯎꯊꯣꯔꯛꯑꯦꯕ꯫ ꯁꯉꯥꯏ ꯑꯩꯈꯣꯏ ꯐꯦꯁꯇꯤꯚꯦꯜꯁꯤ ꯕꯣꯏꯀꯣꯠꯁꯤ ꯑꯩꯈꯣꯏꯒꯤ ꯍꯟꯗꯣꯛꯇ꯭ꯔꯦꯅ꯫ ꯑꯗꯨꯅꯗꯤ ꯃꯁꯤ ꯀꯃꯥꯏꯅ ꯆꯥꯂꯨꯛ ꯊꯥꯔꯦ, ꯆꯥꯛ ꯆꯥꯔꯁꯤ ꯂꯥꯛꯑꯣ ꯍꯥꯏꯅ, ꯅꯪ ꯉꯥ ꯊꯣꯡꯕ, ꯁꯔꯦꯡ ꯊꯣꯡꯕ, ꯃꯊꯦꯜ ꯆꯥ ꯅꯤꯄꯥꯟ ꯌꯥꯎꯔ ꯑꯩꯈꯣꯏ ꯆꯥꯔꯔꯣꯏ, ꯆꯥꯅꯤꯡꯗꯦ ꯍꯥꯏꯅ ꯍꯥꯏꯗꯤ ꯆꯥꯛꯁꯤ ꯃꯥꯡꯗꯣꯔꯤꯌꯦ, ꯍꯌꯤꯡꯒ ꯇꯧꯔꯀꯥꯟꯗ꯫ ꯁꯨꯃꯥꯏꯅ ꯇꯧꯗꯅ ꯃꯥꯅ ꯑꯦꯅꯤ ꯍꯤꯔꯝ ꯈꯨꯗꯤꯡꯃꯛꯇ ꯄꯤꯄꯜ ꯑꯃꯁꯨꯡ ꯒꯚꯔꯟꯃꯦꯟꯠ ꯑꯅꯤꯃꯛ ꯍꯦꯛ ꯀꯔꯤꯅꯣꯕ? ꯃꯁꯤ ꯃꯨꯛꯅꯗꯕꯒ ꯂꯝꯕꯤꯗ ꯑꯐꯕ ꯒꯚꯔꯟꯃꯦꯟꯠ ꯑꯃ ꯑꯣꯏꯗꯣꯔꯤꯅꯦꯕ꯫ ꯒꯚꯔꯟꯃꯦꯟꯠꯅ ꯁꯦꯝꯕ ꯂꯝꯕꯤ ꯑꯩꯈꯣꯏ ꯆꯠꯂꯔꯣꯏ, ꯅꯤꯡꯊꯤꯅ ꯁꯦꯝꯗꯦ ꯍꯥꯏꯕꯒꯤ ꯃꯑꯣꯡ ꯑꯃ, ꯑꯩꯈꯣꯏꯒꯤ ꯑꯦꯛꯁꯤꯗꯦꯟ ꯊꯣꯛꯀꯅꯤ ꯍꯥꯏꯕ ꯑꯃ, ꯁꯨꯃꯥꯏꯅ ꯇꯧꯕ ꯂꯩꯔꯦꯕ꯫ ꯑꯗꯨꯅꯗꯤ ꯑꯩꯈꯣꯏꯒꯤ ꯃꯁꯤ ꯌꯦꯡ ꯇꯥꯔꯦ꯫ ꯑꯗꯨ ꯃꯤꯌꯥꯝꯅ ꯀꯣꯀꯣꯃꯤ ꯍꯥꯏꯕꯁꯤ ꯃꯤꯌꯥꯝꯕꯨ ꯂꯨꯆꯤꯡꯉꯤꯕꯅꯤ, ꯃꯤꯌꯥꯝꯕꯨ ꯃꯥꯅ ꯃꯥꯡ ꯊꯥ ꯆꯤꯡꯉꯤꯅꯤ ꯍꯥꯏꯔꯤꯕꯅꯤ꯫ ꯑꯗꯨꯃꯥꯏꯅ ꯃꯁꯤ ꯀꯩ ꯌꯦꯡ ꯇꯥꯔꯦ꯫ ꯑꯗꯨꯒ ꯉꯁꯥꯏ ꯑꯩꯅ ꯍꯥꯏꯖꯅꯤꯡꯕ ꯑꯃꯅ ꯀꯩꯅꯣꯒꯤ ꯑꯩꯈꯣꯏꯒꯤ ꯉꯁꯥꯏꯒꯤ ꯑꯩꯈꯣꯏ ꯀꯦꯕꯀꯤ ꯃꯇꯥꯡꯗꯣ, ꯑꯋꯥꯡ ꯅꯣꯡꯄꯣꯛꯀꯤ ꯃꯌꯥꯝꯒꯤ ꯂꯣꯏꯅꯃꯛꯁꯦ ꯑꯩꯈꯣꯏꯒꯤ ꯕꯥꯇꯣꯟ ꯇꯧꯔ ꯈꯣꯠ ꯇꯧꯔꯒꯅ ꯃꯅꯤꯄꯨꯔ ꯇꯧꯗꯦ ꯍꯥꯏꯅ ꯍꯥꯏꯕ ꯃꯇꯥꯡꯗꯣ ꯑꯩꯅ ꯍꯥꯏꯖꯅꯤꯡꯕꯅ, ꯍꯥꯏꯗꯤ ꯏꯟꯗꯤꯌꯥꯒꯤ ꯑꯩꯈꯣꯏ ꯄꯣꯂꯤꯇꯤꯀꯦꯜ ꯃꯦꯞꯇꯒ ꯑꯄꯨꯟꯕꯗ ꯃꯅꯤꯄꯨꯔ ꯌꯥꯎꯕ ꯖꯥꯠꯂ? ꯍꯥꯏꯗꯤ ꯉꯔꯥꯡ ꯅꯍꯥꯟꯗꯒꯤ ꯑꯩꯈꯣꯏ ꯃꯅꯤꯄꯨꯔꯒꯤ ꯃꯦꯞꯀꯁꯦ ꯏꯟꯗꯤꯌꯥꯒꯤ ꯃꯦꯞꯇꯒꯤ ꯌꯥꯎꯗ꯭ꯔ ꯖꯥꯠꯂ? ꯑꯩꯈꯣꯏꯒꯤ ꯁꯤꯂꯤꯒꯨꯔꯤꯗꯒꯤ ꯀꯛꯊꯠꯂꯀꯥꯟꯗ ꯑꯋꯥꯡ ꯅꯣꯡꯄꯣꯛꯀꯤ ꯇꯣꯡꯈꯥꯏ ꯂꯩꯍꯟꯗꯣꯏꯔꯦꯒ ꯁꯨꯝꯕꯒꯤ ꯃꯌꯥꯝꯅꯒ ꯑꯉꯥꯡꯁꯤꯡꯅ ꯏꯁꯩ ꯁꯛꯄꯗꯒ ꯌꯥꯎꯔꯛꯑꯦꯕ꯫ ꯈꯔ ꯂꯩꯗꯤ ꯃꯁꯤ ꯇꯞ ꯇꯥꯔꯒ ꯁꯛꯀꯅꯤꯀꯣ ꯏꯁꯩꯁꯦ꯫ ꯃꯁꯤꯅꯤꯀꯣ꯫ ꯁꯨꯃꯥꯏꯅ ꯇꯧꯗꯅ ꯑꯩꯈꯣꯏꯒꯤ ꯀꯩꯅꯣꯁꯦ ꯑꯦꯅꯤ ꯊꯦꯡꯈꯥꯡ ꯈꯨꯗꯤꯡꯃꯛꯇ ꯑꯩꯈꯣꯏ ꯄꯤꯄꯜꯁꯤꯡꯁꯦ ꯑꯩꯈꯣꯏ ꯃꯃꯥ ꯄꯣꯛꯇꯕꯤꯅ ꯇꯧꯔꯦ ꯀꯥꯏꯅ ꯑꯩꯈꯣꯏ ꯁꯗꯦꯝꯕꯤꯅ ꯂꯥꯛꯅꯔꯦ, ꯏꯃꯥ ꯈ꯭ꯋꯥꯡ ꯌꯧꯔꯦ ꯀꯥꯏꯁꯦ ꯁꯨꯃꯥꯏꯅ ꯇꯧꯔꯒ ꯁꯨꯝ ꯂꯥꯛꯅꯕꯒꯤ ꯏꯟꯗꯤꯌꯥ ꯒꯣꯔꯃꯦꯟꯅ ꯇꯧꯋꯦꯕ꯫ ꯃꯤ ꯃꯌꯥꯝ ꯀꯣꯟꯅ ꯑꯩꯈꯣꯏ ꯌꯥꯎꯕꯤꯗ꯭ꯔꯤꯌꯦ ꯀꯥꯏꯅꯒ, ꯑꯗꯨ ꯇꯧꯔꯦ ꯑꯩꯈꯣꯏ ꯌꯥꯎꯗ꯭ꯔꯦ ꯀꯥꯏꯅꯒ ꯍꯥꯏꯕ꯫ ꯁꯤꯒꯤ ꯃꯇꯥꯡ ꯑꯃ ꯂꯩꯔꯤꯕꯀꯣ꯫ ꯑꯗꯨꯅ ꯑꯦꯁꯦꯝꯕ꯭ꯂꯤ ꯃꯤꯐꯝ ꯐꯝꯕꯤꯗꯣꯔꯤ꯫ ꯑꯗꯨ ꯉꯔꯥꯡ ꯀꯦꯕꯤꯅꯦꯠꯀꯤ ꯃꯤꯐꯝ ꯀꯧꯈꯤꯕ ꯌꯥꯝ ꯅꯨꯡꯉꯥꯏ, ꯌꯥꯝ ꯊꯥꯒꯠꯆꯩ꯫ ꯑꯐꯕꯗꯣ ꯁꯔꯀꯥꯔꯅ ꯇꯧꯕ ꯈꯨꯗꯤꯡꯃꯛ ꯑꯐꯕꯗ ꯑꯣꯏꯁꯅꯨ꯫ ꯁꯔꯀꯥꯔꯅ ꯄꯥꯏꯈꯠꯂꯛꯄ ꯈꯨꯗꯤꯡꯃꯛ ꯃꯤꯌꯥꯝꯒꯤꯗꯃꯛꯇ ꯑꯐꯕ ꯑꯣꯏꯁꯅꯨ꯫ ꯑꯗꯨꯒ ꯁꯔꯀꯥꯔꯅꯁꯨ ꯃꯤꯌꯥꯝꯒꯤ ꯏꯍꯨꯜ ꯑꯃꯁꯨꯡ ꯈꯪꯉꯀꯥꯟꯗ ꯑꯩꯈꯣꯏ ꯊꯕꯛ ꯃꯤꯌꯥꯝ ꯑꯃꯁꯨꯡ ꯁꯔꯀꯥꯔ ꯑꯅꯤꯃꯛꯁꯦ ꯄꯨꯟꯅ ꯆꯠꯃꯤꯟꯅꯔꯒꯗꯤ ꯆꯥꯎꯈꯠꯄ ꯃꯅꯤꯄꯨꯔ ꯑꯃ ꯑꯣꯏꯔꯣꯏ, ꯊꯕꯛ ꯑꯃꯠꯇ ꯃꯥꯏ ꯄꯥꯛꯑꯣꯏ ꯍꯥꯏꯕꯁꯤꯃ ꯊꯝꯖꯩ꯫ ꯑꯩꯅ ꯊꯝꯖꯒꯦ꯫ ꯑꯗꯨꯅ ꯁꯉꯥꯏ ꯐꯦꯁꯇꯤꯚꯦꯜꯁꯦ ꯅꯨꯃꯤꯠ ꯅꯤꯅꯤ ꯅꯠꯇ꯭ꯔꯥ? ꯑꯩꯈꯣꯏꯒꯤ 2 ꯗꯤꯁꯦꯝꯕꯔ ꯐꯥꯎꯗ ꯄꯣꯁꯄꯣꯟ ꯇꯧꯈ꯭ꯔꯦ꯫ ꯑꯗꯨꯒ ꯌꯥꯝ ꯅꯨꯡꯉꯥꯏꯕ ꯃꯇꯝꯅꯤ ꯍꯧꯖꯤꯛꯄꯨꯗꯤ꯫ ꯑꯩꯈꯣꯏꯒꯤ ꯅꯤꯡꯊꯥ ꯂꯥꯛꯑꯝꯗꯥꯏ, ꯌꯥꯎꯁꯪꯒꯤ ꯀꯔꯤꯒꯤ ꯂꯥꯛꯑꯝꯗꯥꯏ, ꯑꯗꯒꯤ ꯅ꯭ꯌꯨ ꯌꯔꯒꯤ ꯕꯥꯏ ꯕꯥꯏꯒꯤ ꯅꯨꯡꯉꯥꯏꯕꯗ ꯑꯩꯈꯣꯏ ꯁꯉꯥꯏ ꯐꯦꯁꯇꯤꯚꯦꯜꯒ ꯆꯠꯃꯤꯟꯅꯕꯁꯤ ꯅꯨꯡꯉꯥꯏꯕ ꯑꯃꯅꯦꯕꯀꯣ꯫ ꯑꯗꯨꯕꯨ ꯁꯨꯝꯕꯒꯤ ꯃꯤꯑꯣꯏꯕꯒꯤ ꯅꯨꯡꯉꯥꯏꯕ ꯍꯦꯡ ꯇꯧꯔꯝꯗꯥꯏ, ꯐꯥꯁꯤ ꯇꯧꯗꯧꯕ ꯅꯨꯄꯥ ꯑꯃꯗ ꯖꯒꯣꯏ ꯁꯥꯔꯝꯃꯨ, ꯏꯁꯩ ꯁꯛꯎ, ꯅꯨꯡꯉꯥꯏꯌꯨ ꯀꯥꯏꯅ ꯍꯥꯏꯕꯒꯤ ꯃꯑꯣꯡꯗꯨꯗꯤ ꯌꯥꯗꯗꯅꯒ ꯃꯥ ꯇꯧꯖꯕꯅꯦ꯫ ꯑꯗꯣ ꯒꯚꯔꯟꯃꯦꯟ ꯁꯥꯎꯕꯤꯅꯨꯀꯣ, ꯒꯚꯔꯟꯃꯦꯟ ꯄ꯭ꯔꯖꯥꯗꯒ ꯁꯥꯞ ꯇꯧꯕꯤꯔꯕ ꯇꯧꯅꯨ, ꯃꯁꯤ ꯌꯥꯗ ꯃꯔꯩꯕꯥꯛ ꯃꯔꯝꯗꯝꯅꯤ꯫ ꯇꯁꯦꯡꯅ ꯍꯥꯏꯔꯗꯤ ꯑꯩꯈꯣꯏꯒꯤ ꯃꯟꯇ꯭ꯔꯤ ꯑꯣꯏꯕꯤꯔꯤꯕ ꯃꯌꯥꯝꯗꯨꯒꯤ ꯃꯥꯏ ꯌꯨꯝꯒꯗꯣ ꯍꯌꯦꯡ ꯅꯣꯡꯉꯥꯜꯂ ꯃꯤꯅ ꯍꯌꯦꯡ ꯂꯧꯔꯅꯤ ꯀꯥꯏꯅ, ꯑꯃꯤꯠ ꯁꯥꯍ ꯂꯥꯛꯑ ꯂꯧꯔꯅꯤ ꯀꯥꯏꯅ ꯄ꯭ꯔꯃꯥꯅꯤꯀꯣ꯫ ꯑꯗꯨ ꯅꯠꯇ꯭ꯔꯒ ꯅꯔꯦꯟꯗ꯭ꯔ ꯃꯣꯗꯤꯅ ꯃꯗꯨꯗ ꯀꯔꯣꯝ ꯁꯥꯖꯤꯜꯂꯅꯤ ꯀꯥꯏꯗꯤ ꯅꯨꯡꯉꯥꯏꯔꯣꯏꯕ꯫ ꯅꯪꯒꯤꯁꯦ ꯑꯩꯈꯣꯏꯒꯤ ꯑꯦꯇꯣꯃꯤꯛ ꯏꯅꯔꯖꯤ ꯀꯦꯟꯗ꯭ꯔ ꯑꯃ ꯁꯥꯕ ꯇꯥꯔꯦ ꯀꯥꯏꯅ ꯑꯗꯨ ꯇꯧꯏ, ꯑꯗꯨ ꯇꯧꯔꯤ ꯀꯥꯏꯅ ꯁꯨ ꯅꯨꯡꯉꯥꯏꯔꯣꯏꯕ꯫ ꯑꯩꯈꯣꯏꯒꯤ ꯏꯝꯐꯥꯜ ꯁꯍꯔꯒꯤ ꯃꯃꯤꯡ ꯑꯣꯟꯊꯣꯛꯑꯅꯤ ꯍꯌꯦꯡꯗꯤ ꯀꯥꯏꯅꯒ ꯌꯥꯗꯣꯔꯤꯕ꯫ ꯍꯌꯦꯡꯗꯤ ꯃꯌꯥꯟꯃꯥꯔꯗ ꯄꯤꯊꯣꯛꯑꯅꯤ, ꯀꯕꯣ ꯕꯤꯔꯤꯗꯧꯅ ꯀꯥꯏꯅꯒ ꯁꯨꯝ ꯃꯑꯣꯡ ꯑꯃ ꯂꯥꯛꯄꯗꯗꯤ ꯀꯩꯁꯨ ꯏꯝꯐꯥꯜꯒꯤ ꯃꯅꯤꯄꯨꯔ ꯅꯨꯡꯉꯥꯏꯔꯣꯏꯕ꯫ ꯑꯗꯨꯅ ꯃꯁꯤ ꯃꯌꯥꯝ ꯁꯥꯎꯕꯤꯒꯅꯨ꯫ ꯑꯗꯨꯅ ꯌꯦꯡꯉꯁꯤ, ꯑꯩꯈꯣꯏꯒꯤ ꯀꯩꯅꯣꯁꯤꯗ ꯑꯩꯈꯣꯏꯒꯤ ꯁꯉꯥꯏ ꯐꯦꯁꯇꯤꯚꯦꯜꯁꯦ ꯐꯖꯅ ꯑꯩꯈꯣꯏꯒꯤ ꯃꯤꯌꯥꯝꯅ ꯍꯦꯛꯇ ꯍꯨꯞꯇꯅ ꯍꯦꯛꯇ ꯒꯤꯔꯤꯛ ꯒꯤꯔꯤꯛ ꯏꯟꯅꯗꯅ ꯎꯐꯨꯟꯒ ꯍꯦꯛꯇ ꯇꯥꯈꯣꯏ ꯌꯦꯡꯉꯕ꯭ꯔꯥ ꯍꯥꯏꯕ ꯑꯃ ꯌꯦꯡꯕ ꯇꯥꯔꯦ꯫ ꯑꯗꯨ ꯃꯤꯌꯥꯝꯅ ꯃꯔꯩꯕꯥꯛ ꯅꯨꯡꯁꯤꯕ ꯑꯃꯁꯨꯡ ꯍꯔꯥꯎ ꯀꯨꯝꯍꯩ ꯒꯚꯔꯟꯃꯦꯟꯠꯀꯤ ꯇꯧꯔꯛꯏꯕ ꯁꯤꯒ ꯃꯤꯌꯥꯝꯅ ꯀꯃꯥꯏꯅ ꯇꯧꯒꯦ ꯍꯥꯏꯕꯗꯨꯕꯨꯗꯤ ꯑꯩꯈꯣꯏꯒꯤ ꯊꯕꯛ ꯂꯣꯏ ꯎꯠꯀꯗꯕꯅꯤ꯫ ꯄꯨꯝꯅꯃꯛꯁꯦ ꯊꯕꯛ ꯂꯣꯏ ꯎꯠꯀꯅꯤ꯫ ꯃꯣꯔꯅꯤꯡ ꯍꯥꯏꯕꯁꯤ ꯑꯌꯨꯛꯁꯤ ꯑꯐꯕ ꯑꯌꯨꯛ ꯑꯣꯏꯒꯗ꯭ꯔꯥ ꯍꯥꯏꯕꯁꯦ ꯀꯩꯅꯣꯅ ꯑꯩꯈꯣꯏꯒꯤ ꯑꯌꯨꯛꯅ ꯎꯠꯂꯦ ꯍꯥꯏꯅꯤ꯫ ꯅꯣꯡꯃꯒꯤ ꯎꯕ ꯃꯑꯣꯡꯗꯣ ꯃꯣꯔꯅꯤꯡ ꯁꯣ ꯗꯦ ꯍꯥꯏꯅꯦꯕ, ꯎꯠꯂꯦ ꯍꯥꯏꯅꯦꯕ꯫ ꯑꯗꯨꯅ ꯌꯦꯡꯁꯤ ꯇꯧꯊꯣꯛꯄ ꯊꯕꯛꯅ ꯑꯩꯅ ꯊꯝꯖꯒꯦ꯫ ꯍꯣꯏ꯫ ꯑꯩꯅꯁꯨ ꯁꯄ꯭ꯂꯤꯃꯦꯟ ꯇꯧꯖꯔꯕꯗ ꯍꯟꯗꯛꯀꯤ ꯁꯉꯥꯏ ꯐꯦꯁꯇꯤꯚꯦꯜꯒꯤ ꯃꯇꯥꯡ ꯑꯁꯤꯗꯩꯁꯤꯗ ꯃꯅꯤꯄꯨꯔꯒꯤ ꯃꯤꯌꯥꯝ ꯑꯁꯤ ꯀꯗꯥꯏ ꯐꯥꯎꯕ ꯑꯩꯈꯣꯏꯒꯤ ꯏꯃꯥ ꯂꯩꯕꯥꯛꯀꯤꯗꯃꯛꯇ ꯂꯩꯔꯤꯕ ꯏꯁꯨ ꯋꯥꯊꯣꯛꯁꯤꯒꯤ ꯃꯇꯥꯡꯗ ꯄꯨꯛꯅꯤꯡ ꯂꯨꯞꯀꯦ, ꯄꯨꯛꯅꯤꯡ ꯆꯪꯒꯦ ꯍꯥꯏꯕꯁꯤ ꯆꯥꯎꯅ ꯃꯃꯤ ꯇꯥꯕ꯭ꯔꯥ ꯍꯥꯏꯕ ꯑꯗꯨꯝ ꯑꯩꯅ ꯊꯝꯖꯅꯤꯡꯕꯅꯤ ꯍꯥꯏꯇꯥꯔꯦ꯫ ꯃꯅꯤꯄꯨꯔ ꯂꯩꯉꯥꯛꯅꯗꯤ ꯍꯣꯏ, ꯇꯧꯐꯝ ꯊꯣꯛꯄꯒꯤ ꯃꯇꯨꯡ ꯏꯟꯅ ꯃꯥꯒꯤ ꯁꯉꯥꯏ ꯐꯦꯁꯇꯤꯚꯦꯜꯁꯤ ꯕꯣꯏꯀꯣꯠ ꯃꯔꯛꯇ ꯑꯗꯨꯃꯛ ꯆꯠꯊꯩ ꯍꯥꯏꯗꯨꯅꯁꯨ ꯁꯔꯨꯛ ꯌꯥꯕꯤꯒꯗꯧꯕ ꯃꯤꯌꯥꯝꯅꯗꯤ ꯃꯗꯨꯒꯤ ꯃꯥꯏꯟꯁꯦꯠꯇ ꯂꯩꯔꯤꯕ ꯏꯁꯨꯁꯤꯅ ꯍꯦꯟꯅ ꯂꯨꯝꯅ ꯂꯧꯔꯀꯥꯟꯗ ꯁꯔꯨꯛ ꯑꯩꯈꯣꯏꯅ ꯀꯌꯥ ꯎꯕ ꯐꯪꯗꯕꯁꯤꯃꯛ ꯍꯟꯗꯛꯀꯤ ꯑꯁꯤꯅ ꯑꯆꯧꯕ ꯈꯨꯗꯝ ꯑꯃꯅꯤ ꯍꯥꯏꯅ ꯂꯧꯖꯩ꯫ ꯇꯧꯕꯇꯕꯨ ꯍꯣꯏ, ꯂꯣꯏꯁꯤꯜꯂꯛꯄꯒꯤ ꯁꯤꯗꯩꯁꯤꯗ ꯑꯩꯈꯣꯏ ꯃꯤ ꯃꯁꯤꯡ ꯈꯔ ꯍꯦꯟꯒꯠꯂꯛꯏ ꯍꯥꯏꯕꯒꯤ ꯑꯩꯈꯣꯏꯒꯤ ꯀꯩ ꯍꯥꯏꯇꯥꯔꯦ, ꯋꯥꯐꯝꯗ ꯀꯦꯕꯤꯅꯦꯠꯅ ꯃꯁꯤ ꯁꯥꯡꯗꯣꯛꯅꯕ ꯋꯥꯔꯦꯞ ꯂꯧꯕꯤꯔꯛꯄꯁꯤꯁꯨ ꯑꯃꯔꯣꯝꯗ ꯑꯩꯈꯣꯏꯅ ꯅꯨꯡꯉꯥꯏꯖꯩ ꯍꯥꯏꯕ ꯇꯥꯔꯦ꯫ ꯍꯣꯏ, ꯃꯤꯌꯥꯝꯅ ꯃꯁꯤ ꯁꯔꯨꯛ ꯌꯥꯅꯤꯡꯉꯒꯁꯨ ꯑꯊꯤꯡꯕ ꯑꯃ ꯂꯩꯕꯅ ꯃꯁꯤ ꯁꯔꯨꯛ ꯌꯥꯗꯕ ꯐꯪꯗꯕꯁꯤꯗ ꯀꯩꯁꯨ ꯀꯩꯅꯣꯅꯦ, ꯒꯚꯔꯟꯃꯦꯟꯠꯀꯤꯗꯤ ꯃꯤꯒꯤ ꯇꯧꯕ ꯌꯥꯝ ꯇꯧꯔꯦꯅ꯫ ꯃꯥꯒꯤ ꯑꯗꯨꯒꯤ ꯏꯟꯀꯝ ꯇꯤꯀꯦꯠ ꯌꯣꯜꯂꯀꯥꯟꯗ ꯑꯣꯟꯂꯥꯏꯟꯗ ꯑꯗꯒꯤ ꯁꯤ ꯊꯥ ꯈꯣꯠ ꯇꯧꯔꯕꯤ, ꯇꯤꯀꯦꯠ ꯂꯧꯗ꯭ꯔꯕꯤ ꯀꯩꯗꯧꯔꯒꯦ? ꯂꯧꯗ꯭ꯔꯕꯤ꯫ ꯁꯤ ꯑꯩꯈꯣꯏꯒꯤ ꯁꯦꯟ ꯇꯣꯡꯅꯕ ꯀꯔꯤ ꯀꯔꯤ ꯏꯟꯀꯝ ꯑꯣꯏꯅꯕ ꯇꯧꯕꯗꯣ ꯁꯦꯟ ꯂꯧꯗ꯭ꯔ ꯐ꯭ꯔꯤꯗ ꯂꯥꯛꯑꯣ, ꯌꯦꯡꯉꯨ ꯂꯥꯛꯑꯣ꯫ ꯌꯦꯡꯉꯨ ꯂꯥꯛꯑꯣ꯫ ꯐ꯭ꯔꯤꯗ ꯑꯩꯈꯣꯏꯒꯤ ꯀꯩꯅꯣꯒꯤ ꯀꯩꯅꯣ, ꯀꯨꯕꯦꯔꯒꯤ ꯃꯔꯟ ꯆꯥꯔꯨ ꯂꯥꯛꯑꯣ ꯍꯥꯏꯅ ꯅꯤꯡꯊꯧꯗ ꯂꯥꯡꯕ ꯎꯁꯣꯞꯅꯤ ꯂꯥꯛꯑꯣ, ꯍꯦꯛ ꯆꯥ ꯂꯥꯛꯑꯣ ꯍꯥꯏꯕꯗ ꯒꯣꯔꯃꯦꯟꯗꯤ ꯄꯤ ꯄꯤ ꯀꯨꯕꯦꯔ ꯃꯔꯟ ꯆꯥꯔꯨ ꯂꯥꯛꯑꯣ ꯍꯥꯏꯅ ꯊꯥꯗꯣꯛꯑꯕꯅꯦꯕ꯫ ꯁꯤꯐꯥꯎꯗ ꯃꯤꯗꯤ ꯒꯣꯔꯃꯦꯟꯗꯤ ꯍꯣꯏ ꯂꯥꯛꯑꯣ, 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 ꯂꯥꯛꯑꯣ ꯍꯥꯏꯅ ꯍꯌꯦꯡ ꯁꯉꯥꯏ ꯐꯦꯁꯇꯤꯚꯦꯜ ꯂꯥꯛꯄꯁꯤꯡꯗ ꯂꯨꯄꯥ 1000 ꯄꯤꯅꯤ꯫ ꯅꯠꯇꯦ, ꯍꯥꯏꯔꯛꯄꯁꯨ ꯌꯥꯕꯒꯤ ꯐꯤꯕꯝ ꯂꯥꯛꯄ꯭ꯔꯥ ꯀꯥꯏꯅ ꯑꯉꯥꯡꯁꯤꯡꯅ ꯍꯥꯏꯅꯔꯤꯌꯦ꯫ ꯑꯩꯈꯣꯏꯁꯤ ꯐ꯭ꯔꯤꯗ ꯆꯪꯉꯣ ꯍꯥꯏꯔꯗꯤ ꯍꯌꯦꯡ ꯂꯨꯄꯥ 1000 ꯄꯤꯅꯤ ꯍꯥꯏꯔꯗꯤ ꯑꯩꯈꯣꯏꯁꯨ ꯕꯣꯏ ꯀꯣꯂꯣꯝ ꯂꯩꯗꯅ ꯇꯧ ꯅꯨꯡꯉꯥꯏꯅꯤꯀꯣ ꯍꯥꯏꯅ ꯍꯥꯏꯕ ꯑꯗꯨꯃꯥꯏꯅ ꯑꯉꯥꯡꯁꯤꯡꯅ ꯍꯥꯏꯅꯦ꯫ ꯑꯗꯨ ꯍꯥꯏꯍꯩꯗꯦꯍꯦ, ꯑꯗꯨꯗꯤ ꯍꯥꯏꯍꯩꯗꯦ, ꯃꯤ ꯒꯚꯔꯟꯃꯦꯟꯠꯅ ꯋꯥ ꯇꯧꯖꯔꯤꯖꯥꯠꯅꯦꯅ ꯁꯨꯃꯥꯏꯅ ꯂꯩꯌꯦ ꯑꯩꯈꯣꯏ ꯑꯣꯏꯔꯛꯏ ꯐꯤꯕꯝꯁꯦ꯫ ꯑꯩꯈꯣꯏꯒꯤ ꯉꯔꯥꯡ ꯆꯤꯐ ꯃꯤꯅꯤꯁꯇꯔꯅ ꯑꯩꯈꯣꯏ ꯋꯥꯡꯈꯩꯗ ꯍꯥꯏꯇꯥꯔꯦ, ꯍꯦꯟꯂꯨꯝ ꯑꯦꯟ ꯍꯦꯟꯗꯤꯀ꯭ꯔꯥꯐꯀꯤ ꯌꯥꯝ ꯑꯈꯟꯅꯕ ꯑꯗꯨꯒꯨꯝꯕ ꯃꯣꯜ ꯑꯃ, ꯀꯩꯊꯦꯜ ꯍꯥꯏꯇꯥꯔꯦ, ꯃꯣꯜ ꯍꯥꯏꯗꯤ ꯑꯩꯈꯣꯏ ꯃꯩꯇꯩꯂꯣꯟꯗꯗꯤ, ꯁꯪꯒꯥꯈ꯭ꯔꯦ꯫ ꯑꯗꯨꯒ ꯊꯝꯃꯝꯃꯤꯕ ꯋꯥꯐꯝꯁꯤ ꯍꯥꯏꯔꯤꯕ ꯑꯩꯈꯣꯏꯒꯤ ꯋꯥꯡꯈꯩꯒꯤ ꯂꯝꯕꯤꯒꯤ ꯅꯥꯛ ꯌꯦꯠꯁꯤ ꯑꯩꯈꯣꯏꯒꯤ ꯍꯦꯟꯂꯨꯝ ꯑꯦꯟ ꯍꯦꯟꯗꯤꯀ꯭ꯔꯥꯐꯀꯤ ꯇꯣꯉꯥꯟꯕ ꯑꯗꯨꯒꯨꯝꯕ ꯃꯐꯝ ꯑꯃ ꯑꯣꯏꯍꯟꯅꯕꯒꯤ ꯁꯦꯝꯒꯠꯅꯤꯡꯕꯒꯤ ꯋꯥꯈꯜꯂꯣꯟ ꯂꯩꯉꯥꯛꯇ ꯂꯩ ꯍꯥꯏꯅ ꯊꯝꯕꯤꯔꯝꯃꯤ꯫ ꯃꯔꯨꯑꯣꯏꯅ ꯑꯩꯈꯣꯏꯒꯤ ꯏꯝꯐꯥꯜ ꯃꯌꯣꯟꯁꯤꯗꯇ ꯁꯨꯝ ꯑꯩꯈꯣꯏꯁꯦ ꯀꯣꯟꯁꯦꯟꯇ꯭ꯔꯦꯠ ꯇꯧ ꯂꯩꯕꯁꯤ ꯈꯤꯇꯪ ꯏꯝꯐꯥꯜꯒꯤ ꯑꯩꯈꯣꯏꯒꯤ ꯁꯤꯇꯤ, ꯑꯩꯈꯣꯏꯒꯤ ꯃꯥꯔꯀꯦꯠ, ꯃꯦꯟ ꯃꯥꯔꯀꯦꯠꯁꯤꯒꯤ ꯈꯤꯇꯪ ꯍꯥꯏꯗꯣꯛꯄꯗꯁꯨ ꯃꯁꯤ ꯁꯦꯝꯒꯠ ꯁꯥꯒꯠꯄꯒꯤ ꯃꯊꯧ ꯇꯥꯏ ꯍꯥꯏꯅ ꯊꯝꯕꯤꯔꯝꯃꯤ ꯍꯥꯏꯇꯥꯔꯦ꯫ ꯇꯥꯃꯣꯒꯤ ꯋꯥꯈꯜꯂꯣꯟ ꯈꯤꯇꯪ ꯊꯝꯕꯤꯔꯛꯀꯅꯤ꯫ ꯉꯔꯥꯡ ꯁꯨꯝ ꯍꯦꯟꯂꯨꯝ ꯍꯦꯟꯗꯤꯀ꯭ꯔꯥꯐꯀꯤ ꯃꯣꯜ ꯑꯃ ꯋꯥꯡꯈꯩꯗ ꯁꯪꯒꯥꯗꯅ ꯃꯤꯌꯥꯝꯗ ꯈꯨꯠꯁꯤꯟꯅꯕꯁꯤꯒꯤ ꯃꯇꯥꯡꯗ꯫ ꯃꯁꯤ ꯀꯩꯅꯣꯒꯤ ꯁꯔ, ꯑꯩ ꯑꯅꯤ ꯊꯣꯛꯅ ꯊꯝꯖꯒꯦ꯫ ꯏꯍꯥꯟ ꯍꯥꯟꯕꯗ, ꯑꯩꯅ ꯏꯍꯥꯟ ꯍꯥꯟꯕꯗ ꯑꯩꯈꯣꯏꯒꯤ ꯂꯩꯉꯥꯛ ꯑꯗꯒꯤ ꯑꯣꯅꯔꯦꯕꯜ ꯆꯤꯐ ꯃꯤꯅꯤꯁꯇꯔꯁꯦ ꯑꯩ ꯊꯥꯒꯠꯅꯤꯡꯉꯤ꯫ ꯑꯩꯈꯣꯏꯒꯤ ꯑꯣꯅꯔꯦꯕꯜ ꯆꯤꯐ ꯃꯤꯅꯤꯁꯇꯔꯁꯤ ꯑꯐꯕ, ꯌꯥꯝ ꯗꯥꯏꯅꯥꯃꯤꯛ ꯑꯣꯏꯕ, ꯌꯥꯝ ꯀꯥꯟꯅꯕ ꯇꯧꯕꯤꯅ ꯌꯥꯝ ꯅꯨꯡꯉꯥꯏꯌꯦ ꯃꯁꯦ꯫ ꯃꯥꯒꯤ ꯃꯇꯝꯁꯤꯗ ꯑꯩꯈꯣꯏ ꯁ꯭ꯇꯥꯔꯠ ꯑꯞ ꯀꯥꯏꯅ ꯇꯧꯔꯤꯁꯦ, ꯁ꯭ꯇꯥꯔꯠ ꯑꯞ ꯀꯥꯏꯅꯒ ꯃꯅꯤꯄꯨꯔ ꯏꯟꯇꯔꯄ꯭ꯔꯤꯅꯔ ꯈꯨꯠꯁꯥ ꯍꯩꯕ ꯃꯌꯥꯝ ꯄꯨꯟꯕꯒꯤ ꯃꯥꯅ ꯁꯣꯐ ꯂꯣꯟꯒ ꯄꯤꯊꯔꯀꯥꯟꯗ ꯂꯣꯏꯅꯃꯛ ꯑꯩꯈꯣꯏꯒꯤ ꯁꯤꯗ ꯑꯩꯈꯣꯏꯒꯤ ꯌꯣꯛꯈꯠꯂꯛꯄ ꯃꯌꯥꯝꯁꯤꯡꯁꯦ, ꯃꯁꯤꯃꯗꯤ ꯌꯥꯝꯅ ꯑꯩꯈꯣꯏꯒꯤ ꯑꯟꯏꯝꯄ꯭ꯂꯣꯏꯃꯦꯟꯒꯤ ꯑꯩꯈꯣꯏꯒꯤ ꯄ꯭ꯔꯣꯕ꯭ꯂꯦꯝ ꯂꯩꯔꯤꯕꯁꯤ ꯃꯅꯤꯄꯨꯔꯗ ꯃꯥꯅ ꯈꯨꯠꯁꯥ ꯍꯩꯕ ꯃꯌꯥꯝ ꯌꯣꯛꯈꯠꯂꯛꯄ ꯃꯌꯥꯝ ꯊꯕꯛ ꯄꯤꯔ ꯈꯣꯠꯇꯧꯕ ꯌꯥꯝ ꯅꯨꯡꯉꯥꯏꯀꯣ꯫ ꯃꯁꯤꯃ, ꯑꯣꯅꯔꯦꯕꯜ ꯆꯤꯐ ꯃꯤꯅꯤꯁꯇꯔ ꯕꯤꯔꯦꯟ, ꯅꯪ ꯈꯕꯔꯗꯒꯤ ꯍꯧꯔꯛꯄ ꯑꯃꯅꯤ, ꯑꯗꯨꯒ ꯑꯁꯤ ꯌꯥꯝ ꯅꯨꯡꯉꯥꯏ꯫ ꯁꯤꯃꯗꯤ ꯃꯥꯒꯤ ꯏꯀꯅꯃꯤ ꯀꯗꯥꯏ ꯂꯩꯕꯒꯦ, ꯈꯨꯠꯁꯥ ꯍꯩꯕ ꯀꯥꯏ ꯆꯠꯂꯤ, ꯀꯩꯗꯧꯏ ꯍꯥꯏꯕꯁꯦ ꯑꯁꯤ ꯁꯤ ꯐꯩꯌꯦꯕ꯫ ꯑꯗꯒꯤ ꯑꯃꯨꯛ ꯑꯩꯈꯣꯏꯒꯤꯗꯤ ꯑꯩꯈꯣꯏꯒꯤ ꯐꯤꯁꯥ ꯀꯣꯟꯒꯤ ꯃꯈꯣꯡꯁꯤꯅ ꯑꯩꯈꯣꯏ ꯄꯥꯁꯣꯡ ꯃꯥꯟꯗꯣꯡ, ꯈꯦꯟꯖꯣꯡ ꯂꯥꯡ, ꯆꯥꯔꯩꯔꯣꯡ, ꯑꯩꯈꯣꯏ ꯃꯉꯥꯊꯥ, ꯌꯦꯠ ꯍꯨꯟ ꯑꯣꯏꯅ ꯑꯣꯏꯅ ꯍꯦꯛꯇ ꯌꯨꯝ ꯈꯨꯗꯤꯡꯒꯤ ꯐꯤꯁꯥ ꯀꯣꯟ ꯊꯝꯃꯒ ꯃꯥꯒꯤ ꯁꯦꯠꯅꯕ ꯐꯤꯔꯣꯟ, ꯈꯨꯗꯩ, ꯀꯥꯡꯈꯟ ꯅꯨꯡꯒꯟꯁꯦ ꯂꯣꯏꯅꯃꯛ ꯁꯥꯔꯀꯥꯟꯗ ꯃꯤꯉꯣꯟꯗꯒꯤ ꯄꯣꯠꯁꯦ ꯂꯩꯗꯕꯤꯗ, ꯍꯨꯟꯗꯣꯛꯇꯕꯤꯗ ꯂꯣꯏꯅꯃꯛ ꯏꯃꯨꯡ ꯃꯅꯨꯡ ꯄꯨꯗꯅ ꯂꯩꯔꯝꯕ ꯏꯃꯨꯡ ꯑꯃꯅꯦꯕ꯫ ꯑꯗꯣ ꯍꯧꯖꯤꯛꯇꯤ ꯏꯟꯗꯤꯌꯥꯒ ꯁꯝꯅꯔꯨꯕꯗꯒꯤ ꯑꯆꯧ ꯑꯆꯧꯕ ꯑꯩꯈꯣꯏꯒꯤ ꯃꯤ ꯀꯣꯇꯟ ꯃꯤꯜ ꯑꯗꯒꯤ ꯃꯣꯏ ꯐꯦꯛꯇꯔꯤ ꯃꯌꯥꯝꯗꯒꯤ ꯑꯩꯅ ꯂꯤꯠꯂꯤꯕ, ꯅꯪꯅ ꯂꯤꯠꯂꯤꯕ ꯃꯌꯥꯝ ꯁꯤ ꯊꯥꯖꯤꯜꯂꯛꯄꯗꯒꯤ ꯑꯩꯈꯣꯏꯒꯤ ꯃꯅꯤꯄꯨꯔꯒꯤ ꯍꯦꯟꯂꯨꯝ ꯑꯦꯟ ꯍꯦꯟꯗꯤꯀ꯭ꯔꯥꯐꯁꯦ ꯁꯔꯕꯅꯥꯁ ꯑꯣꯏꯈꯤꯕꯅꯦꯕ꯫ ꯁꯤ ꯂꯣꯏꯇꯥꯝ ꯈꯨꯅꯧ ꯁ꯭ꯄꯥꯏꯅꯤꯡ ꯃꯤꯜ ꯀꯩꯗꯧꯏ? ꯑꯔꯦꯝꯕꯗ ꯃꯥꯡꯅ ꯇꯣꯛꯈ꯭ꯔꯕꯅꯤ꯫ ꯂꯁꯤꯡ, ꯃꯅꯤꯄꯨꯔ ꯂꯁꯤꯡ ꯎꯕ ꯐꯪꯗ꯭ꯔꯕꯅꯤ꯫ ꯇꯔꯦꯡ, ꯁꯤꯅꯥꯏ ꯇꯔꯦꯡ ꯂꯣꯏꯅꯃꯛ ꯂꯨꯝ ꯃꯌꯥꯝ ꯑꯃ ꯑꯩꯈꯣꯏ ꯃꯥꯡꯉ ꯂꯣꯏꯔꯕꯅꯦꯕ꯫ ꯑꯗꯨꯕꯨ ꯁꯤꯒꯤ ꯃꯇꯥꯡꯁꯤꯗ ꯃꯅꯤꯄꯨꯔꯒꯤ ꯑꯩꯈꯣꯏꯒꯤ ꯅꯨꯄꯤ ꯑꯣꯏꯕꯤꯁꯤꯡ, ꯏꯃꯥ ꯑꯣꯏꯕꯤꯁꯤꯡ ꯃꯌꯥꯝꯒꯤ ꯑꯩꯈꯣꯏꯒꯤ ꯈꯨꯠꯁꯨ ꯑꯣꯏꯔꯤꯕ, ꯁꯦꯟꯗꯥꯟ ꯂꯝꯕꯤ ꯑꯣꯏꯔꯤꯕ ꯍꯦꯟꯂꯨꯝ ꯑꯦꯟ ꯍꯦꯟꯗꯤꯀ꯭ꯔꯥꯐ, ꯍꯦꯟꯂꯨꯝꯁꯤ ꯌꯣꯛꯈꯠꯂꯛꯀꯅꯤ ꯍꯥꯏꯅ ꯃꯣꯜ ꯑꯃ ꯍꯥꯡꯗꯣꯛꯄ ꯍꯥꯏꯕꯁꯤꯗꯤ ꯌꯥꯝ ꯅꯨꯡꯉꯥꯏꯀꯣ꯫ ꯑꯗꯨꯕꯨꯅꯦ, ꯃꯁꯤꯗ ꯑꯩꯅ ꯍꯥꯏꯗꯧꯕ ꯂꯩ, ꯁꯔꯀꯥꯔꯒꯤ ꯃꯁꯤ ꯀꯩꯅꯣꯝ ꯂꯩꯇꯦ꯫ ꯆꯤꯟꯗ ꯃꯅꯤꯄꯨꯔꯒꯤ ꯍꯦꯟꯂꯨꯝ ꯅꯨꯡꯁꯤ, ꯑꯗꯨ ꯅꯨꯡꯁꯤ ꯍꯥꯏꯕ ꯋꯥꯗꯅꯤ꯫ ꯀꯩꯅꯣ ꯍꯥꯏꯕ ꯃꯇꯝꯗ, ꯍꯧꯖꯤꯛ ꯃꯇꯝꯗ ꯃꯅꯤꯄꯨꯔꯒꯤ ꯍꯦꯟꯂꯨꯝ ꯆꯥꯎꯈꯠꯅꯕ ꯃꯅꯤꯄꯨꯔ ꯁꯔꯀꯥꯔꯅ ꯉꯁꯤꯐꯥꯎ ꯐꯖꯅ ꯊꯕꯛ ꯂꯧꯈꯠꯇꯦ꯫ ꯃꯥꯅ ꯆꯤꯐ ꯃꯤꯅꯤꯁꯇꯔ ꯉꯔꯥꯡ ꯍꯥꯏ, ꯃꯅꯤꯄꯨꯔꯒꯤ ꯑꯣꯏꯔꯤꯕ ꯑꯩꯈꯣꯏ ꯁꯥꯇ꯭ꯔ ꯃꯌꯥꯝꯁꯤꯡꯁꯦ, ꯃꯁꯤꯗ ꯑꯁꯤ ꯃꯥꯒꯤ ꯗ꯭ꯔꯦꯁꯇꯣ, ꯃꯁꯤ ꯑꯩꯈꯣꯏꯒꯤ ꯍꯦꯟꯂꯨꯝꯒꯤ ꯐꯤ ꯇꯨꯔꯀꯥꯟꯗ ꯑꯩꯈꯣꯏꯒꯤ ꯁꯦꯠꯍꯟꯅꯕꯒꯤ ꯂꯧꯒꯅꯤ ꯍꯥꯏꯌꯦ꯫ ꯑꯗꯣ ꯑꯉꯥꯡꯒꯨꯝꯕ ꯀꯩꯒꯨꯝꯕ ꯍꯥꯟꯅ, ꯑꯗꯨꯅ ꯍꯥꯟꯅ ꯇꯥꯔꯒꯦꯠ ꯇꯧꯔꯛꯑꯦꯕ ꯃꯌꯥꯝꯁꯦ꯫ ꯑꯗꯨꯅ ꯃꯅꯤꯄꯨꯔꯒꯤ ꯂꯩꯔꯤꯕ ꯑꯩꯈꯣꯏꯒꯤ ꯒꯔꯃꯦꯟꯒꯤ ꯂꯣꯏꯁꯪꯁꯤꯡꯗ ꯄꯔꯗꯥ, ꯑꯗꯒꯤꯀꯣ ꯇꯦꯕꯜ ꯀ꯭ꯂꯣꯠ ꯀꯩꯀꯩ ꯃꯌꯥꯝ ꯄꯨꯝꯅꯃꯛ ꯂꯩꯔꯤ ꯃꯌꯥꯝꯁꯤꯡ ꯑꯁꯦ ꯃꯅꯤꯄꯨꯔꯒꯤ ꯑꯩꯈꯣꯏꯒꯤ ꯍꯦꯟꯂꯨꯝꯒꯤꯁꯤꯅꯅꯦ ꯇꯧꯒꯅꯤ ꯍꯥꯏꯗꯅ ꯃꯥꯅꯦ, ꯍꯥꯏ꯫ ꯍꯥꯏꯕꯗ ꯑꯁꯤ ꯀꯌꯥꯝ ꯌꯥꯝ ꯇꯧꯒꯦꯕ? ꯆꯤꯐ ꯃꯤꯅꯤꯁꯇꯔꯒꯤ ꯕꯪꯒꯂꯣꯗ ꯌꯥꯜꯂꯤꯕꯗꯤ ꯐꯦꯕ꯭ꯔꯤꯛ ꯑꯣꯏꯔꯕ ꯇꯔꯪ ꯇꯔꯪꯕ, ꯑꯗꯩ ꯃꯥꯒꯤ ꯆꯪꯐꯝꯅ ꯃꯥꯒꯤ ꯃꯌꯨꯝꯗ, ꯑꯩꯈꯣꯏꯒꯤ ꯑꯣꯅꯔꯦꯕꯜ ꯆꯤꯐ ꯃꯤꯅꯤꯁꯇꯔ ꯅꯠꯇꯕ ꯑꯇꯣꯞꯄ ꯃꯌꯥꯝꯗ ꯃꯥꯒꯤ ꯊꯥꯔꯤꯕ ꯃꯌꯥꯝꯁꯤꯕꯨ ꯃꯩ ꯂꯩꯕꯥꯛ ꯅꯨꯡꯁꯤꯕꯒꯤ ꯏꯍꯨꯜꯗꯨꯕꯨ ꯃꯥꯒꯤ ꯀꯥꯒꯤ ꯐꯂꯥꯡꯗ ꯇꯥꯔꯕ꯭ꯔꯥ? ꯃꯥꯒꯤ ꯇꯦꯕꯜꯗ ꯇꯥꯔꯕ꯭ꯔꯥ? ꯃꯥꯒꯤ ꯊꯣꯡꯖꯤꯟꯗ ꯇꯥꯔꯕ꯭ꯔꯥ? ꯃꯅꯤꯄꯨꯔ ꯌꯨꯝꯖꯥꯎ ꯀꯥ ꯃꯉꯥ ꯃꯥꯡꯈ꯭ꯔꯦ꯫ ꯃꯩꯇꯩ ꯍꯨꯏ ꯂꯩꯇ꯭ꯔꯦ, ꯃꯩꯇꯩ ꯁꯒꯣꯜ ꯃꯨꯠꯂꯛꯇꯣꯔꯦ, ꯃꯩꯇꯩ ꯍꯧꯗꯣꯡ ꯂꯩꯇ꯭ꯔꯦ, ꯃꯩꯇꯩ ꯎ ꯑꯝꯇ ꯂꯩꯔꯛꯇ꯭ꯔꯦ꯫ ꯍꯥꯏꯗꯤ ꯃꯩꯇꯩꯁꯤꯐꯥꯎ ꯃꯩꯇꯩ ꯃꯅꯤꯄꯨꯔ ꯍꯥꯏꯕ ꯂꯩꯔꯣꯏꯗꯣꯔꯦꯕ꯫ ꯑꯗꯨꯅ ꯍꯦꯟꯂꯨꯝꯁꯤ ꯅꯨꯡꯁꯤ ꯅꯨꯡꯁꯤ ꯍꯥꯏꯔꯀꯥꯟꯗ ꯋꯥꯡꯈꯩ ꯐꯤ ꯃꯨꯠꯇꯣꯔꯦ꯫ ꯑꯗꯒꯤ ꯂꯣꯏꯅꯃꯛ ꯍꯥꯏꯗꯤ ꯈꯨꯗꯩꯒꯤ ꯃꯍꯨꯠꯇ ꯂꯣꯡꯒꯤꯔꯤ ꯁꯤꯜꯂꯛꯑꯦ꯫ ꯃꯁꯨ ꯀꯅꯥ ꯀꯩꯗꯧꯔꯤꯒꯦꯕ? ꯋꯥꯁꯀꯥꯠ ꯑꯗꯒꯤ ꯃꯌꯥꯝ ꯇꯧ ꯂꯩꯔꯛꯑꯦꯕꯀꯣ꯫ ꯑꯗꯨꯅ ꯃꯁꯤꯗ ꯍꯦꯟꯂꯨꯝ ꯅꯨꯡꯁꯤ ꯍꯥꯏꯕꯁꯦ ꯃꯟꯇ꯭ꯔꯤꯅꯒ ꯔꯦꯕꯣꯟꯅ ꯀꯛꯑꯀꯥꯟꯗ ꯈꯨꯕꯥꯛ ꯀꯣꯛ ꯀꯣꯛ ꯈꯨꯔꯀꯥꯟꯗꯒ, "ꯑꯁ, ꯁꯤꯗꯤ ꯑꯩ ꯍꯌꯦꯡꯗꯤ ꯇꯧꯔꯅꯤ, ꯍꯪꯆꯤꯠ ꯇꯧꯔꯅꯤ" ꯇꯧꯔꯅꯤ ꯂꯥꯎꯊꯣꯛꯄꯤꯔꯝꯕ꯫ ꯑꯗꯨꯀꯥꯟꯗ ꯃꯁꯤꯗꯤ ꯈꯨꯅꯨꯡꯁꯤ ꯑꯃꯗ ꯇꯧꯏ꯫ ꯑꯗꯨꯅ ꯃꯅꯤꯄꯨꯔꯒꯤ ꯍꯧꯖꯤꯛꯀꯤ, ꯍꯧꯖꯤꯛ ꯍꯧꯖꯤꯛ ꯑꯩꯈꯣꯏꯒꯤ TG higher ꯁꯦꯀꯦꯟꯗꯔꯤꯒꯤ ꯑꯩꯈꯣꯏꯒꯤ ꯏꯆꯥꯁꯤꯡ, ꯁꯥꯇ꯭ꯔꯤꯁꯤꯡ ꯃꯌꯥꯝꯅ ꯁꯦꯠꯂꯤꯕ ꯐꯤ ꯃꯥꯗꯅꯤꯁꯦ ꯊꯣꯛꯂꯛꯄꯗ, ꯑꯗꯨꯁꯨ ꯃꯥꯅ ꯁꯦꯠꯂꯤꯕ ꯍꯪꯒꯥꯄꯥꯟꯒꯤ ꯐꯅꯦꯛ ꯑꯣꯏꯔꯤꯕꯁꯤꯡ ꯑꯁꯤꯁꯨ ꯑꯩꯈꯣꯏ ꯃꯅꯤꯄꯨꯔꯒꯤ ꯏꯌꯣꯡꯅ ꯁꯥꯕ ꯑꯝꯇ ꯅꯠꯇ꯭ꯔꯦ꯫ ꯊꯥꯟ ꯑꯗꯒꯤ ꯊꯥꯟ ꯂꯧꯔꯀꯥꯟꯗ ꯀꯛꯑꯀꯥꯟꯗ ꯍꯪꯒꯥꯄꯥꯟꯗꯨꯅꯦꯕ꯫ ꯁꯤꯐꯥꯎꯗ ꯑꯁꯣꯝꯗ ꯗ꯭ꯔꯦꯟꯁꯤ ꯆꯠꯈ꯭ꯔꯕꯅꯦꯕ꯫ ꯑꯗꯨ ꯀꯅꯥꯅꯕꯨ ꯎꯕꯤꯔꯤꯒꯦꯅꯦ? ꯑꯩꯈꯣꯏ ꯗ꯭ꯔꯦꯟꯁꯤꯗ ꯆꯦꯟꯈ꯭ꯔꯦ ꯍꯥꯏꯁꯤ ꯃꯟꯇ꯭ꯔꯤ ꯑꯝꯇ ꯎꯕꯤꯔꯕ꯭ꯔꯣ? ꯑꯩꯈꯣꯏꯒꯤ ꯁꯤꯗ ꯑꯩꯈꯣꯏ ꯇꯦꯛꯁꯇꯥꯏꯜ ꯑꯣꯏꯔꯤꯕ ꯑꯩꯈꯣꯏ ꯏꯟꯗꯁꯇ꯭ꯔꯤ ꯃꯤꯅꯤꯁꯇꯔ ꯍꯦꯟꯂꯨꯝ ꯄꯥꯏꯕꯤꯔꯤꯁꯤꯅ ꯀꯩꯗꯧꯔꯤꯒꯦꯕ? ꯁꯤ ꯏꯝꯄꯣꯔꯤꯌꯝ ꯑꯃ, ꯗꯤꯜꯂꯤꯗ ꯏꯝꯄꯣꯔꯤꯌꯝꯗ ꯑꯩꯈꯣꯏ ꯊꯝꯕ ꯉꯝꯃꯛꯇ꯭ꯔꯦꯅ, ꯍꯦꯟꯂꯨꯝꯒꯤ ꯄꯣꯠ ꯃꯌꯥꯝ ꯍꯦꯟꯗꯤꯀ꯭ꯔꯥꯐ ꯊꯝꯕ ꯉꯝꯃꯛꯇ꯭ꯔꯦꯅ꯫ ꯑꯗꯨꯅ ꯑꯩꯈꯣꯏꯒꯤꯗꯤ ꯔꯦꯕꯣꯟꯅ ꯀꯛꯄꯅꯤ, ꯃꯟꯇ꯭ꯔꯤꯅ ꯁꯪꯒꯥꯔꯝꯕ ꯉꯥꯛꯇꯅꯤ, ꯁꯪꯒꯥꯕ ꯑꯗꯒꯤꯗꯤ ꯍꯟꯅ ꯑꯝꯇ ꯌꯦꯡꯉꯣꯏꯗꯧꯕ ꯉꯥꯛꯇꯅꯦꯕ꯫ ꯑꯗꯨꯅ ꯑꯣꯅꯔꯦꯕꯜ, ꯑꯃꯨꯛꯀ ꯍꯥꯏꯖꯒꯦ, ꯑꯃꯨꯛꯁꯨ ꯑꯣꯅꯔꯦꯕꯜ ꯑꯩꯈꯣꯏꯒꯤ ꯆꯤꯐ ꯃꯤꯅꯤꯁꯇꯔꯅ ꯉꯔꯥꯡ ꯃꯣꯜ ꯍꯥꯡꯗꯣꯛꯄ, ꯑꯗꯒꯤ ꯑꯃ ꯑꯩꯈꯣꯏꯒꯤ ꯀꯤꯁꯣꯔꯆꯥꯅ ꯍꯪꯕꯤꯔꯛꯄꯗ ꯆꯨꯝꯃꯦ꯫ ꯑꯩꯈꯣꯏꯒꯤ ꯃꯅꯤꯄꯨꯔꯗ ꯑꯩꯈꯣꯏꯒꯤ ꯆꯥꯎꯈꯠ ꯊꯧꯔꯥꯡꯒꯤ ꯊꯕꯛ ꯈꯨꯗꯤꯡꯃꯛ ꯃꯌꯥꯝꯁꯦ ꯑꯩꯈꯣꯏꯒꯤ ꯏꯝꯐꯥꯜꯗ ꯑꯩꯈꯣꯏꯒꯤ ꯀꯟꯁꯦꯟꯇ꯭ꯔꯦꯠ ꯇꯧꯔꯕ, ꯍꯥꯏꯗꯣꯛꯇꯅ ꯈꯣꯠꯇꯅ ꯗꯤꯁꯇ꯭ꯔꯤꯛ ꯈꯨꯗꯤꯡꯒꯤ ꯃꯌꯥꯝ ꯄꯨꯝꯅꯃꯛꯁꯤꯗ ꯊꯝꯕꯤꯕ ꯌꯥꯕ ꯈꯣꯠꯄꯤꯕ ꯌꯥꯕꯁꯤꯗ ꯑꯩꯈꯣꯏꯅ ꯌꯦꯡꯒꯗꯕꯅꯤ꯫ ꯑꯩꯈꯣꯏꯒꯤ ꯃꯌꯥꯝꯁꯦ ꯌꯣꯠ ꯌꯣꯟꯕꯒꯤ ꯍꯥꯏꯋꯥꯔꯤ ꯗꯨꯀꯥꯟ ꯄꯔꯦꯡ ꯑꯃ, ꯐꯤꯒꯤ ꯗꯨꯀꯥꯟ ꯑꯃ, ꯑꯆꯥ ꯑꯊꯛꯀꯤ ꯗꯨꯀꯥꯟ ꯑꯃ, ꯄꯔꯦꯡ ꯑꯃ, ꯑꯗꯩ ꯐꯤꯔꯣꯟꯁꯤꯅ ꯀꯥꯏ ꯊꯝꯁꯤꯒꯦ ꯀꯥꯏꯁꯤ ꯌꯦꯡꯒꯗꯕꯅꯤꯀꯣ꯫ ꯋꯥꯡꯈꯩ ꯀꯥꯏꯁꯤ, ꯋꯥꯡꯈꯩ ꯐꯤ ꯀꯥꯏꯅ ꯃꯃꯤꯡ ꯆꯠꯂꯤꯕ ꯍꯧꯔꯛꯐꯝ ꯑꯃ ꯑꯣꯏꯔꯒꯁꯨ, ꯁꯨꯝꯕꯁꯨ ꯑꯩꯈꯣꯏꯒꯤ ꯌꯦꯡꯕꯤꯕ ꯑꯃꯗꯤ ꯌꯥꯝ ꯃꯊꯧ ꯇꯥꯏ꯫ ꯑꯗꯨꯅ ꯆꯥꯎꯈꯠꯄꯒꯤ ꯅꯨꯡꯉꯥꯏꯒꯅꯤ, ꯑꯃꯗ ꯄꯨꯔꯥ ꯀꯟꯐꯥꯏꯟ ꯇꯧ ꯂꯩꯔꯣꯏ꯫ ꯑꯩꯈꯣꯏ ꯁꯦꯟꯇ꯭ꯔꯦꯂꯥꯏꯁ ꯇꯧꯊꯣꯛꯑꯒꯅꯀꯣ, ꯁꯤꯁꯨ ꯌꯥꯝ ꯆꯨꯝꯃꯤ꯫ ꯑꯗꯨꯒ ꯑꯗꯨ ꯇꯧꯕꯇꯗꯤ ꯑꯩꯈꯣꯏꯒꯤ ꯃꯤꯅꯤꯁꯇꯔꯁꯤꯡ, MLAꯁꯤꯡ ꯃꯌꯥꯝ ꯄꯨꯝꯅꯃꯛꯁꯤꯅ ꯑꯩꯈꯣꯏꯒꯤ ꯑꯩꯒꯤ ꯍꯥꯏꯕꯁꯤ, ꯑꯥꯏ ꯍꯥꯏꯕ ꯊꯥꯗꯣꯛꯄꯤꯕ, ꯋꯤ ꯍꯥꯏꯕꯁꯤꯒꯤ ꯃꯌꯥꯝ ꯀꯟꯕ, ꯑꯩꯈꯣꯏꯁꯦ ꯂꯤꯗꯔꯅꯦ ꯍꯥꯏꯁꯤꯃ ꯈꯟ ꯇꯥꯕ, ꯂꯤꯗꯔ ꯑꯣꯏꯔꯤꯉꯩꯗ ꯂꯣꯏ ꯈꯣꯝꯍꯧꯒꯗꯕꯅꯤ, ꯂꯣꯏ ꯆꯥꯍꯧꯒꯗꯕꯅꯤ ꯍꯥꯏꯕꯁꯤꯃ ꯇꯧꯋꯦ ꯍꯥꯏꯕ ꯅꯠꯇꯦꯀꯣ꯫ ꯃꯌꯥꯝ ꯇꯧꯕꯤꯒꯅꯨ ꯍꯥꯏꯕ꯫ ꯑꯗꯨꯅ ꯃꯅꯤꯄꯨꯔꯁꯤ ꯑꯩꯈꯣꯏꯒꯤ ꯔꯤꯁꯣꯔꯁ ꯑꯣꯏꯕ ꯀꯔꯤ, ꯑꯩꯈꯣꯏ ꯏꯀꯣꯅꯣꯃꯤ ꯑꯣꯏꯕ ꯀꯔꯤ ꯂꯩꯔꯤꯒꯦ, ꯀꯃꯥꯏꯅ ꯌꯣꯛꯈꯠꯁꯤꯒꯦ, ꯀꯩꯗꯧꯁꯤꯒꯦ? ꯏꯟꯗꯤꯌꯥꯗꯒꯤꯁꯨ ꯚꯤꯈꯥ ꯅꯤꯔꯀꯥꯟꯗ ꯏꯟꯗꯤꯌꯥꯒꯤ ꯀꯦꯞꯇꯤꯞ ꯃꯥꯔꯀꯦꯠ ꯑꯣꯏꯔꯒ ꯂꯂꯣꯟ ꯀꯩꯊꯦꯜ ꯍꯤꯡꯕꯁꯤꯗꯤ ꯌꯥꯔꯣꯏ꯫ ꯑꯗꯨꯅ ꯑꯩꯒꯤ ꯐꯛꯂꯥꯡꯗꯁꯨ, ꯑꯩꯒꯤ ꯌꯨꯝꯗꯁꯨ, ꯑꯩꯒꯤ ꯈꯣꯡꯒ꯭ꯔꯥꯎ ꯐꯤꯗꯁꯨ ꯑꯩ ꯏꯔꯩꯕꯥꯛ ꯅꯨꯡꯁꯤꯕ ꯎꯠꯁꯤ꯫ ꯒꯥꯟꯙꯤꯅꯗꯤ ꯊꯨꯝ ꯆꯥꯔꯣꯏ, ꯊꯨꯝ ꯆꯥꯗꯕ ꯉꯝꯃꯤ꯫ ꯕꯤꯂꯥꯠꯀꯤ ꯐꯤ ꯁꯦꯠꯂꯣꯏ ꯍꯥꯏꯔꯒ ꯃꯩ ꯊꯥꯗꯣꯛꯑꯒ ꯉꯝꯃꯤ꯫ ꯒꯥꯟꯙꯤꯅ ꯉꯝꯃꯤ, ꯒꯥꯟꯙꯤꯕꯨꯗꯤ ꯈꯣꯏꯔꯝꯃꯤ, ꯄꯩꯁꯥꯗ ꯍꯥꯞꯄꯤꯑꯕ꯫ ꯒꯥꯟꯙꯤꯒꯤ ꯃꯑꯣꯡꯗꯨꯗꯤ ꯀꯅꯥꯝ ꯂꯧꯗꯦꯕ꯫ ꯑꯗꯨꯅ ꯒꯥꯟꯙꯤꯒꯤ ꯃꯑꯣꯡꯗꯣ ꯑꯩꯈꯣꯏ ꯑꯣꯅꯔꯦꯕꯜ ꯑꯩꯈꯣꯏꯒꯤ ꯆꯤꯐ ꯃꯤꯅꯤꯁꯇꯔ ꯍꯦꯛꯇ ꯍꯧꯕꯤꯌꯣ꯫ ꯍꯌꯦꯡ ꯑꯩꯗꯤ ꯃꯅꯤꯄꯨꯔ ꯈꯥꯗꯤꯒꯤ ꯁꯦꯠꯂꯅꯤ, ꯑꯗꯒꯤ ꯑꯩ ꯈꯣꯡꯎꯞꯁꯨ ꯑꯩꯒꯤ ꯁꯤꯗ ꯇꯧꯔꯅꯤ ꯍꯥꯏꯅ ꯇꯧꯕ ꯑꯩꯅ ꯍꯦꯛ ꯍꯥꯏꯖꯕ ꯂꯩ꯫ ꯑꯩꯈꯣꯏꯒꯤ ꯔꯥꯖ ꯀꯥꯄꯨꯔꯒꯤ ꯏꯁꯩ ꯑꯃꯗ ꯑꯩꯈꯣꯏꯒꯤꯗ "ꯃꯦꯔꯥ ꯖꯨꯇꯥ ꯍꯦ ꯖꯄꯥꯅꯤ"ꯅ ꯍꯥꯏ꯫ ꯍꯥꯏ, ꯇꯝꯄꯦꯂꯥ ꯍꯥꯏ, ꯑꯩꯒꯤ ꯈꯣꯡꯎꯞꯁꯤꯗꯤ ꯖꯄꯥꯟꯅ ꯁꯥꯕꯅꯤ, ꯇꯣꯄꯤꯅ ꯔꯁꯤꯌꯥ ꯁꯥꯕꯅꯤ, ꯁꯤꯅ ꯁꯤ ꯁꯥꯕꯅꯤ, ꯐꯤꯔ ꯚꯤ ꯗꯤꯜ ꯍꯦ ꯍꯤꯟꯗꯨꯁꯇꯥꯟ ꯍꯥꯏꯌꯦ꯫ ꯑꯗꯨ ꯂꯣꯏꯅꯃꯛ ꯑꯣꯏꯔꯒꯁꯨ ꯑꯩꯒꯤ ꯊꯃꯣꯏꯁꯤꯗꯤ ꯑꯩꯒꯤ ꯍꯤꯟꯗꯨꯁꯇꯥꯟ ꯍꯥꯏꯔꯒ ꯖꯋꯥꯍꯔꯂꯥꯜ ꯅꯦꯍꯔꯨ ꯀꯣꯜꯂꯒ ꯀꯞꯄ ꯀꯥꯟꯗ ꯔꯥꯖ ꯀꯥꯄꯨꯔ ꯑꯦꯋꯥꯔꯗꯀꯤ ꯄꯤꯌꯦꯕ꯫ ꯃꯥ ꯏꯁꯩꯗꯨꯗ ꯐꯥꯎꯔꯤꯅꯤ꯫ ꯑꯗꯣ ꯃꯅꯤꯄꯨꯔꯗꯗꯤ ꯃꯅꯤꯄꯨꯔꯒꯤ ꯆꯤꯐ ꯃꯤꯅꯤꯁꯇꯔꯁꯨ ꯑꯩꯈꯣꯏꯁꯨ ꯃꯌꯥꯝ ꯑꯃ ꯐꯤꯔ ꯚꯤ ꯗꯤꯜ ꯍꯦ ꯃꯅꯤꯄꯨꯔ ꯍꯥꯏꯕ ꯑꯁꯤꯐꯥꯎ ꯍꯥꯏ ꯉꯝꯗ꯭ꯔꯦꯕ꯫ ꯐꯤ ꯅꯨꯡ ꯘꯔꯤ ꯁꯝꯖꯥꯏ ꯂꯣꯏ ꯌꯣꯟꯈ꯭ꯔꯦ, ꯁꯝꯖꯥꯏ ꯃꯤ ꯃꯌꯥꯝ ꯌꯣꯟꯈ꯭ꯔꯦꯕ ꯑꯩꯁꯦ꯫ ꯀꯗꯥꯏꯒꯤ ꯃꯥꯡꯗꯁꯨ ꯁꯤꯡ ꯇꯞꯄꯅꯤ, ꯃꯅꯨꯡꯗꯁꯨ ꯗꯦꯕꯤ ꯇꯞꯄꯅꯤ, ꯑꯗꯩ ꯀꯣꯇ꯭ꯔ ꯍꯥꯞꯄꯅꯤ, ꯀꯨꯃꯥꯔꯤ ꯀꯥꯏꯅ ꯑꯩꯈꯣꯏ ꯂꯣꯏ ꯃꯥꯡꯉꯦ꯫ ꯑꯩꯈꯣꯏꯁꯦ ꯌꯥꯔꯦ, ꯑꯗꯨ ꯌꯥꯔꯒꯦꯕ꯫ ꯑꯗꯨꯕꯨ ꯐꯤꯔ ꯚꯤ ꯗꯤꯜ ꯍꯦ ꯃꯅꯤꯄꯨꯔꯤ ꯍꯥꯏꯕ ꯑꯗꯨꯕꯨ ꯍꯤꯟꯗꯨꯁꯇꯥꯅꯤꯗꯤ ꯍꯥꯏ ꯉꯝꯃꯤ꯫ ꯑꯗꯨꯅ ꯖꯋꯥꯍꯔꯂꯥꯜ ꯅꯦꯍꯔꯨ ꯀꯣꯜ ꯀꯞꯄꯤ꯫ ꯑꯁ, ꯅꯪ ꯏꯁꯩꯁꯤꯗꯤ ꯍꯧꯖꯤꯛ ꯃꯅꯨꯡ ꯆꯠꯂꯤꯀꯣ꯫ ꯑꯗꯨꯃꯥꯏꯅ ꯑꯩꯈꯣꯏ ꯆꯤꯐ ꯃꯤꯅꯤꯁꯇꯔꯅ ꯂꯦꯡꯊꯣꯛꯄꯤꯔꯛꯄ ꯃꯇꯝꯗ, ꯑꯩꯈꯣꯏꯒꯤ ꯒꯦꯠꯀ ꯍꯥꯡꯗꯣꯛꯄꯤꯔꯀꯥꯟꯗ, ꯁꯦꯀ꯭ꯌꯨꯔꯤꯇꯤꯒ ꯍꯥꯡꯗꯣꯛꯄ ꯃꯇꯝꯗ ꯐꯤꯒꯁꯦ ꯑꯩꯈꯣꯏꯒꯤ ꯈꯥꯗꯤꯒ ꯃꯅꯤꯄꯨꯔꯒꯤ ꯁꯦꯠꯄꯤꯗꯅ, ꯁꯤ ꯇꯧꯅ ꯇꯧꯅ ꯆꯩꯁꯨꯒꯁꯦ ꯐꯕ ꯃꯅꯤꯄꯨꯔꯒꯤ ꯋꯥꯅꯒ ꯄꯥꯏꯕꯤꯗꯅ ꯂꯥꯛꯄꯤꯒꯦ ꯇꯧꯔꯒꯗꯤ, ꯑꯁ, ꯅꯨꯡꯉꯥꯏ, ꯏꯃꯥ, ꯏꯃꯥ, ꯑꯁꯦꯡꯕꯅꯤ ꯁꯤꯗꯤ, ꯑꯅꯤꯁꯨꯕ ꯑꯩꯈꯣꯏꯒꯤ ꯃꯍꯥꯇꯃꯥ ꯒꯥꯟꯙꯤ ꯊꯣꯛꯂꯛꯑꯦ꯫ ꯅꯪꯗꯤꯀꯣ, ꯅꯪ ꯖꯨꯛ ꯖꯨꯛ ꯈꯨꯗꯤꯡꯒꯤ ꯅꯪ ꯃꯅꯤꯄꯨꯔꯒꯤ ꯆꯤꯐ ꯃꯤꯅꯤꯁꯇꯔ ꯑꯣꯏꯌꯨꯀꯣ, ꯅꯪꯅ ꯃꯍꯦꯜꯂꯦꯅ ꯍꯥꯏꯅ ꯑꯩꯈꯣꯏ ꯂꯩꯒꯁꯦ ꯆꯥꯏꯗꯅ, ꯂꯩꯗꯁꯨ ꯃꯅꯤꯄꯨꯔꯒꯤ ꯖꯨꯕꯥ ꯀꯨꯁꯨꯝꯒ, ꯑꯩꯈꯣꯏꯒꯤ ꯁꯅꯥꯔꯩꯒꯨꯝꯕ ꯃꯅꯤꯄꯨꯔ ꯂꯩꯒꯁꯦ ꯆꯥꯏ ꯆꯥꯏ ꯆꯥꯗꯅ꯫ ꯁꯤꯅꯤ ꯑꯩꯈꯣꯏ, ꯃꯥꯅꯦ꯫ ꯁꯤꯒꯤ ꯄꯨꯝꯅꯃꯛꯁꯦ ꯌꯨꯝꯗꯒ ꯃꯥꯒꯤ ꯑꯩꯈꯣꯏꯒꯤ ꯂꯣꯏꯅꯕꯤ ꯃꯌꯥꯝꯒ ꯋꯥ ꯇꯥꯟꯅꯔꯀꯥꯟꯗ ꯀꯃꯥꯏꯅ ꯇꯧꯁꯤꯒꯦ, ꯏꯔꯩꯕꯥꯛ ꯍꯧꯗꯣꯛꯄꯤꯔꯛꯑꯣꯕ꯫ ꯂꯨꯆꯤꯡꯕꯅ ꯍꯧꯗꯣꯛꯄꯗꯨꯅ ꯑꯩꯈꯣꯏ ꯏꯟꯗꯣꯔꯤꯁꯦ꯫ ꯃꯥꯅꯦ, ꯃꯥꯅꯦ꯫ ꯑꯗꯨꯅꯦ ꯑꯩꯅ ꯊꯝꯖꯅꯤꯡꯉꯤꯁꯦ꯫ ꯌꯥꯝ ꯐꯖꯕ ꯋꯥꯐꯝꯅꯤ ꯇꯥꯃꯣꯅ ꯊꯝꯕꯤꯔꯤꯁꯤ꯫ ꯆꯤꯟꯗꯗꯤ ꯑꯩꯈꯣꯏꯒꯤ ꯏꯔꯝꯗꯝꯗ ꯄꯨꯊꯣꯛꯆꯕ ꯏꯌꯣꯡꯒꯤ ꯑꯣꯏꯕ ꯄꯣꯠꯊꯣꯛꯁꯤꯡꯅ ꯁꯤꯖꯤꯟꯅꯔꯤꯕ ꯑꯩꯈꯣꯏꯒꯤ ꯀꯩꯅꯣꯁꯤꯡꯁꯦ, ꯃꯍꯨꯠ ꯁꯤꯜꯂꯁꯤ, ꯃꯄꯥꯟꯗꯒꯤ ꯄꯨꯁꯤꯜꯂꯛꯄꯁꯤꯡꯁꯤ ꯁꯤꯖꯤꯟꯅꯕ ꯂꯦꯞꯄꯁꯤ ꯍꯥꯏꯅꯗꯤ, ꯏꯚꯟ ꯉꯔꯥꯡꯃꯛꯁꯨ ꯋꯥꯐꯝꯗꯨꯃꯛ ꯆꯤꯐ ꯃꯤꯅꯤꯁꯇꯔꯅ ꯄꯜꯂꯝꯃꯤ ꯉꯔꯥꯡ ꯑꯁꯤꯒꯨꯝꯕ ꯌꯥꯝ ꯐꯩ, ꯌꯥꯝ ꯐꯩ꯫ ꯑꯩꯈꯣꯏ ꯆꯤꯐ ꯃꯤꯅꯤꯁꯇꯔ ꯌꯥꯝ ꯄꯥꯝꯕ, ꯌꯥꯝꯅ ꯀꯩꯅꯣ ꯏꯅꯣꯚꯦꯇꯤꯞ ꯑꯣꯏꯕ, ꯃꯔꯩꯕꯥꯛ ꯅꯨꯡꯁꯤꯖꯕ, ꯌꯥꯝ ꯃꯔꯩꯕꯥꯛ ꯇꯨꯝꯃꯁꯨ ꯈꯟꯕ, ꯆꯥꯔꯁꯨ ꯈꯟꯕ, ꯑꯗ ꯃꯔꯩꯕꯥꯛꯇ ꯉꯥꯎꯖ ꯂꯩꯕ ꯆꯤꯐ ꯃꯤꯅꯤꯁꯇꯔ ꯑꯃꯅꯤ꯫ ꯍꯣꯏ꯫ ꯑꯗꯨꯕꯨ ꯍꯧꯖꯤꯛ ꯇꯥꯃꯣꯅ ꯊꯝꯕꯤꯗꯨꯃꯥꯏꯅ ꯍꯥꯏꯔꯤꯕ ꯋꯥꯐꯝꯗꯨ ꯏꯁꯥ ꯏꯁꯥꯅ ꯀꯗꯥꯏꯗꯒꯤ ꯃꯗꯨ ꯀꯗꯥꯏ ꯐꯥꯎꯕ ꯑꯩꯅ ꯊꯝꯂꯝꯂꯤꯕ ꯋꯥꯐꯝꯗꯨ ꯊꯕꯛꯇꯨ ꯑꯣꯟꯊꯣꯛꯑꯒꯦ ꯍꯥꯏꯕꯁꯤ ꯇꯥꯃꯣꯅ ꯊꯝꯕꯤꯗꯨꯃꯥꯏꯅ ꯑꯣꯐꯤꯁꯀꯤ ꯑꯩꯈꯣꯏꯒꯤ ꯂꯩꯔꯤꯕ ꯄꯔꯗꯥꯗꯗꯤ ꯆꯥꯏꯅꯤꯁꯀꯤ ꯑꯇꯥꯡꯕ ꯁꯤꯜꯛꯅ ꯑꯗꯨꯝ ꯈꯜꯂꯤ ꯍꯥꯏꯕ꯫ ꯇꯦꯕꯜ ꯀ꯭ꯂꯣꯠꯀꯗꯣ꯫ ꯇꯦꯕꯜ ꯀ꯭ꯂꯣꯠ꯫ ꯍꯦꯛ ꯌꯥꯜꯂ ꯌꯥꯜꯂ ꯇ꯭ꯔꯪ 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 ꯂꯪꯉꯅ ꯆꯪꯕꯗ ꯃꯤꯠꯀꯁꯦ ꯊꯛꯏꯅꯦ꯫ ꯍꯣꯏ꯫ ꯀꯩꯅꯣ ꯑꯩꯈꯣꯏ ꯀꯗꯥꯏ ꯆꯪꯉꯨꯔꯕꯅꯣ ꯁꯤꯕꯨ? ꯑꯩꯈꯣꯏ ꯒꯦꯃꯔ ꯋꯥꯔꯜ ꯑꯃꯗꯒ ꯆꯪꯗꯅ ꯏꯁꯇꯨꯗꯤꯑꯣꯒ ꯑꯩꯈꯣꯏꯒꯤ ꯕꯨꯝꯕꯥꯏꯒꯤ ꯏꯁꯇꯨꯗꯤꯑꯣ ꯑꯃ ꯆꯪꯉꯨꯔꯕ꯭ꯔꯥ ꯀꯥꯏꯅꯒ ꯈꯟꯕ ꯑꯃ ꯂꯩꯖꯔꯤꯕꯀꯣ꯫ ꯍꯣꯏ꯫ ꯑꯗ ꯀꯅꯥꯝꯇ ꯌꯥꯎꯗꯦ꯫ ꯂꯩꯔꯤꯕꯁꯤꯗ ꯑꯩꯒꯤ ꯍꯥꯏꯕ ꯑꯃ, ꯃꯅꯤꯄꯨꯔ ꯃ꯭ꯌꯨꯖꯤꯌꯝ ꯆꯪꯕ ꯃꯇꯝꯗ ꯑꯩ ꯌꯥꯎꯔꯝꯗꯦ ꯍꯥꯏꯅ ꯁꯩꯔꯦꯡ ꯑꯃ ꯊꯤꯈꯤꯌꯦ꯫ ꯄꯣꯠꯁꯤ ꯃꯤ, ꯑꯩꯈꯣꯏ ꯃ꯭ꯌꯨꯖꯤꯌꯝ ꯅꯠꯇꯕ꯫ ꯍꯣꯏ꯫ ꯑꯩꯒꯤ ꯍꯥꯏꯕꯁꯤ ꯑꯩꯈꯣꯏꯒꯤ ꯍꯥꯏꯕ ꯌꯥꯎꯗꯕ ꯍꯥꯏꯕ ꯑꯗꯨꯃꯥꯏꯅ ꯑꯩꯒꯤꯁꯦ ꯈꯔ ꯌꯥꯎꯍꯟꯅꯤꯡꯁꯤ꯫ ꯑꯩꯒꯤ ꯏꯔꯩꯕꯥꯛꯀꯤ ꯃꯤꯌꯥꯝꯒꯤ ꯍꯥꯏꯕꯁꯤ ꯑꯩꯈꯣꯏ ꯑꯩꯒꯤ ꯀꯥꯗ ꯑꯩꯒꯤ ꯋꯥ ꯉꯥꯡꯕꯗ, ꯁꯛꯇꯣꯛ ꯆꯥꯊꯣꯔꯛꯄꯗ, ꯂꯤꯆꯠꯇ ꯁꯥꯖꯠꯇ, ꯆꯨꯄꯥꯛ ꯇꯧꯕꯗ, ꯂꯧꯕꯗ ꯑꯩꯈꯣꯏꯒꯤ ꯏꯔꯥꯕꯣꯠꯅ ꯊꯥꯡꯒꯣꯜ ꯑꯁꯦ ꯃꯌꯥ ꯊꯥꯕ ꯍꯦꯜꯂꯛꯎꯕ꯫ ꯃꯥꯏꯀꯩ ꯃꯔꯤ ꯀꯣꯏꯅ ꯌꯦꯡꯉꯨ, ꯑꯄꯨꯟꯕꯅ ꯖꯣꯏꯅꯤ꯫ ꯁꯛꯎ, ꯁꯛꯎ, ꯖꯣꯏ, ꯖꯣꯏ, ꯑꯄꯨꯟꯕꯒꯤ ꯖꯣꯏ꯫ ꯌꯥꯏ꯫ ꯐꯖꯈ꯭ꯔꯦꯅꯦ, ꯅꯦꯇꯥ, ꯏꯁꯩꯗꯨꯕꯨ ꯀꯅꯥꯅ ꯂꯧꯕꯤꯔꯤꯒꯦ? CPIꯒꯤ ꯂꯤꯗꯔ ꯃꯌꯥꯝ ꯂꯧꯔꯤꯕ꯭ꯔꯥ? ꯍꯥꯏꯗꯤ, ꯍꯪꯕ ꯌꯥꯕ ꯉꯥꯛꯇꯅꯦꯕ꯫ ꯑꯗꯨꯃꯥꯏꯅ ꯑꯩꯈꯣꯏ ꯈꯔ ꯈꯔ ꯂꯧꯕꯤꯁꯤ꯫ ꯑꯗꯨꯒ ꯑꯩꯈꯣꯏꯒꯤ ꯀꯩꯅꯣꯅ, ꯚꯥꯔꯠ ꯖꯥꯇꯤꯒꯤ ꯃꯄꯥ ꯃꯍꯥꯇꯃꯥ ꯒꯥꯟꯙꯤꯅ "ꯑꯩꯗꯤ ꯁꯤꯖꯤꯟꯅꯔꯣꯏ" ꯍꯥꯏꯅ ꯕꯤꯔꯥꯠꯀꯤ ꯐꯤ ꯃꯩ ꯊꯥꯗꯣꯛꯄ, ꯊꯨꯝ ꯆꯥꯔꯣꯏ ꯇꯥꯎꯕ ꯑꯟꯗꯣꯂꯣꯟ, ꯑꯍꯤꯡꯁꯥꯒꯤ ꯑꯟꯗꯣꯂꯣꯟ ꯃꯥꯅ ꯍꯧꯗꯣꯛꯏꯕ ꯃꯌꯥꯝꯒꯁꯦ ꯑꯩꯈꯣꯏꯗꯤ ꯆꯐꯨ ꯑꯃ ꯊꯝꯃꯒꯅ, ꯃꯍꯥꯇꯃꯥ ꯒꯥꯟꯙꯤꯒꯤ ꯐꯣꯇꯣ ꯑꯃ ꯈꯤꯜꯂꯀꯥꯟꯗ, ꯌꯨꯕꯤ ꯑꯃ ꯊꯝꯃꯀꯥꯟꯗ, ꯁꯤ ꯆꯔꯥ ꯍꯦꯜꯂꯦꯕ ꯑꯩꯈꯣꯏꯁꯦ꯫ ꯑꯗꯨꯃꯥꯏꯅ ꯑꯩꯈꯣꯏ ꯂꯨꯆꯤꯡꯕ ꯃꯌꯥꯝꯁꯦ ꯃꯥꯡꯊꯣꯛꯄꯁꯦ ꯇꯧꯕꯤꯒꯨꯝꯁꯤ꯫ ꯑꯗꯨꯅ ꯂꯨꯆꯤꯡꯕꯒꯤ ꯐꯖꯕ ꯋꯥꯈꯜꯂꯣꯟꯗꯗꯤ ꯆꯤꯐ ꯃꯤꯅꯤꯁꯇꯔꯗꯒꯤ ꯍꯧꯅ ꯇꯧꯕꯤꯔꯣ, ꯑꯩꯈꯣꯏ ꯍꯦꯗ ꯑꯣꯐ ꯁ꯭ꯇꯦꯠ ꯑꯣꯏꯔꯤꯕ ꯒꯕꯔꯅꯔꯒꯥꯏꯁꯦ ꯁꯤꯗꯒꯤ ꯍꯥꯟꯅꯒ ꯍꯧꯗꯅ ꯃꯣꯏ ꯃꯥꯟꯕ ꯑꯩꯈꯣꯏ ꯚꯥꯔꯠ ꯖꯥꯇꯤ ꯃꯄꯥꯕꯨ ꯌꯣꯛꯈꯠꯄꯤꯔꯣ, ꯖꯋꯥꯍꯔꯂꯥꯜ ꯅꯦꯍꯔꯨꯕꯨ ꯌꯣꯛꯈꯠꯄꯤꯔꯣ, ꯑꯗꯩ ꯂꯣꯏꯅꯃꯛ ꯁꯤ ꯂꯣꯏꯅꯃꯛ ꯑꯝꯕꯦꯗꯀꯔꯕꯨ ꯃꯣꯏꯅ ꯑꯝꯕꯦꯗꯀꯔ ꯃꯇꯧ ꯇꯝꯕꯤꯔꯣ ꯍꯥꯏꯕꯁꯦ ꯊꯝꯖꯅꯤꯡꯉꯤ꯫ ꯍꯣꯏ, ꯌꯥꯝ ꯅꯨꯡꯉꯥꯏꯖꯕ ꯋꯥꯐꯝꯅꯤ ꯇꯥꯃꯣꯅ ꯊꯝꯕꯤꯔꯤꯁꯦ꯫ ꯏꯁꯦꯡ ꯁꯦꯡꯅ ꯍꯥꯏꯔꯀꯥꯟꯗ, ꯍꯣꯏ, ꯐꯖꯩ ꯇꯥꯕꯗꯗꯤ, ꯋꯥꯍꯩ ꯑꯣꯏꯅ ꯇꯥꯕꯗꯗꯤ ꯌꯥꯝ ꯅꯨꯡꯉꯥꯏ, ꯑꯗꯨꯕꯨ ꯏꯁꯥꯁꯤꯃꯛ ꯀꯗꯥꯏ ꯐꯥꯎꯕ ꯍꯥꯏꯔꯤꯕ ꯋꯥꯐꯝꯗꯨ ꯏꯜꯂꯒꯦ ꯍꯥꯏꯕꯁꯤꯃ ꯏꯁꯥ ꯏꯁꯥꯗ ꯑꯃꯨꯛꯇꯪ ꯌꯦꯡꯕꯤꯌꯨ ꯍꯥꯏꯕꯗꯨꯒꯤ ꯋꯥꯐꯝꯅꯦ꯫ ꯇꯥꯃꯣ, ꯌꯥꯝ ꯅꯨꯡꯉꯥꯏꯖꯩ ꯉꯁꯤ ꯃꯅꯤꯄꯨꯔꯗ ꯐꯣꯡꯂꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡꯁꯤ ꯃꯇꯥꯡꯗ ꯇꯥꯃꯣꯒꯤ ꯋꯥꯈꯜꯂꯣꯟ ꯈꯔ ꯊꯝꯕꯤꯔꯝꯕ ꯇꯥꯃꯣ ꯍꯟꯅ ꯊꯥꯒꯠꯆꯕ ꯐꯣꯡꯗꯣꯛꯆꯔꯤ꯫ ꯂꯣꯏꯅ ꯉꯁꯤꯒꯤ ꯑꯣꯏꯅ ꯃꯇꯥꯡ ꯁ꯭ꯋꯥꯏꯁꯤꯗ ꯇꯥꯏꯝꯁ ꯑꯣꯐ ꯃꯅꯤꯄꯨꯔꯒꯤ The Morning Talk Raising the Voice ꯂꯣꯏꯁꯤꯟꯖꯕ ꯂꯣꯏꯅ ꯃꯤꯠꯌꯦꯡ ꯇꯥꯕꯤ ꯄꯨꯝꯅꯃꯛꯄꯨ ꯑꯃꯨꯛ ꯍꯟꯅ ꯈꯨꯔꯨꯝꯖꯔꯤ꯫